ꯈꯨꯔꯨꯝꯖꯔꯤ꯫ ꯌꯦꯡꯕꯤꯔꯤꯕ ꯄꯨꯝꯅꯃꯛꯄꯨ ꯑꯩ ꯁꯔꯠꯆꯟꯗ꯭ꯔ ꯁꯔꯃꯅ ꯏꯝꯄꯦꯛ ꯅ꯭ꯌꯨꯁꯀꯤ ꯃꯅꯨꯡ ꯍꯨꯠꯅꯗ ꯇꯔꯥꯝꯅ ꯑꯣꯛꯆꯔꯤ꯫ ꯉꯁꯤꯒꯤ ꯃꯅꯨꯡ ꯍꯨꯠꯅꯗ ꯈꯟꯅꯒꯗꯧꯔꯤꯕ ꯋꯥꯐꯝ ꯑꯁꯤ ꯍꯧꯖꯤꯛ ꯍꯧꯖꯤꯛ ꯃꯅꯤꯄꯨꯔꯗ ꯊꯣꯛꯏꯕ 2013ꯗ ꯄꯥꯡꯊꯣꯛꯈꯤꯕ ꯀꯟꯁꯇꯦꯕꯜ 2000 ꯂꯧꯕꯒꯤ, ꯃꯗꯨꯗ ꯄꯥꯡꯊꯣꯛꯈꯤꯕ DPCꯗꯨ ꯄꯨꯡꯀꯛ ꯀꯛꯑꯦ ꯍꯥꯏꯕꯗꯒꯤ ꯑꯣꯏꯔꯛꯏꯕ ꯃꯈꯥ ꯇꯥꯔꯛꯏꯕ ꯐꯤꯕꯝꯁꯤꯅꯤ꯫ ꯉꯁꯤꯃꯛ ꯑꯩꯈꯣꯏꯒꯤ MPTCꯗ ꯆꯪꯗꯨꯅ BJPꯒꯤ MLA ꯑꯅꯤ ꯌꯥꯎꯅ BJPꯒꯤ ꯋꯥꯔꯀꯔꯁꯤꯡ ꯃꯌꯥꯝ ꯆꯪꯁꯤꯟꯈꯤꯕ, ꯑꯗꯨꯒ ꯍꯥꯏꯔꯤꯕ ꯋꯥꯐꯝ ꯑꯁꯤ ꯗꯤꯄꯨꯇꯤ ꯆꯤꯐ ꯃꯤꯅꯤꯁꯇꯔ, ꯂꯩꯕꯥꯛꯁꯤꯒꯤ ꯗꯤꯄꯨꯇꯤ CMꯒꯤ ꯐꯝ ꯄꯨꯕꯤꯔꯤꯕ, ꯂꯣꯏꯅ ꯂꯣꯏꯅꯅ ꯍꯣꯝꯒꯤ ꯄꯣꯔꯠꯐꯣꯂꯤꯑꯣꯁꯨ ꯄꯨꯕꯤꯔꯤꯕ ꯒꯩꯈꯥꯡꯉꯝꯅ ꯍꯥꯏꯕꯁꯤ ꯏꯁꯨ ꯑꯁꯤ ꯄꯣꯂꯤꯇꯤꯁꯥꯏꯖ ꯇꯧꯅꯨ ꯍꯥꯏꯕꯒꯤ ꯋꯥꯐꯝꯁꯤꯅꯤ ꯉꯁꯤꯒꯤ ꯃꯅꯨꯡ ꯍꯨꯠꯅꯗ ꯈꯟꯅꯒꯗꯧꯔꯤꯕ ꯋꯥꯐꯝꯁꯦ꯫ ꯂꯣꯏꯅ ꯂꯣꯏꯅꯅ ꯉꯁꯤꯒꯤ ꯑꯩꯈꯣꯏꯒꯤ ꯁ꯭ꯇꯨꯗꯤꯑꯣꯁꯤꯗ ꯉꯁꯤꯒꯤ ꯈꯟꯅꯒꯗꯧꯔꯤꯕ ꯇꯣꯄꯤꯛ ꯑꯁꯤꯗ ꯁꯔꯨꯛ ꯌꯥꯒꯗꯧꯔꯤꯕ ꯒꯦꯁꯁꯤꯡ ꯑꯩ ꯃꯤꯌꯥꯝꯗ ꯏꯍꯥꯟ ꯍꯥꯟꯅ ꯁꯛ ꯇꯥꯛꯆꯒꯦ꯫ ꯑꯩꯒꯤ ꯑꯦꯛꯁꯇ꯭ꯔꯤꯝ ꯔꯥꯏꯠꯇ ꯐꯝꯕꯤꯔꯤꯕꯁꯤ ꯍꯦꯃꯟꯇ ꯀꯨꯃꯥꯔ ꯅꯤꯉꯣꯝꯕ, ꯌꯥꯝꯕꯨꯡꯕꯨ ꯇꯔꯥꯝꯅ ꯑꯣꯛꯆꯔꯤ꯫ ꯍꯨꯌꯦꯟ ꯂꯥꯟꯄꯥꯎꯒꯤ ꯃꯅꯤꯄꯨꯔꯤ ꯏꯗꯤꯁꯟꯒꯤ ꯏꯗꯤꯇꯔꯅꯤ꯫ ꯌꯥꯝꯕꯨꯡ ꯇꯔꯥꯝꯅ ꯑꯣꯛꯆꯔꯤ, ꯌꯥꯝꯕꯨꯡ꯫ ꯑꯗꯨꯒ ꯑꯩꯒꯤ ꯍꯦꯛ ꯌꯦꯠꯇ ꯐꯝꯕꯤꯔꯤꯕꯁꯤ ꯇꯥꯃꯣ ꯄꯣꯠꯁꯪꯕꯝ ꯙꯅꯀꯨꯃꯥꯔ, ꯔꯤꯇꯥꯌꯔ IPSꯅꯤ꯫ ꯇꯥꯃꯣꯕꯨꯁꯨ ꯇꯔꯥꯝꯅ ꯑꯣꯛꯆꯔꯤ꯫ ꯌꯥꯝꯕꯨꯡ, ꯉꯁꯤꯒꯤꯁꯦ ꯌꯥꯝꯕꯨꯡꯒꯤ ꯍꯥꯟꯅ ꯂꯥꯛꯆꯔꯒꯦ꯫ ꯃꯗꯨꯗꯤ ꯇꯁꯦꯡ ꯇꯁꯦꯡꯅ ꯉꯁꯤꯒꯤ MPTCꯒꯤ ꯁꯤꯟꯁꯤꯃ ꯌꯥꯝꯕꯨꯡ ꯈꯪꯕꯤꯔꯝꯃꯅꯤ꯫ ꯑꯗꯨꯒ ꯂꯥꯛꯏꯕ ꯐꯤꯕꯝꯁꯤ, ꯐꯪꯁꯟ ꯑꯃꯒꯤ ꯁꯥꯏꯗꯂꯥꯏꯟꯗ ꯋꯥ ꯉꯥꯡꯕꯗ ꯗꯤꯄꯨꯇꯤ ꯆꯤꯐ ꯃꯤꯅꯤꯁꯇꯔ ꯒꯩꯈꯥꯡꯉꯝꯅ ꯍꯥꯏꯕꯤꯕꯁꯤ, ꯃꯁꯤꯒꯤ ꯏꯁꯨꯁꯤ ꯄꯣꯂꯤꯇꯤꯁꯥꯏꯖ ꯇꯧꯅꯨ ꯍꯥꯏꯕꯅꯤ ꯃꯥꯅ ꯊꯝꯕꯤꯔꯤꯕ ꯋꯥꯐꯝꯁꯦ꯫ ꯁ꯭ꯋꯥꯏꯁꯤ BJPꯒꯤ ꯃꯁꯤꯒꯤ ꯏꯁꯨꯁꯤꯗ ꯆꯪꯁꯤꯜꯂꯤꯕ ꯈ꯭ꯋꯥꯏꯗꯒꯤ ꯍꯧꯖꯤꯛ ꯐꯥꯎꯗꯗꯤ ꯌꯥꯝ ꯁ꯭ꯇ꯭ꯔꯣꯡ ꯄ꯭ꯔꯣꯇꯦꯁ ꯍꯥꯏꯕ ꯇꯥꯏ꯫ ꯍꯥꯏꯔꯤꯕ ꯐꯤꯕꯝꯁꯤ ꯀꯗꯥꯏ ꯐꯥꯎꯕ ꯄꯣꯂꯤꯇꯤꯁꯥꯏꯖ ꯇꯧꯔꯦ ꯀꯥꯏꯅ ꯂꯧꯕ ꯌꯥꯏ, ꯑꯗꯨꯒ ꯒꯩꯈꯥꯡꯉꯝꯅ ꯍꯥꯏꯔꯤꯕ ꯋꯥꯐꯝꯁꯤ ꯀꯗꯥꯏ ꯐꯥꯎ ꯆꯨꯝꯗꯣꯏꯅꯣ, ꯌꯥꯝꯕꯨꯡ? ꯀꯩꯅꯣꯅ, ꯀꯣꯡꯒ꯭ꯔꯦꯁꯅꯗꯤ ꯃꯁꯤꯒꯤ ꯄꯣꯠꯁꯤ ꯄꯣꯂꯤꯇꯤꯀꯦꯂꯥꯏꯖ ꯇꯧꯔꯦꯅ ꯍꯥꯏꯔꯛꯀꯅꯤ꯫ ꯑꯗꯨꯒ BJPꯅꯗꯤ ꯃꯁꯤ ꯃꯣꯏꯒꯤ ꯔꯥꯏꯠ, ꯃꯤꯌꯥꯝꯒꯤ ꯔꯥꯏꯠꯐꯨꯜ ꯑꯣꯏꯕ ꯗꯤꯃꯥꯟ ꯇꯧꯕꯅꯤꯅ ꯍꯥꯏꯔꯛꯀꯅꯤ꯫ ꯄꯣꯠ ꯑꯅꯤꯁꯤ ꯍꯨꯟꯗꯣꯛ ꯍꯨꯟꯖꯤꯟꯒꯤ ꯋꯥꯅꯤ꯫ ꯑꯗꯣ ꯑꯩꯈꯣꯏꯅ ꯑꯗꯨꯝ ꯌꯦꯡꯕꯗ ꯈꯪꯉꯤ, ꯑꯆꯨꯝꯕ ꯆꯨꯝꯗꯕ ꯍꯥꯏꯕꯗꯨꯁꯨ ꯑꯗꯨꯝ ꯈꯪꯉꯤ ꯃꯌꯥꯝꯅ꯫ ꯑꯗꯣ ꯑꯣꯄꯣꯖꯤꯁꯟꯅ ꯉꯁꯤꯗꯒꯤꯅ ꯆꯍꯤ ꯀꯌꯥꯒꯤ ꯃꯃꯥꯡꯗꯒꯤ ꯂꯤꯁꯥꯡ ꯁꯤꯠꯅ ꯃꯅꯤꯄꯨꯔꯗ ꯃꯤꯌꯥꯝꯅ ꯑꯣꯄꯣꯖꯤꯁꯟꯁꯤꯕꯨ ꯂꯩꯔꯤꯕ꯭ꯔꯥ ꯀꯩꯗꯧꯔꯒꯦ ꯀꯥꯏꯅ ꯁꯨꯝ ꯍꯥꯏꯅꯕ, ꯑꯗꯨꯒꯤ ꯃꯔꯛꯇꯨꯗ ꯉꯁꯤ BJPꯅꯒ ꯐꯣꯡꯅꯒ ꯊꯣꯔꯛꯑꯒ ꯉꯁꯤ ꯄ꯭ꯔꯣꯇꯦꯁꯀ ꯂꯝꯕꯤꯗ ꯊꯣꯔꯛꯄ, ꯑꯗꯨꯒ ꯃꯣꯏꯅ ꯂꯝꯕꯤꯗ ꯊꯣꯔꯛꯏꯁꯤ ꯀꯔꯞꯁꯟꯒꯤ ꯃꯥꯌꯣꯛꯇꯅꯦꯅ ꯃꯣꯏ ꯃꯁꯥꯅ ꯑꯗꯨꯝ ꯍꯥꯏ꯫ ꯀꯔꯞꯁꯟꯒꯤ ꯃꯥꯌꯣꯛꯇꯅꯤ, ꯒꯚꯔꯟꯃꯦꯟꯠꯅ ꯇꯧꯔꯤꯕ ꯆꯠꯊꯔꯤꯕ ꯁꯦꯟꯖꯥ ꯊꯨꯝꯖꯥ ꯑꯃꯁꯨꯡ ꯃꯤꯆꯪ ꯁꯪꯒ ꯌꯦꯡꯉꯒ ꯊꯕꯛ ꯇꯧꯔꯤ ꯃꯌꯥꯝꯁꯤꯒꯤ ꯃꯥꯌꯣꯛꯇꯅꯦꯅ ꯃꯣꯏꯅ ꯂꯝꯕꯤꯗ ꯊꯣꯔꯛꯑꯒ ꯄ꯭ꯔꯣꯇꯦꯁ ꯇꯧꯕꯁꯦ, ꯑꯩ ꯃꯁꯤ ꯑꯃꯗꯤ ꯉꯁꯤ ꯈꯣꯡꯖꯪꯁꯤꯒꯤ ꯋꯥ ꯅꯠꯇꯦꯀꯣ, ꯑꯣꯄꯣꯖꯤꯁꯟ ꯑꯃ ꯑꯣꯏꯅ ꯂꯧꯔꯛꯏꯕ ꯑꯍꯥꯟꯕ ꯑꯣꯏꯅ ꯍꯥꯏꯇꯥꯔꯦꯀꯣ, ꯀꯨꯏꯔꯕ ꯃꯇꯨꯡꯗ ꯎꯕ ꯐꯪꯉꯛꯏꯕ ꯄꯣꯠꯁꯦ, ꯃꯁꯤꯒꯤ ꯀꯜꯆꯔꯁꯤꯃꯗꯤ ꯑꯩ ꯃꯁꯤꯗꯤ ꯑꯩ ꯅꯨꯡꯉꯥꯏ, ꯃꯁꯤꯒꯤꯗꯃꯛꯇꯗꯤ ꯅꯨꯡꯉꯥꯏꯌꯦꯅ ꯑꯩ ꯑꯍꯥꯟꯕꯗ ꯊꯝꯖꯒꯦ꯫ ꯑꯗꯨꯒ ꯉꯁꯥꯏꯒꯤ ꯒꯥꯏꯈꯥꯡꯉꯝꯅ ꯍꯥꯏꯔꯤꯗꯨꯁꯨ ꯂꯩꯉꯥꯛ ꯑꯃ ꯑꯣꯏꯕꯒꯤ ꯃꯥꯁꯨ ꯑꯗꯨꯝ ꯍꯥꯏꯐꯝ ꯊꯣꯛꯄꯅꯤ꯫ ꯑꯗꯣ ꯃꯁꯤ ꯃꯊꯥ ꯌꯥꯝ ꯁꯥꯅꯤ꯫ ꯃꯤꯌꯥꯝꯒꯤ ꯑꯣꯏꯕ ꯈ꯭ꯋꯥꯏꯗꯒꯤ ꯆꯥꯎꯕ ꯄꯣꯂꯤꯇꯤꯀꯦꯜꯒꯤ ꯄꯥꯔꯇꯤ ꯏꯟꯚꯣꯜꯚ ꯇꯧꯔꯒ ꯌꯥꯎꯔꯛꯄ ꯈꯣꯡꯖꯪ ꯑꯣꯏꯕꯅꯤꯅ ꯒꯚꯔꯟꯃꯦꯟꯠꯇꯗꯤ ꯀꯌꯥ ꯅꯨꯡꯉꯥꯏꯔꯣꯏꯅ ꯑꯩ ꯊꯝꯖꯒꯦ꯫ Thank you, ꯇꯥꯃꯣ꯫ Thank you, ꯇꯥꯃꯣ꯫ ꯇꯥꯃꯣ, ꯑꯩ ꯂꯥꯛꯆꯅꯤꯡꯕꯁꯦ ꯁ꯭ꯋꯥꯏꯗ ꯃꯦꯟ ꯑꯣꯏꯅ ꯁꯤꯒꯤ ꯏꯁꯨꯁꯤ ꯇꯥꯃꯣꯒꯤ ꯑꯣꯄꯤꯅꯤꯌꯟꯗ ꯃꯁꯤ ꯄꯣꯂꯤꯇꯤꯀꯦꯜ ꯏꯁꯨꯅꯦꯅ ꯈꯟꯕꯤꯕ꯭ꯔꯥ, ꯅꯠꯇ꯭ꯔꯒ ꯑꯇꯣꯞꯄ, ꯃꯁꯤ ꯏꯁꯨꯁꯤ ꯑꯇꯣꯞꯄꯅꯤ, ꯄꯣꯂꯤꯇꯤꯀꯦꯜ ꯑꯣꯏꯕ ꯅꯠꯇꯦ, ꯃꯁꯤ ꯂꯣꯏꯁꯤꯟꯐꯝ ꯅꯠꯇ꯭ꯔꯒ ꯃꯁꯤꯒꯤ ꯋꯥꯔꯣꯏꯁꯤꯟꯁꯤ ꯄꯣꯂꯤꯇꯤꯀꯦꯜꯂꯤ ꯅꯠꯇꯕꯗ ꯑꯦꯗꯃꯤꯅꯤꯁꯇ꯭ꯔꯦꯇꯤꯚꯂꯤ ꯄꯨꯔꯛꯀꯗꯣꯏꯅꯤ ꯍꯥꯏꯕꯤꯗꯣꯔꯤꯕ꯭ꯔꯥ? ꯀꯔꯤ ꯍꯥꯏꯅ ꯊꯝꯕꯤꯅꯤꯡꯉꯤ, ꯇꯥꯃꯣ? ꯃꯁꯤ ꯃꯇꯥꯡꯁꯤ ꯋꯥꯁꯦ ꯑꯩ ꯑꯅꯤ ꯊꯣꯛꯅ ꯍꯥꯏꯖꯒꯦ꯫ Number, any issue of public interest, public interest involve ꯇꯧꯕ ꯏꯁꯨ ꯑꯃ ꯄꯣꯂꯤꯇꯤꯀꯦꯜ ꯏꯁꯨ ꯅꯠꯇꯦ ꯍꯥꯏꯕꯗꯤ ꯁꯨꯡꯌꯥ ꯌꯥꯔꯣꯏ꯫ ꯄꯕ꯭ꯂꯤꯛ ꯏꯟꯇꯔꯦꯁ ꯁꯣꯛꯄ, ꯄꯕ꯭ꯂꯤꯛꯀꯤ ꯏꯟꯇꯔꯦꯁ ꯏꯟꯚꯣꯜꯚ ꯇꯧꯕ ꯏꯁꯨ ꯈꯨꯗꯤꯡꯃꯛ ꯄꯣꯂꯤꯇꯤꯀꯦꯜ ꯏꯁꯨꯅꯤ꯫ ꯄꯣꯂꯤꯇꯤꯁꯤꯌꯥꯟꯁꯤꯡꯅ ꯃꯗꯨ ꯀꯔꯝꯍꯥꯏꯅ ꯇꯧꯅ ꯍꯦꯟꯗꯜ ꯇꯧꯒꯦ, ꯀꯃꯥꯏꯅ ꯇꯦꯀꯜ ꯇꯧꯒꯦ ꯍꯥꯏꯕꯗꯨꯅ ꯇꯣꯉꯥꯟꯕ ꯋꯥꯐꯝ ꯑꯃ ꯑꯣꯏꯔꯒ, anything that involves public interest is a political issue. ꯑꯗꯨꯒ ꯄ꯭ꯔꯖꯦꯟꯇꯦꯁꯟꯒꯤ ꯑꯦꯄ꯭ꯔꯣꯆꯀꯤ ꯑꯗꯨꯋꯥꯏꯗ ꯈꯦꯠꯅꯕ ꯈꯣꯠꯅꯕ ꯇꯣꯉꯥꯟꯕ ꯑꯃꯅꯤ꯫ ꯑꯗꯩ ꯑꯇꯣꯞꯄ ꯑꯃꯅ ꯉꯁꯥꯏꯒꯤ ꯑꯩꯈꯣꯏ ꯍꯦꯃꯟꯇꯅꯁꯨ ꯍꯥꯏꯕꯤꯕ, ꯑꯣꯅꯔꯦꯕꯜ ꯗꯤꯄꯨꯇꯤ CMꯅ ꯍꯣꯝꯁꯨ ꯄꯥꯏꯕꯤꯔꯕꯅꯤꯅ ꯁꯤ ꯄꯣꯂꯤꯇꯤꯁꯥꯏꯁ ꯇꯧꯕꯤꯒꯅꯨꯅ ꯍꯥꯏꯔꯤꯕꯁꯦ, ꯃꯁꯤ ꯀꯔꯤꯒꯨꯝꯕ ꯀꯣꯡꯒ꯭ꯔꯦꯁꯅ ꯁꯔꯀꯥꯔ ꯄꯥꯏꯔꯝꯗ꯭ꯔ ꯑꯇꯣꯞꯄ ꯁꯔꯀꯥꯔ ꯑꯃ ꯇꯧꯔꯝꯃꯒꯗꯤ ꯀꯣꯡꯒ꯭ꯔꯦꯁꯅ ꯄꯣꯂꯤꯇꯤꯁꯥꯏꯁ ꯇꯧꯒꯗ꯭ꯔꯥ ꯇꯧꯔꯣꯏꯗ꯭ꯔꯥ ꯍꯥꯏꯕ ꯀꯣꯏꯁꯟ ꯑꯃꯁꯨ ꯂꯩꯅꯤ꯫ ꯑꯗꯨꯅ ꯃꯁꯤꯗꯤ ꯄꯣꯂꯤꯇꯤꯀꯦꯜ ꯄꯥꯔꯇꯤꯁꯤꯡꯅ ꯄꯣꯂꯤꯇꯤꯁꯥꯏꯁ ꯇꯧꯔꯛꯄꯁꯤ it's a natural course, ꯇꯧꯐꯝ ꯊꯣꯛꯄꯅꯤ꯫ Any political party worth its salt ꯃꯁꯥꯅ ꯃꯁꯤ ꯇꯧꯐꯝ ꯊꯣꯛꯄꯅꯤ꯫ ꯇꯧꯔꯛꯇ꯭ꯔꯤꯕꯁꯤꯡꯁꯤ ꯀꯩꯗꯧꯔꯤꯅꯣꯅ ꯍꯪꯕ ꯌꯥꯕ ꯋꯥꯍꯪꯅꯤ꯫ ꯑꯣꯀꯦ, ꯇꯥꯃꯣ꯫ ꯇꯧꯕꯇꯕꯨ ꯃꯇꯥꯡꯁꯦ ꯍꯥꯏꯖꯅꯤꯡꯕꯅ ꯁꯣꯂꯨꯁꯟꯒꯤ ꯃꯇꯥꯡꯁꯦ, ꯁꯤꯅ ꯄꯣꯂꯤꯇꯤꯀꯦꯜꯂꯤ ꯒꯣꯔꯃꯦꯟ ꯄꯥꯏꯔꯤꯕꯒ ꯄꯥꯏꯗꯕꯒ ꯑꯣꯄꯣꯖꯤꯁꯟꯒ ꯃꯨꯛꯅꯕꯅ ꯇꯣꯉꯥꯟꯕ ꯋꯥꯐꯝ ꯑꯃ ꯊꯝꯈ꯭ꯔꯒ, ꯃꯁꯤ ꯀꯔꯝꯍꯥꯏꯅ ꯁꯣꯂꯨꯁꯟ ꯄꯨꯔꯛꯀꯗꯒꯦ ꯍꯥꯏꯕ ꯄꯣꯠꯇꯨꯗꯤ ꯑꯗꯨꯅ ꯑꯃꯨꯛ ꯇꯣꯉꯥꯟꯕ ꯂꯦꯚꯦꯜ ꯑꯃꯗ ꯑꯃꯨꯛ ꯈꯟꯅꯕ ꯗꯔꯀꯥꯔ ꯑꯣꯏꯒꯅꯤ꯫ Administrative, then political and joint understanding ꯑꯃ ꯗꯔꯀꯥꯔ ꯂꯥꯛꯀꯅꯤ꯫ ꯀꯩꯅꯣꯗ ꯂꯩꯔꯤꯕ ꯄꯣꯠꯁꯤ ꯈꯔ ꯀꯣꯝꯄ꯭ꯂꯤꯀꯦꯇꯦꯗ ꯑꯣꯏ ꯁꯣꯂꯨꯁꯟꯒꯤ ꯃꯇꯥꯡ ꯂꯥꯛꯑꯒꯗꯤ꯫ ꯄꯣꯂꯤꯇꯤꯀꯦꯜꯂꯤ ꯑꯃ ꯑꯣꯏꯅ ꯑꯣꯄꯣꯖꯤꯁꯟꯗ ꯂꯩꯕ ꯑꯃ ꯑꯣꯏꯅ ꯑꯩ ꯃꯔꯛ ꯑꯃ ꯊꯠꯆꯒꯦ꯫ ꯍꯣꯏ꯫ ꯍꯧꯖꯤꯛ ꯂꯥꯛꯏꯁꯤ ꯑꯩꯈꯣꯏꯒꯤ ꯃꯤꯑꯣꯏ 10,000 ꯍꯥꯏꯕꯅꯤ꯫ ꯃꯤꯑꯣꯏ 10,000ꯁꯤ ꯐꯦꯃꯤꯂꯤ 10,000ꯅꯤ ꯑꯃꯔꯣꯝꯗ ꯍꯥꯏꯔꯒꯗꯤ꯫ ꯍꯣꯏ꯫ ꯐꯦꯃꯤꯂꯤ 10,000ꯁꯤ ꯃꯤ ꯃꯉꯥ ꯃꯉꯥ ꯑꯃ ꯄꯥꯔꯛꯄ ꯃꯇꯝꯗꯗꯤ ꯌꯥꯝ ꯆꯥꯎꯏ꯫ ꯌꯥꯝ ꯆꯥꯎꯕ ꯃꯤꯌꯥꯝꯒꯤ ꯗꯤꯃꯥꯟ ꯑꯃ, ꯑꯗꯒꯤ ꯃꯤꯌꯥꯝꯒꯤ ꯃꯃꯤꯠꯇꯒꯤ ꯃꯄꯤ ꯇꯥꯕ ꯑꯉꯥꯡ ꯃꯌꯥꯝꯒꯤ ꯑꯩꯈꯣꯏ ꯂꯥꯏꯐ ꯁ꯭ꯄꯣꯏꯜ ꯍꯥꯏꯒꯗ꯭ꯔꯥ, ꯃꯣꯏꯒꯤ ꯑꯦꯀꯥꯗꯃꯤꯛ ꯀꯦꯔꯤꯌꯔ, ꯃꯣꯏꯒꯤ ꯀꯦꯔꯤꯌꯔ ꯃꯌꯥꯝ ꯑꯃ ꯍꯥꯠꯄ ꯌꯥꯕ ꯄꯣꯠ ꯑꯃ ꯂꯥꯛꯀꯥꯟꯗ ꯄꯣꯂꯤꯇꯤꯀꯦꯜ ꯄꯥꯔꯇꯤꯅ ꯄꯣꯂꯤꯇꯤꯀꯦꯂꯥꯏꯁ ꯇꯧꯗꯅ ꯀꯔꯤ ꯇꯧꯒꯦ ꯍꯥꯏꯕꯅꯣ? ꯀꯩꯅꯣ, ꯑꯩꯈꯣꯏ ꯔꯥꯖꯅꯤꯇꯤ ꯇꯧꯕꯁꯤꯡꯅ, ꯄꯣꯂꯤꯇꯤꯛꯁ ꯇꯧꯕꯁꯤꯡꯅ ꯀꯔꯤ ꯇꯧꯒꯦ ꯍꯥꯏꯅꯣ ꯁꯤꯗ? ꯑꯩꯗꯤ ꯁꯤꯒꯤ ꯏꯁꯨꯁꯤꯗ ꯆꯨꯝꯕ ꯅꯠꯇ꯭ꯔꯒ ꯆꯨꯝꯗꯕ, ꯑꯩꯈꯣꯏꯒꯤ ꯉꯁꯥꯏꯒꯤ ꯄꯣꯂꯤꯇꯤꯛꯁꯇ ꯈꯣꯡꯗꯥꯔꯨꯕ ꯑꯇꯩ ꯄꯥꯔꯇꯤꯁꯤꯡꯁꯨ ꯑꯗꯨꯝ ꯑꯩ ꯇꯧꯐꯝ ꯊꯣꯛꯄ꯭ꯔꯥ ꯍꯥꯏꯅ ꯈꯜꯂꯤ꯫ ꯃꯁꯤꯗ ꯇꯧꯕ ꯌꯥꯎꯗ꯭ꯔꯤꯁꯦ ꯑꯩ ꯃꯁꯤꯁꯨ ꯑꯉꯛꯄ ꯑꯃꯅꯤ꯫ ꯁꯣ, ꯏꯁꯦꯡ ꯁꯦꯡꯅ ꯌꯥꯝꯕꯨꯡꯅ ꯍꯧꯖꯤꯛ ꯍꯥꯏꯕꯤꯔꯤꯕ ꯋꯥꯐꯝꯁꯦ, ꯃꯁꯤꯒꯤ ꯑꯦꯠꯃꯣꯁꯐꯤꯌꯔꯁꯤ ꯀꯣꯡꯒ꯭ꯔꯦꯁ ꯒꯣꯔꯃꯦꯟꯅ ꯃꯁꯤ ꯀ꯭ꯔꯤꯌꯦꯠ ꯇꯧꯖꯕꯅꯤ, ꯑꯗꯨꯅ ꯃꯁꯤꯒꯤ ꯄꯣꯠꯁꯤ ꯈꯨꯗꯣꯡꯆꯥꯕ ꯂꯧꯕ ꯍꯥꯏꯒꯗ꯭ꯔꯥ, ꯅꯠꯇ꯭ꯔꯒꯅ ꯄꯣꯂꯤꯇꯤꯁꯥꯏꯁ ꯇꯧꯕꯒꯤ ꯄꯣꯠꯁꯦ ꯄꯨꯁꯟꯐꯝ ꯊꯣꯛꯇꯦ꯫ ꯇꯥꯟꯖꯥꯗꯨ ꯄꯤꯔꯕꯅꯤꯅ ꯃꯗꯨꯒꯤ ꯇꯥꯟꯖꯥꯗꯨ ꯂꯧꯈꯤꯕꯅꯤ ꯁꯤ ꯌꯥꯝꯕꯨꯡ ꯊꯝꯕꯤꯔꯤꯁꯦ꯫ ꯃꯥꯅꯤ, ꯑꯗꯨ ꯇꯧꯕ꯭ꯔꯥ? ꯍꯌꯦꯡꯗ ꯉꯥꯏꯔꯦ ꯏꯂꯦꯛꯁꯟ ꯌꯦꯡꯁꯦ꯫ ꯍꯣꯏ, ꯊꯥ 2-3ꯒꯤ ꯃꯇꯨꯡꯗꯗꯤ, ꯊꯥ 2 ꯅꯠꯇ꯭ꯔꯒ 3ꯒꯤ ꯃꯅꯨꯡꯗꯗꯤ ꯏꯂꯦꯛꯁꯟꯒꯤ ꯅꯣꯇꯤꯐꯤꯀꯦꯁꯟ ꯊꯣꯔꯛꯑꯅꯤ, ꯑꯗꯒꯤꯗꯤ ꯀꯩꯅꯣ ꯆꯠꯅꯔꯛꯑꯅꯤ, ꯃꯥꯒꯤ ꯀꯣꯗ ꯑꯣꯐ ꯀꯟꯗꯛ ꯆꯠꯅꯔꯛꯑꯅꯤ꯫ ꯁꯤꯒꯤ ꯃꯔꯛꯁꯤꯗ ꯒꯚꯔꯟꯃꯦꯟꯁꯤꯅ ꯃꯤ ꯂꯧꯅꯦꯅ ꯒꯔ ꯒꯔ ꯍꯦꯛꯇ ꯗꯤꯄꯥꯔꯠꯃꯦꯟ ꯈꯨꯗꯤꯡꯒꯤ ꯍꯦꯛꯇ ꯑꯩꯈꯣꯏꯒꯤ ꯕꯣꯒ꯭ꯔꯥ ꯃꯍꯥ ꯊꯥꯗꯧꯅ ꯍꯦꯛꯇ ꯃꯤ ꯂꯧꯅꯦ ꯀꯥꯏꯅ ꯇꯧꯔꯛꯏꯕ ꯄꯣꯠꯁꯤꯕꯨ, ꯁꯤꯕꯨ ꯒꯚꯔꯟꯃꯦꯟꯠꯀꯤ ꯑꯆꯨꯝꯕ ꯊꯧꯁꯤꯜꯅꯦꯅ ꯂꯧꯕ꯭ꯔꯥ? ꯀꯔꯝꯕ ꯏꯟꯇꯔꯦꯁꯅꯣ ꯑꯩꯅ ꯍꯪꯅꯤꯡꯉꯤꯁꯦ? ꯑꯩ ꯃꯅꯤꯄꯨꯔꯒꯤ ꯃꯤꯌꯥꯝꯗ ꯑꯩ ꯍꯪꯅꯤꯡꯉꯤ, ꯑꯩ ꯒꯚꯔꯟꯃꯦꯟꯠꯇꯗꯤ ꯍꯪꯅꯤꯡꯗꯦ꯫ ꯁꯥꯡꯉꯕ ꯆꯍꯤ ꯍꯥꯏꯇꯥꯔꯦꯀꯣ, ꯆꯤꯐ ꯃꯤꯅꯤꯁꯇꯔ ꯑꯣꯀ꯭ꯔꯝ ꯏꯕꯣꯕꯤꯅ ꯂꯩꯉꯥꯛꯂꯛꯄꯁꯤ ꯆꯍꯤ 15 ꯃꯄꯨꯡ ꯐꯥꯔꯛꯀꯗꯧꯔꯦ꯫ ꯃꯁꯤꯗ ꯗꯤꯄꯥꯔꯠꯃꯦꯟ ꯃꯌꯥꯝꯁꯤꯒꯤ ꯀꯩꯅꯣꯁꯤꯡꯁꯤꯅ, ꯑꯣꯐꯤꯁꯥꯔꯁꯤꯡꯁꯤꯅ ꯑꯩꯈꯣꯏ ꯊꯕꯛ ꯇꯧꯕ ꯉꯝꯗ꯭ꯔꯦ, ꯌꯥꯔꯒꯗꯤ ꯃꯤ ꯈꯤꯇ ꯍꯥꯞꯄꯤꯌꯨ ꯍꯥꯏ ꯀꯥꯟꯗ, ꯂꯩꯕꯥꯛꯁꯤꯒꯤ ꯁꯦꯜ ꯊꯨꯝꯒꯤ ꯐꯤꯕꯝꯁꯦ ꯌꯥꯝ ꯐꯠꯇꯦ, ꯑꯗꯨꯅ ꯑꯩꯈꯣꯏ ꯋꯥꯔꯁꯨ ꯋꯥꯅ ꯈꯥꯡꯃꯤꯟꯅꯈꯤꯁꯦꯅ ꯍꯦꯛꯇ ꯃꯌꯥꯡ ꯀꯪꯇ꯭ꯔꯤꯛ ꯀꯪꯅ ꯗꯤꯄꯥꯔꯠꯃꯦꯟꯒꯤ ꯊꯝꯕ ꯀꯥꯟꯗ, ꯅꯍꯥꯟꯈꯣꯏ ꯂꯧꯒꯦ ꯃꯊꯧ ꯇꯥꯕ ꯄꯣꯠꯇꯨꯗꯤ ꯅꯍꯥꯟꯅ ꯂꯧꯍꯧꯕ ꯀꯩꯗꯧꯒꯦ ꯁꯤꯅꯤ꯫ ꯃꯤꯈꯜ ꯃꯌꯥꯗ ꯗꯤꯄꯥꯔꯠꯃꯦꯟ ꯃꯌꯥꯝꯒꯤ ꯍꯦꯛꯇ ꯂꯞꯄꯔꯣꯏꯗ ꯂꯧꯅꯦꯅ ꯇꯧꯁꯜꯂꯛꯏꯁꯤꯗꯤ ꯅꯨꯡꯗ ꯀꯔꯤ ꯑꯦꯖꯦꯟꯗꯥ ꯂꯩꯒꯦ, ꯀꯔꯤ ꯋꯥꯈꯜꯂꯣꯟ ꯂꯩꯒꯦ ꯍꯥꯏꯕꯗꯨꯗꯤ ꯉꯁꯤꯒꯤ ꯃꯤꯌꯥꯝꯅ ꯈꯟꯕꯤꯔꯣ꯫ ꯒꯚꯔꯟꯃꯦꯟꯠꯀꯤ ꯋꯥꯐꯝꯗꯨꯗꯤ ꯑꯩ ꯊꯝꯖꯔꯔꯣꯏ ꯁꯤ ꯃꯇꯥꯡꯁꯤꯗ꯫ ꯍꯌꯦꯡ ꯃꯁꯤꯒꯤ ꯃꯇꯥꯡꯁꯤ ꯑꯩꯈꯣꯏꯒꯤ ꯈꯨꯔꯨꯞ ꯊꯥꯔꯒ ꯃꯤ ꯂꯧꯕꯒꯤ ꯇꯥꯟꯖꯥꯁꯦ ꯁ꯭ꯋꯥꯏꯁꯤꯗ ꯌꯥꯝ ꯄꯨꯛꯅꯤꯡ ꯆꯪꯁꯤꯟꯕꯤꯔꯨꯒꯅꯨ, ꯌꯦꯡꯕꯤꯌꯨ ꯍꯥꯏꯕꯅꯤ꯫ ꯇꯁꯦꯡ ꯇꯁꯦꯡꯅ ꯍꯥꯏꯔꯀꯥꯟꯗ, ꯍꯣꯏ꯫ ꯔꯤꯀ꯭ꯔꯨꯠꯃꯦꯟ ꯔꯦꯂꯤꯗꯨ, ꯔꯤꯀ꯭ꯔꯨꯠꯃꯦꯟꯗꯨ ꯑꯁꯦꯡ ꯑꯁꯦꯡꯕ ꯑꯣꯏꯗꯣꯔꯤꯕ꯭ꯔꯥ, ꯅꯠꯇ꯭ꯔꯒꯅ ꯑꯗꯨꯋꯥꯏꯗꯨꯗ ꯃꯔꯨꯝꯗ ꯀꯔꯤ ꯂꯩꯕꯖꯥꯠꯅꯣ ꯍꯥꯏꯁꯦ ꯀꯦꯟꯗꯤꯗꯦꯠꯁꯤꯡꯅ ꯌꯥꯝ ꯆꯦꯛꯁꯤꯟꯕꯤꯌꯨ, ꯅꯠꯇ꯭ꯔꯕꯗꯤ ꯋꯥꯊꯣꯛ ꯉꯥꯊꯣꯛ ꯌꯥꯝ ꯊꯣꯛꯂꯛꯈꯤꯅꯤ ꯍꯥꯏꯕꯅꯤ ꯌꯥꯝꯕꯨꯡ ꯊꯝꯕꯤꯔꯤꯁꯦ꯫ ꯍꯣꯏ꯫ ꯌꯥꯝꯕꯨꯡ꯫ ꯌꯥꯝ ꯁꯦꯡꯕ ꯋꯥꯐꯝꯅꯤ ꯌꯥꯝꯕꯨꯡ꯫ ꯇꯥꯃꯣꯗ ꯑꯩ ꯁ꯭ꯋꯥꯏ ꯂꯥꯛꯆꯅꯤꯡꯕꯁꯦ, ꯃꯦꯟ ꯑꯣꯏꯅ ꯍꯧꯖꯤꯛꯁꯦ ꯃꯅꯤꯄꯨꯔꯗ ꯍꯥꯟꯅꯁꯨ ꯄꯥꯡꯊꯣꯛꯈ꯭ꯔꯦ, ꯍꯧꯖꯤꯛꯁꯨ ꯔꯤꯀ꯭ꯔꯨꯠꯃꯦꯟ ꯃꯌꯥꯝ ꯇꯧꯅꯤ ꯍꯥꯏꯕꯒꯤ ꯄꯣꯠ ꯃꯌꯥꯝ ꯑꯃ ꯇꯥꯃꯣ ꯎꯕꯤꯔꯦ꯫ ꯂꯥꯛꯏꯗꯤ ꯔꯤꯀ꯭ꯔꯨꯠꯃꯦꯟꯁꯦ ꯆꯍꯤ 2ꯒ ꯆꯪꯉꯤ, ꯑꯃꯨꯛ ꯄꯔꯤꯈꯥ ꯇꯧꯈ꯭ꯔꯒ ꯑꯃꯨꯛ ꯍꯥꯏꯗꯣꯛꯄꯁꯦ꯫ ꯁꯤꯒꯤ 2013ꯗ ꯂꯧꯈꯤꯕ ꯀꯟꯁꯇꯦꯕꯜꯒꯤ ꯃꯁꯤꯒꯤ ꯀꯩꯅꯣꯅꯤ, ꯔꯤꯇꯟ ꯇꯦꯁꯀ ꯄꯥꯡꯊꯣꯛꯈꯤꯕꯁꯦ꯫ ꯑꯗꯨꯗꯒꯤ ꯍꯥꯏꯗꯣꯔꯛꯄꯗꯨ 2015ꯗ ꯍꯥꯏꯗꯣꯔꯛꯄꯅꯤ꯫ ꯃꯗꯒꯤ ꯚꯥꯏꯚꯥ ꯕꯣꯁ ꯀꯔꯤ ꯀꯔꯥ ꯁꯨꯝ ꯃꯊꯪ ꯃꯊꯪ ꯆꯠꯊꯔꯒ ꯂꯥꯛꯄꯅꯤ꯫ ꯇꯥꯃꯣꯗ ꯑꯩ ꯍꯪꯖꯅꯤꯡꯕꯁꯦ, ꯔꯤꯀ꯭ꯔꯨꯠꯃꯦꯟꯒꯤ ꯁ꯭ꯋꯥꯏꯒꯤ ꯑꯦꯛꯖꯥꯃꯤꯅꯦꯁꯟ ꯀꯔꯤ ꯀꯔꯥ ꯃꯌꯥꯝ ꯄꯥꯡꯊꯣꯛꯄꯁꯤ ꯈꯔ ꯊꯨꯕ ꯃꯦꯀꯥꯅꯤꯖꯝ ꯑꯃ ꯄꯨꯁꯜꯂꯀꯥꯟꯗ ꯌꯥꯝ ꯊꯨꯅ ꯍꯥꯏꯗꯣꯛꯄ ꯌꯥꯕꯒꯤ ꯁꯤꯁꯇꯦꯝꯒꯁꯦ ꯃꯅꯤꯄꯨꯔꯗ ꯎꯕ ꯐꯪꯉꯔꯣꯏꯗꯕ ꯖꯥꯠꯂꯥ? ꯅꯠꯇ꯭ꯔꯒꯅ ꯃꯁꯤ ꯉꯁꯥꯏ ꯀꯩ ꯍꯥꯏꯇꯥꯔꯦ, ꯏꯔꯤꯕꯁꯤꯡꯁꯦ ꯌꯥꯝ ꯁꯥꯡ ꯁꯥꯡ ꯏꯔꯝ ꯇꯧꯖꯥꯠꯂꯥ? ꯃꯇꯝ ꯌꯥꯝ ꯆꯪꯉꯒ ꯂꯧꯔꯤꯁꯤ ꯇꯥꯃꯣ ꯀꯩꯅꯦꯅ ꯊꯝꯕꯤꯅꯤꯡꯉꯤ? ꯍꯧꯖꯤꯛꯀꯤ ꯄꯥꯎꯈꯨꯝꯗꯣ ꯈꯤꯇꯪ ꯀꯣꯏꯔꯞꯅ ꯍꯥꯏꯖꯒꯦ꯫ ꯉꯁꯤ ꯊꯣꯛꯏꯕ ꯏꯁꯨꯁꯦ, ꯃꯁꯤ ꯄꯥꯔꯇꯤꯀꯨꯂꯔ ꯔꯤꯀ꯭ꯔꯨꯠꯃꯦꯟ ꯕꯣꯔꯗꯁꯤ ꯈꯛꯀꯤ ꯏꯁꯨ ꯅꯠꯇꯦ꯫ ꯂꯥꯛꯏꯕꯗꯤ 2002ꯒꯤ ꯃꯇꯨꯡꯗꯒꯤ ꯂꯥꯛꯏꯕ ꯔꯤꯀ꯭ꯔꯨꯠꯃꯦꯟꯁꯤ ꯑꯣꯟꯂꯤ ꯄꯨꯂꯤꯁ ꯗꯤꯄꯥꯔꯠꯃꯦꯟꯗ ꯑꯩꯈꯣꯏ ꯄꯨꯂꯤꯁ ꯂꯧꯔꯤꯁꯤ 20,000-30,000ꯃꯨꯛ ꯁꯨꯔꯝꯃꯅꯤ ꯂꯧꯔꯛꯏꯁꯦ꯫ ꯃꯌꯥꯝꯅ ꯉꯥꯡꯅꯔꯤꯕ ꯋꯥꯐꯝ, ꯄꯕ꯭ꯂꯤꯛꯇ ꯂꯩꯔꯤꯕ ꯄꯔꯁꯦꯞꯁꯟꯗꯤ ꯀꯔꯤꯅꯣ ꯍꯥꯏꯕꯗ, ꯉꯁꯤꯐꯥꯎꯗ ꯂꯧꯔꯤꯕ ꯄꯨꯂꯤꯁꯁꯤꯡꯁꯤꯗ ꯃꯦꯔꯤꯠꯅ ꯀ꯭ꯔꯥꯏꯇꯦꯔꯤꯌꯥ ꯑꯣꯏꯔꯒ ꯄꯨꯂꯤꯁꯃꯦꯟ ꯑꯃꯐꯥꯎ ꯂꯧꯈ꯭ꯔꯕ, ꯔꯥꯏꯐꯜꯃꯦꯟ ꯑꯣꯏꯒꯦꯔꯥ ꯑꯣꯏꯔꯣ, ꯀꯟꯁꯇꯦꯕꯜ ꯑꯣꯏꯒꯦꯔꯥ ꯑꯣꯏꯔꯣ, ASI ꯑꯣꯏꯔꯣ, SI ꯑꯣꯏꯔꯣ, ꯍꯕꯤꯜꯗꯥꯔ ꯑꯣꯏꯔꯣ, ꯂꯧꯈ꯭ꯔꯤꯕ ꯃꯌꯥꯝꯁꯤ ꯂꯥꯛꯏꯕ ꯂꯣꯏꯅꯃꯛ ꯃꯦꯔꯤꯠ ꯌꯥꯎꯗꯦ ꯍꯥꯏꯕ ꯅꯠꯆꯗꯦꯀꯣ ꯑꯩ ꯍꯥꯏꯖꯔꯤꯁꯦ꯫ ꯂꯥꯛꯏꯕꯁꯤꯡ ꯃꯅꯨꯡꯗ ꯃꯦꯔꯤꯠ ꯌꯥꯎꯕ ꯃꯌꯥꯝ ꯑꯃꯗꯤ ꯌꯥꯎꯔꯤ꯫ ꯇꯧꯕꯇꯕꯨ ꯂꯧꯕ ꯃꯇꯝꯗ ꯃꯣꯏꯒꯤ ꯃꯦꯔꯤꯠꯇꯨꯅ ꯀ꯭ꯔꯥꯏꯇꯦꯔꯤꯌꯥ ꯑꯣꯏꯔꯒꯗꯤ ꯂꯧꯈꯤꯗꯕꯗꯧꯅ ꯄ꯭ꯔꯖꯥꯅ ꯉꯥꯡꯅꯔꯤꯑꯕ꯫ ꯉꯥꯡꯅꯔꯤꯕ ꯍꯥꯏꯗꯤ ꯏꯁꯝ ꯁꯝꯅ ꯍꯥꯏꯔꯕꯗ ꯁꯦꯟꯖꯥ ꯊꯨꯝꯖꯥꯗ ꯇ꯭ꯔꯥꯟꯖꯦꯛꯁꯟꯗ ꯇꯧꯔꯒ ꯂꯧꯈꯤꯕ ꯑꯣꯏꯅ ꯂꯣꯏꯅ ꯄ꯭ꯔꯖꯥꯅ ꯉꯥꯡꯅꯩ꯫ ꯉꯥꯡꯅꯔꯤꯕꯁꯤ ꯀꯔꯤꯒꯨꯝꯕ ꯑꯆꯨꯝꯕ ꯂꯩꯇ꯭ꯔꯒꯗꯤ ꯀꯩꯁꯨ ꯉꯥꯡꯅꯔꯣꯏ꯫ ꯄꯕ꯭ꯂꯤꯛ ꯃꯥꯏꯟꯗ ꯁꯤꯒꯨꯝꯕ ꯉꯁꯥꯏ ꯊꯥꯖꯗꯕꯒꯤ ꯄꯣꯠ ꯑꯃ ꯂꯩꯔꯦ ꯍꯥꯏꯖꯔꯤꯕ꯫ ꯑꯇꯣꯞꯄ ꯑꯃꯅ ꯑꯦꯅꯤ ꯔꯤꯀ꯭ꯔꯨꯠꯃꯦꯟꯇ ꯊꯥ 4-5 ꯐꯥꯎꯗꯤ ꯆꯪꯕ ꯌꯥꯏ, ꯀꯩꯒꯤꯅꯣꯗ ꯃꯤ 20,000-30,000 ꯏꯟꯚꯣꯜꯕ ꯇꯧꯔꯒ ꯇꯧꯔꯛꯄ ꯄꯣꯠꯅꯤꯅ꯫ ꯊꯥ 5-6ꯇ ꯔꯤꯀ꯭ꯔꯨꯠꯃꯦꯟ ꯂꯣꯏꯕ ꯉꯝꯃꯣꯏꯗꯕ ꯔꯤꯀ꯭ꯔꯨꯠꯃꯦꯟ ꯑꯃꯠꯇ ꯂꯩꯇꯦ, ꯄ꯭ꯔꯣꯚꯥꯏꯗꯦꯠ ꯇ꯭ꯔꯥꯟꯁꯄꯦꯔꯦꯟꯠ ꯑꯦꯟ ꯑꯣꯅꯦꯁꯂꯤ ꯇꯧꯔꯒꯗꯤ꯫ ꯇꯧꯕꯇꯕꯨ ꯍꯧꯖꯤꯛ ꯊꯣꯛꯏꯕ ꯋꯥꯊꯣꯛꯁꯤꯁꯨ ꯒꯣꯔꯃꯦꯟ ꯑꯣꯔꯗꯔ ꯃꯌꯥꯝ ꯄꯕ꯭ꯂꯤꯛ ꯗꯣꯃꯦꯟꯗ ꯂꯩꯔꯕꯅꯤ, ꯄ꯭ꯔꯦꯁꯇꯁꯨ ꯐꯣꯡꯅꯔꯕꯅꯤ꯫ ꯇꯧꯈ꯭ꯔꯤꯕ DPCꯁꯤꯗ ꯑꯔꯥꯟ ꯑꯍꯨꯏ ꯃꯌꯥꯝ ꯑꯃ ꯌꯥꯎꯔꯝꯃꯦꯅ ꯍꯥꯏꯔꯦ꯫ ꯑꯔꯥꯟ ꯑꯍꯨꯏꯁꯤꯡꯗꯨ ꯀꯔꯤ ꯀꯔꯤꯅꯣ ꯌꯥꯝꯅ ꯃꯆꯥ ꯈꯥꯏꯅ ꯍꯥꯏꯔꯤ꯫ ꯐꯤꯖꯤꯀꯦꯜ ꯑꯦꯐꯤꯁꯤꯌꯦꯟꯁꯤ ꯇꯦꯁ ꯄꯥꯁ ꯇꯧꯏ ꯍꯥꯏꯕꯗ ꯃꯣꯏꯒꯤ ꯁ꯭ꯀꯣꯔ ꯁꯤꯠꯇ ꯃꯥꯔꯛ ꯑꯦꯟꯇ꯭ꯔꯤ ꯑꯝꯇ ꯇꯧꯔꯝꯗꯦ ꯍꯥꯏꯕꯒꯨꯝꯕ, ꯃꯗꯩ ꯈꯜꯂꯦ, ꯐꯤꯖꯤꯀꯦꯜ ꯑꯦꯐꯤꯁꯤꯌꯦꯟꯁꯤ ꯄꯥꯁ ꯇꯧꯔꯦꯅ ꯍꯥꯏꯕ ꯀꯦꯟꯗꯤꯗꯦꯠꯁꯤꯡꯒꯤ ꯁꯤꯠꯇꯨꯗꯐꯥꯎꯗ ꯑꯦꯟꯇ꯭ꯔꯤ ꯇꯧꯔꯝꯗꯦ ꯍꯥꯏꯕꯒꯨꯝꯕ, ꯑꯗꯒꯤ ꯂꯩꯔꯤꯕ ꯃꯥꯒꯤ ꯁ꯭ꯀꯣꯔ ꯁꯤꯠꯇ ꯗꯤꯁꯀ꯭ꯋꯥꯂꯤꯐꯥꯏꯗ ꯍꯥꯏꯅ ꯊꯥꯔꯕ ꯀꯦꯟꯗꯤꯗꯦꯠꯁꯨ ꯈꯟꯕꯗ ꯌꯥꯎꯋꯦ ꯍꯥꯏꯕꯒꯨꯝꯕ, ꯁꯤꯒꯨꯝꯕ ꯃꯌꯥꯝ ꯌꯥꯎꯔꯦ ꯍꯥꯏꯖꯔꯤꯕ꯫ ꯁꯤꯃꯤꯂꯔꯂꯤ, ꯔꯤꯇꯟꯒꯤꯗꯁꯨ 0 ꯐꯪꯉꯝꯕꯗꯨꯅ ꯈꯜꯂꯦ ꯍꯥꯏꯔꯒ 21 ꯐꯪꯕꯗꯨꯅ ꯈꯟꯗꯦ ꯍꯥꯏꯕꯒꯨꯝꯕ꯫ ꯑꯗꯒꯤ ꯄꯥꯔꯇꯤꯀꯨꯂꯔ ꯀꯦꯟꯗꯤꯗꯦꯠ ꯑꯃꯒꯤ ꯑꯟꯁꯔ ꯁ꯭ꯀ꯭ꯔꯤꯞ, ꯍꯦꯟ ꯔꯥꯏꯇꯤꯡ ꯃꯥꯟꯅꯗꯕ ꯑꯟꯁꯔ ꯁ꯭ꯀ꯭ꯔꯤꯞ ꯑꯅꯤ ꯐꯪꯉꯤ ꯍꯥꯏꯕꯒꯨꯝꯕ꯫ ꯑꯗꯩ ꯇꯦꯕꯨꯂꯦꯁꯟ ꯁꯤꯠ ꯀꯔꯤ ꯀꯔꯥꯗ ꯑꯝꯇ DPC ꯃꯦꯝꯕꯔꯁꯤꯡꯒꯤ ꯁꯣꯏ ꯌꯥꯎꯗꯦ ꯍꯥꯏꯕꯒꯨꯝꯕ, ꯁꯤꯒꯨꯝꯕ ꯑꯦꯅꯣꯃꯦꯂꯤ ꯃꯌꯥꯝ ꯑꯃ ꯂꯩꯔꯦ ꯍꯥꯏꯖꯔꯤꯕ꯫ That means physical efficiency test pass ꯇꯧꯔꯦꯅ ꯂꯥꯎꯊꯣꯛꯏꯕꯗꯨ ꯀꯗꯥꯏꯗꯒꯤ ꯂꯤꯁ ꯁꯦꯝꯒꯦꯕ? ꯇꯦꯕꯨꯂꯦꯁꯟ ꯁꯤꯠ ꯂꯩꯇꯦ, ꯃꯥꯒꯤ ꯁ꯭ꯀꯣꯔ ꯀꯥꯔꯠꯇꯨꯗ ꯃꯥꯔꯛ ꯑꯦꯟꯇ꯭ꯔꯤ ꯇꯧꯗꯦ꯫ ꯃꯥꯔꯛ ꯑꯦꯟꯇ꯭ꯔꯤ ꯇꯧꯗ꯭ꯔꯒꯗꯤ ꯃꯥꯒꯤ ꯁ꯭ꯀꯣꯔ ꯀꯩꯅꯣꯗꯨ, ꯔꯤꯖꯜꯠꯀꯤ ꯂꯤꯁꯇꯣ ꯁꯤꯅ ꯈꯜꯂꯦ, ꯁꯤꯅ ꯈꯟꯗ꯭ꯔꯦ ꯍꯥꯏꯗꯣ ꯀꯔꯝꯍꯥꯏꯅ ꯇꯧꯔꯒ ꯁꯦꯝꯕ ꯂꯤꯁꯅꯣ ꯁꯤꯅꯤ꯫ ꯑꯗꯣ ꯑꯩꯒꯤꯗꯨ ꯁꯤꯃꯤꯂꯔꯂꯤ, ꯔꯤꯇꯟꯗꯁꯨꯅꯦ ꯍꯥꯏꯖꯩꯁꯦ꯫ ꯍꯣꯏ꯫ ꯔꯤꯇꯟꯒꯤꯗꯁꯨ ꯍꯧꯖꯤꯛꯀꯤ ꯍꯥꯏꯔꯤꯁꯤꯅꯤ, 0 ꯐꯪꯕꯁꯨ ꯄꯥꯁ ꯇꯧꯋꯦ ꯍꯥꯏꯕ, 21 ꯐꯪꯕꯗꯨꯅ ꯄꯥꯁ ꯇꯧꯗꯦ ꯍꯥꯏꯕ꯫ ꯃꯑꯣꯡ ꯃꯔꯤꯜ ꯆꯨꯝꯗꯅ ꯁꯣꯏꯕ ꯑꯃꯗꯤ ꯂꯩꯔꯦ, ꯑꯗꯨꯕꯨ ꯁꯣꯏꯕꯗꯨ ꯀꯅꯥꯅ ꯁꯣꯏꯕꯅꯣ, ꯁꯣꯏꯕꯗ ꯆꯦꯟꯅꯔꯤꯕ ꯑꯣꯐꯤꯁꯥꯔꯁꯤ ꯀꯅꯥꯅꯣ ꯀꯥꯏꯗꯨꯁꯨ ꯁ꯭ꯋꯥꯏꯗ ꯁꯣꯏꯔꯦ ꯈꯛ ꯅꯠꯇꯕꯤꯗ ꯍꯥꯏꯕ ꯄꯨꯊꯣꯛꯄ ꯑꯃꯗꯤ ꯃꯊꯧ ꯇꯥꯅꯤ ꯈꯜꯂꯤ꯫ ꯌꯥꯝꯕꯨꯡ, ꯁ꯭ꯋꯥꯏꯗ ꯑꯩ ꯂꯥꯛꯆꯅꯤꯡꯕꯁꯦ, ꯌꯥꯝꯕꯨꯡ, ꯃꯅꯤꯄꯨꯔꯗ ꯂꯤꯁꯥꯡ ꯁꯤꯠꯅ ꯄꯔꯤꯈꯥꯁꯤ ꯂꯧꯕ, ꯍꯥꯏꯗꯤ ꯍꯥꯏꯗꯣꯛꯇꯕ ꯌꯥꯝꯅ ꯂꯩꯔꯤ, ꯌꯥꯝꯕꯨꯡ, ꯍꯥꯏꯗꯣꯛꯇꯕ, ꯄ꯭ꯂꯁ ꯍꯧꯖꯤꯛ ꯍꯧꯖꯤꯛꯁꯨ ꯔꯤꯀ꯭ꯔꯨꯠꯃꯦꯟ ꯃꯌꯥꯝ ꯇꯧꯅꯦꯅ ꯂꯩꯔꯤ꯫ ꯁ꯭ꯋꯥꯏꯗ ꯑꯩꯅ ꯌꯥꯝꯕꯨꯡꯗꯒꯤ ꯈꯪꯖꯅꯤꯡꯕꯁꯦ, ꯈꯔ ꯊꯨꯅ ꯍꯥꯏꯗꯣꯛꯄ ꯌꯥꯕꯒꯤ ꯁꯤꯁꯇꯦꯝ, ꯈꯔ ꯊꯨꯕ ꯃꯦꯀꯥꯅꯤꯖꯝ ꯑꯃ ꯄꯨꯔꯛꯄ ꯌꯥꯔꯣꯏꯗꯕ ꯖꯥꯠꯂꯥ? ꯅꯠꯇ꯭ꯔꯒꯅ ꯂꯧꯔꯤꯁꯦ ꯊꯑꯣꯏꯅ ꯂꯧꯔꯤꯔꯥ? ꯀꯃꯥꯏꯅ ꯊꯝꯕꯤꯅꯤꯡꯉꯤ? ꯂꯧꯔꯤꯁꯤ ꯊꯑꯣꯏꯅ ꯂꯧꯔꯤꯅꯤ꯫ ꯑꯩꯈꯣꯏꯒꯤ, ꯑꯩꯗꯤ ꯃꯁꯤꯒꯤ ꯀꯩꯅꯣꯒꯤ DPC ꯇꯧꯔꯒ ꯄꯣꯁ ꯂꯧꯔꯤꯁꯤꯡꯁꯦ, ꯑꯩꯗꯤ ꯃꯊꯧ ꯇꯥꯕꯒꯤ ꯂꯧꯕꯅꯤ ꯁꯦ, ꯂꯧꯕꯁꯦ ꯑꯩꯗꯤ ꯌꯥꯝ ꯀꯟꯅ ꯑꯗꯣꯝꯗ ꯑꯩꯗꯤ ꯆꯪꯅꯤꯡꯗꯦ꯫ ꯑꯩꯗꯤ ꯇꯉꯥꯏ ꯐꯗꯕꯒꯤ ꯂꯧꯕꯗꯤ ꯈꯔ ꯌꯥꯎꯔꯝꯕ ꯌꯥꯏ, ꯑꯗꯨꯗꯤ ꯊꯨꯅ ꯍꯦꯛꯇ ꯍꯥꯏꯗꯣꯛꯀꯜꯂꯦ꯫ ꯑꯗꯨꯒ ꯁꯥꯡ ꯁꯥꯡꯅ ꯇꯧꯔꯤꯁꯤꯗꯤ ꯂꯂꯣꯟꯕꯒꯤ ꯁꯦꯜ ꯍꯥꯕꯗꯧꯅ ꯍꯥꯔꯤꯅꯤ ꯇꯧꯔꯤꯁꯦ꯫ ꯑꯗ ꯑꯩꯈꯣꯏꯒꯤ ꯉꯁꯥꯏꯒꯤ ꯇꯥꯃꯣꯅꯁꯨ ꯉꯁꯥꯏ ꯇꯥꯛꯄꯤꯔꯤ, ꯃꯔꯨꯑꯣꯏꯅ ꯀꯟꯁꯇꯦꯕꯜꯒꯤ ꯃꯇꯥꯡꯗ ꯂꯥꯛꯏꯁꯦ꯫ ꯃꯁꯤꯒꯤꯁꯦ ꯑꯗꯨꯝ ꯍꯥꯏꯗꯣꯛꯀꯦ ꯍꯥꯏꯔꯒꯗꯤ ꯌꯥꯝ ꯊꯨꯅ ꯍꯥꯏꯗꯣꯛꯄ ꯌꯥꯕꯖꯥꯠꯅꯤꯗ꯫ ꯍꯥꯏꯗꯣꯛꯇ꯭ꯔꯤꯒꯤ ꯃꯔꯝꯁꯦ ꯀꯔꯤꯒꯤꯅꯣ ꯁꯤꯅꯦ ꯑꯩꯈꯣꯏꯅ ꯌꯦꯡꯗꯣꯏꯁꯦ꯫ ꯃꯁꯤꯒ ꯉꯁꯥꯏꯒꯤ ꯂꯥꯛꯏꯕ ꯋꯥꯊꯣꯛꯁꯤꯒ ꯃꯔꯤ ꯌꯥꯝ ꯂꯩꯅꯩ꯫ ꯑꯩꯈꯣꯏꯅ ꯁꯨꯝ ꯃꯁꯤꯒꯤꯁꯤ ꯑꯣꯄꯟ ꯁꯦꯀ꯭ꯔꯦꯠ ꯍꯥꯏꯕꯗꯨꯅꯤꯀꯣ꯫ ꯀꯩꯅꯣꯅꯤ, ꯒꯚꯔꯟꯃꯦꯟꯠꯅ ꯉꯁꯥꯏꯒꯤ DPC ꯄꯥꯡꯊꯣꯛꯏꯕ ꯆꯤꯌꯥꯔꯃꯦꯟ ꯑꯣꯏꯔꯤꯕ ꯅꯨꯄꯥ ꯑꯁꯤꯅ ꯃꯥꯅ ꯀꯅꯥ ꯀꯅꯥ ꯈꯜꯂꯒꯦ ꯍꯥꯏꯕꯒꯤ ꯔꯤꯄꯣꯔꯠꯁꯦ, ꯈꯜꯂꯒꯦ ꯍꯥꯏꯕꯁꯤ ꯒꯚꯔꯟꯃꯦꯟꯠꯇ ꯔꯤꯀꯃꯦꯟ ꯑꯃ ꯇꯧꯋꯦ, ꯔꯤꯀꯃꯦꯟꯗꯦꯁꯟꯒꯤ ꯆꯦ ꯑꯃ ꯊꯥꯅꯦꯕ꯫ ꯁꯤꯒꯤ ꯃꯤꯁꯤꯡꯁꯦ ꯈꯜꯂꯕꯅꯤꯅ ꯃꯥꯅ ꯊꯥꯅꯦꯕ꯫ ꯑꯗꯒꯤ ꯊꯥꯀꯥꯟꯗ ꯉꯁꯥꯏꯒꯤ ꯑꯗꯨꯒꯤ ꯃꯃꯥꯡꯗꯨꯗ ꯉꯁꯥꯏꯒꯤ ꯑꯉꯝ ꯑꯊꯧ ꯃꯌꯥꯝꯁꯤꯡꯁꯤꯅ ꯃꯥꯒꯤ ꯁꯤ ꯌꯥꯎꯍꯜꯂꯨ, ꯃꯥꯒꯤ ꯁꯤ ꯌꯥꯎꯍꯜꯂꯨ, ꯃꯥꯒꯤ ꯁꯤ ꯌꯥꯎꯍꯜꯂꯨ ꯍꯥꯏꯅ ꯂꯤꯁ ꯃꯌꯥꯝ ꯑꯃ ꯃꯉꯣꯟꯗ ꯉꯁꯥꯏꯒꯤ ꯀꯩꯅꯣꯁꯤꯗ ꯂꯣꯏ ꯄꯤꯔꯝꯒꯅꯦꯅ ꯈꯜꯂꯤ꯫ ꯃꯁꯤ ꯍꯧꯖꯤꯛ ꯑꯩꯈꯣꯏꯒꯤ ꯁꯤꯒꯤ ꯋꯥꯊꯣꯛꯁꯦ ꯍꯧꯖꯤꯛ ꯏꯍꯤꯡ ꯍꯤꯡꯉꯒ ꯑꯩꯈꯣꯏꯅ ꯑꯍꯪꯕ ꯈꯛꯇꯪ ꯊꯝꯃꯤꯗꯅ, ꯃꯁꯤ ꯀꯨꯏꯔꯣꯏ, ꯄꯣꯛꯈꯥꯏꯔꯛꯈꯤꯅꯦꯕ꯫ ꯁ꯭ꯋꯥꯏ ꯄꯣꯛꯈꯥꯏꯔꯛꯀꯅꯤ, ꯌꯦꯡꯉꯣ, ꯃꯅꯤꯄꯨꯔꯁꯤꯒꯤ ꯋꯥꯊꯣꯛꯁꯦ ꯄꯣꯛꯈꯥꯏꯔꯛꯈꯤꯅꯤ, ꯂꯥꯛꯈꯤꯅꯤ꯫ ꯀꯩꯅꯣꯒꯤ ꯆꯤꯐ ꯃꯤꯅꯤꯁꯇꯔꯅ ꯃꯤ ꯀꯅꯥ ꯀꯅꯥ ꯈꯜꯂꯨ ꯍꯥꯏ ꯍꯥꯏꯕ ꯄꯣꯠ ꯑꯃ, ꯑꯗꯒꯤ ꯗꯤꯄꯨꯇꯤ CMꯅ ꯀꯅꯥ ꯈꯜꯂꯨ ꯍꯥꯏ, ꯍꯥꯏꯔꯝꯕ ꯂꯩꯕ꯭ꯔꯥ ꯂꯩꯇꯕ꯭ꯔꯥ ꯍꯥꯏꯕ ꯄꯣꯠ ꯑꯃ ꯂꯥꯛꯈꯤꯅꯤ꯫ ꯑꯗꯒꯤ ꯍꯟꯗꯛꯀꯤ DPCꯁꯤ ꯀꯛꯏꯕꯒꯤ ꯃꯔꯝꯁꯦ ꯑꯩꯗꯤ ꯑꯔꯥꯟ ꯑꯣꯏꯒꯤ ꯀꯛꯄꯅꯦꯅ ꯑꯩꯗꯤ ꯂꯧꯗꯦ꯫ ꯃꯣꯏ ꯃꯣꯏꯒꯤ ꯉꯁꯥꯏꯒꯤ ꯃꯤꯅꯤꯁꯇꯔ MLAꯁꯤꯡꯁꯤꯒꯤ ꯀꯣꯇꯥꯁꯤꯡꯁꯤ ꯌꯥꯎꯔꯛꯇꯕꯒꯤ ꯀꯛꯄꯅꯦꯅ ꯑꯩꯈꯣꯏꯗꯤ ꯂꯧꯋꯦ꯫ ꯃꯁꯤꯗꯅꯤ BJPꯅ ꯑꯩꯈꯣꯏꯒꯤ ꯀꯔꯞꯁꯟ, ꯀꯔꯞꯁꯟ ꯍꯥꯏꯅ ꯃꯣꯏꯅ ꯍꯥꯏꯔꯤꯁꯦ꯫ ꯅꯦꯄꯣꯇꯤꯖꯝ ꯑꯃꯈꯛ ꯌꯥꯎꯔꯤꯕ ꯄꯣꯠꯁꯤꯗ꯫ ꯑꯗꯨꯒꯤ ꯄꯣꯠꯂꯣꯝꯗ ꯂꯥꯛꯄ ꯃꯃꯤꯁꯤ ꯇꯥꯔꯛꯄꯒꯤ ꯋꯥꯅꯤꯗ꯫ ꯉꯁꯥꯏꯒꯤ ꯀꯩꯅꯣꯁꯤꯅ, ꯆꯤꯌꯥꯔꯃꯦꯟꯁꯤꯅ ꯃꯥꯅ ꯔꯤꯄꯣꯔꯠ ꯑꯃ ꯃꯥꯅ ꯊꯝꯃꯦ꯫ ꯊꯝꯀꯥꯟꯗ ꯔꯤꯄꯣꯔꯠꯇꯨ ꯒꯚꯔꯟꯃꯦꯟ ꯃꯅꯨꯡꯗ ꯂꯩꯕ MLA ꯃꯤꯅꯤꯁꯇꯔꯁꯤꯡꯁꯤꯗ ꯃꯥꯅ, ꯃꯣꯏꯅ ꯂꯣꯏꯅꯃꯛ ꯌꯦꯟꯊꯣꯛꯑꯒ, "ꯅꯪ ꯅꯪꯒꯤ ꯃꯤ ꯀꯌꯥ ꯌꯥꯎꯔꯤ ꯌꯦꯡꯉꯨ ꯂꯥꯛꯑꯣ" ꯍꯥꯏꯅ ꯀꯧꯔꯅꯤ꯫ ꯑꯩ ꯃꯁꯤꯃꯛ ꯆꯨꯝꯃꯤ ꯍꯥꯏꯕꯗꯤ ꯅꯠꯇꯦꯀꯣ ꯁꯦ꯫ ꯇꯧꯔꯤꯕ ꯃꯑꯣꯡ ꯃꯇꯧ ꯃꯥꯜꯂꯤꯕꯁꯤꯅꯤꯀꯣ꯫ ꯀꯧꯔꯀꯥꯟꯁꯤꯗ, "ꯀꯩꯅꯣꯒꯤꯗꯤ ꯑꯩꯈꯣꯏꯒꯤ ꯊꯥꯡꯃꯩꯕꯟꯒꯤꯗꯤ ꯃꯤ ꯑꯅꯤ ꯌꯥꯎꯔꯦ, ꯑꯗꯒꯤꯗꯤ ꯀꯩꯅꯣꯒꯤꯅ ꯑꯩꯈꯣꯏꯒꯤ ꯈꯨꯔꯥꯏꯒꯤꯅ ꯃꯤ ꯑꯍꯨꯝꯈꯛ ꯌꯥꯎꯔꯛꯑꯦ, ꯑꯗꯒꯤꯗꯤ ꯍꯩꯔꯣꯛꯀꯤꯅ ꯀꯔꯤꯅꯣ ꯇꯧꯔꯤꯁꯤꯕꯨ, ꯑꯩꯅ ꯄꯤꯒꯗꯤ ꯐꯅ ꯌꯥꯝꯕꯅꯤ, ꯑꯗꯨꯕꯨ ꯑꯃꯈꯛ ꯍꯥꯞꯄꯛꯏꯁꯦ ꯀꯃꯥꯏꯅ ꯇꯧꯔꯤꯅꯣ, ꯃꯉꯥꯈꯛ ꯍꯥꯞꯄꯛꯏꯁꯦ ꯀꯃꯥꯏꯅ ꯇꯧꯔꯤꯅꯣ?" ꯀꯥꯏꯅ ꯁꯨꯃꯥꯏꯅ ꯂꯥꯛꯄꯗꯒꯤꯗꯤ, "ꯑꯦ, ꯌꯥꯔꯣꯏ, ꯑꯗꯨꯗꯤ ꯀꯃꯥꯏꯅ ꯇꯧꯔꯤꯅꯣ? ꯀꯅꯥ ꯀꯅꯥ ꯌꯥꯎꯔꯦ?" ꯑꯗꯨꯗꯤ ꯌꯦꯡꯀꯥꯟꯗ ꯃꯣꯏꯅ ꯈꯪꯕ ꯀꯥꯟꯗ, ꯑꯗꯨꯗꯤ, "ꯑꯦ, ꯆꯤꯌꯥꯔꯃꯦꯟ ꯑꯣꯏꯔꯤꯕ ꯃꯤꯗꯨꯒꯤꯗꯤ 200 ꯌꯥꯎꯔꯦꯅꯦ, 150 ꯌꯥꯎꯔꯦꯅꯦ, ꯑꯩꯅ ꯍꯥꯏꯕꯅ ꯌꯥꯎꯕꯤꯗ꯭ꯔꯦ" ꯀꯥꯏꯅ ꯁꯣꯝ ꯅꯥꯀꯟꯗꯒꯤ ꯑꯃꯈꯛ ꯂꯥꯛꯄ꯭ꯔꯥ? ꯑꯗꯨ ꯑꯣꯏꯔꯒꯗꯤ ꯉꯁꯥꯏꯒꯤ ꯇ꯭ꯔꯥꯟꯁꯄꯔꯦꯟꯁꯤ ꯑꯁꯤ ꯑꯗꯨꯋꯥꯏꯗ ꯑꯗꯨꯝ ꯂꯣꯏꯁꯤꯟꯈ꯭ꯔꯦꯕ ꯑꯗꯨꯝ ꯄꯣꯠꯁꯦ꯫ ꯁꯦꯂꯦꯛꯁꯟꯗꯅꯦꯕ ꯂꯥꯛꯏꯁꯦ, ꯏꯜꯂꯤꯁꯦ ꯃꯌꯥꯝ ꯂꯥꯛꯏꯁꯦ ꯁꯦꯂꯦꯛꯁꯟꯗꯅꯦꯕ꯫ ꯍꯧꯖꯤꯛꯁꯨ ꯑꯩ ꯆꯥꯎꯊꯣꯛꯅ ꯍꯥꯏꯖꯒꯦ, ꯉꯁꯥꯏꯒꯤ ꯒꯚꯔꯟꯃꯦꯟꯁꯤꯅ ꯈꯜꯍꯟꯅꯤꯡꯉꯤꯕ ꯃꯤꯁꯤꯡꯗꯨꯒꯤ ꯂꯤꯁ ꯑꯃ ꯑꯩꯈꯣꯏꯅ ꯃꯁꯤ ꯃꯌꯥꯝꯗ ꯊꯝꯕ ꯉꯝꯃꯕ꯫ ꯍꯥꯏꯗꯤ ꯃꯃꯥꯡꯒꯤꯗ ꯍꯧꯖꯤꯛ ꯀꯛꯈꯤꯕ DPCꯗꯨꯗ, ꯁꯤꯒꯤ ꯀꯩꯅꯣꯗ ꯀꯛꯈꯤꯕ ꯃꯌꯥꯝꯗꯨꯗ ꯈꯜꯂꯨ ꯑꯣꯏꯅ ꯒꯚꯔꯟꯃꯦꯟꯅ ꯃꯣꯏꯅ ꯍꯥꯏꯈꯤꯕ ꯃꯌꯥꯝꯗꯣ, ꯂꯧꯔꯤꯕ ꯃꯌꯥꯝꯗꯣ, ꯃꯗꯨꯒꯤꯗꯣ ꯑꯣꯄꯟ ꯑꯣꯏ ꯉꯝꯃꯕ꯫ ꯑꯗꯨ ꯑꯣꯏꯔꯒꯗꯤ ꯍꯧꯖꯤꯛꯀꯤ ꯄꯥꯡꯊꯣꯛꯏꯕ DPCꯁꯦ ꯃꯁꯤ ꯃꯍꯩ ꯌꯥꯜꯂꯣꯏꯕ꯫ ꯑꯃꯗꯤ ꯃꯣꯏꯗꯨ ꯈꯟꯕ꯭ꯔꯥ ꯈꯟꯗꯕ꯭ꯔꯥ ꯍꯥꯏꯕꯗꯣ ꯍꯌꯦꯡ ꯊꯥꯅꯔ ꯌꯦꯡꯀꯥꯟꯗ ꯒꯚꯔꯟꯃꯦꯟꯁꯤꯅ ꯀꯌꯥꯝ ꯁꯦꯡꯅ ꯊꯕꯛ ꯇꯧꯔꯤꯒꯦꯗꯣ ꯑꯩꯈꯣꯏ ꯎꯕ ꯐꯪꯉꯦꯅ ꯂꯧꯋꯦꯕ꯫ ꯑꯗꯨꯅ ꯁꯤꯒꯤꯁꯤ ꯉꯁꯥꯏꯒꯤ DPCꯁꯤꯒꯤ ꯃꯅꯨꯡꯗ ꯑꯔꯥꯟꯕ ꯃꯌꯥꯝ ꯑꯃꯗꯤ ꯌꯥꯎꯔꯝꯕ ꯌꯥꯏ꯫ ꯑꯗꯨꯕꯨ ꯑꯔꯥꯟꯕ ꯃꯌꯥꯝꯗꯣ ꯉꯁꯥꯏ ꯀꯩꯒꯨꯝꯕ ꯒꯚꯔꯟꯃꯦꯟꯁꯤꯅ ꯑꯩꯈꯣꯏꯒꯤ ꯃꯥꯒꯤ ꯃꯆꯥꯅ ꯇꯧꯕ, ꯃꯥꯅ ꯌꯥꯅꯤꯡꯕ ꯃꯤꯅ, ꯃꯥꯅ ꯍꯦꯛ ꯍꯥꯏꯕ ꯃꯈꯩ ꯌꯥꯕ ꯃꯤꯅ ꯇꯧꯔꯒꯗꯤ ꯆꯨꯝꯃꯦ ꯑꯗꯨꯝ ꯍꯥꯏꯅꯦꯕ꯫ ꯁꯤ ꯃꯌꯥꯝ ꯑꯃ ꯊꯣꯛꯑꯦꯕ꯫ ꯑꯗꯨꯃꯛ ꯊꯣꯛꯈꯤꯗꯦꯅ ꯂꯧꯏ꯫ ꯑꯗꯨꯅ ꯃꯁꯤꯒꯤꯁꯦ ꯃꯣꯏ ꯃꯣꯏꯒꯤ ꯑꯉꯝ ꯑꯊꯧꯁꯤꯡꯒꯤ ꯀꯣꯇꯥ ꯌꯦꯟꯅꯕꯗ ꯊꯨꯡꯗꯕꯗꯒꯤ ꯑꯩꯈꯣꯏꯒꯤ ꯀꯩꯅꯣꯅꯦꯅ ꯀꯛꯄ꯭ꯔꯥ ꯍꯥꯏꯅ ꯑꯩꯒꯤ ꯄꯨꯛꯅꯤꯡꯗꯗꯤ ꯐꯥꯎꯋꯦꯕ꯫ ꯑꯗꯨꯕꯨ ꯒꯚꯔꯟꯃꯦꯟꯠꯅꯗꯤ ꯇꯣꯉꯥꯟꯕ ꯑꯃ ꯍꯥꯏ, ꯇꯣꯉꯥꯟꯕ ꯑꯃ ꯍꯥꯏꯕꯗꯨꯁꯨ ꯑꯗꯨꯝ ꯑꯗꯨ ꯂꯧꯅꯤꯡꯕꯈꯩ ꯂꯧꯖꯁꯅꯨ, ꯑꯩꯒꯤꯗꯗꯤ ꯃꯗꯨ ꯆꯨꯝꯗꯦꯅ ꯑꯩ ꯊꯝꯖꯒꯦ꯫ ꯆꯍꯤ 2-3 ꯂꯩꯔꯒ ꯌꯥꯝꯕꯨꯡ ꯉꯁꯥꯏꯒꯤ ꯄꯣꯠꯁꯤ ꯁꯣꯏꯔꯝꯃꯦ ꯀꯥꯏ ꯍꯥꯏꯁꯤ ꯊꯥꯖꯅꯤꯡꯉꯥꯏ ꯃꯔꯝꯗꯨ ꯑꯣꯏꯔꯛꯇꯕ, ꯑꯗꯨꯒ ꯃꯤꯑꯣꯏꯕꯅꯁꯨ ꯂꯩꯔꯤꯕ ꯄ꯭ꯔꯖꯥꯁꯤꯡ, ꯏꯆꯝ ꯆꯝꯖꯔꯕ ꯄ꯭ꯔꯖꯥꯁꯤꯡꯅ ꯈꯟꯅꯤꯡꯕ ꯃꯥꯏꯀꯩꯗ ꯈꯟꯕ ꯌꯥꯕꯒꯤ ꯐꯤꯕꯝꯗꯨ ꯂꯥꯛꯄꯗꯨꯅꯅꯦ ꯉꯁꯤꯒꯤ ꯑꯣꯏꯔꯛꯏꯕ ꯀꯔꯤꯕꯨ ꯇꯧꯔꯝꯕ ꯌꯥꯏ ꯅꯠꯇ꯭ꯔꯒ ꯀꯔꯤ ꯀꯃꯥꯏꯅ ꯇꯧꯕꯖꯥꯠꯅꯣ ꯀꯥꯏꯁꯦ ꯑꯃꯁꯨ ꯑꯃꯁꯨ ꯍꯧꯖꯤꯛꯇꯤ ꯌꯥꯝ ꯆꯃꯝꯅꯕ ꯁ꯭ꯇꯦꯠꯇꯨꯗꯅꯦ ꯍꯧꯖꯤꯛ ꯂꯩꯔꯤꯁꯦ꯫ ꯌꯥꯝꯕꯨꯡ, ꯌꯥꯝ ꯆꯨꯝꯕ ꯋꯥꯐꯝꯅꯤ꯫ ꯕ꯭ꯔꯦꯛꯀꯤ ꯃꯇꯨꯡꯗ ꯑꯩꯅ ꯍꯣꯔꯦꯟ ꯇꯥꯃꯣ ꯙꯅꯀꯨꯃꯥꯔꯗ ꯑꯩꯅ ꯂꯥꯛꯆꯅꯤꯡꯕꯁꯦ ꯃꯔꯨꯑꯣꯏꯅ ꯁ꯭ꯋꯥꯏꯒꯤ ꯁꯣꯂꯨꯁꯟꯁꯦ ꯀꯃꯥꯏꯅ ꯁꯣꯂꯨꯁꯟ ꯄꯨꯊꯣꯛꯄ ꯌꯥꯒꯗꯒꯦ ꯍꯥꯏꯕꯒꯤ ꯇꯥꯟꯖꯥꯗꯨꯗ ꯑꯩ ꯃꯗꯨꯒꯤ ꯀꯩꯅꯣꯗꯣ ꯃꯇꯝꯗꯣ ꯂꯧꯃꯤꯟꯅꯁꯤ꯫ ꯀꯃꯔꯁꯤꯌꯦꯜ ꯕ꯭ꯔꯦꯛ ꯑꯃꯒꯤ ꯃꯇꯨꯡꯗ ꯏꯝꯄꯦꯛ ꯅ꯭ꯌꯨꯁꯀꯤ ꯃꯅꯨꯡ ꯍꯨꯠꯅ ꯃꯤꯌꯥꯝ ꯃꯔꯛꯇ ꯌꯥꯝ ꯊꯨꯅ ꯄꯨꯔꯒ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ Unified Academy, Kwakeithel Bazar, Airport Road. I'm Sophia Rani Waropam from Wangoi. My state rank list is 7th in NEET 2016. I would like to extend my heartfelt gratitude to the teachers of the Unified Academy. I'm Ngangom Roma. I got 10th position. For this, I would like to thank all the teachers of Unified Academy. I'm Chungkham Premkumar Singh. I stood 27th position in this NEET 2016. I would like to give my full credit to this Unified Academy for their support. ꯕ꯭ꯔꯦꯛꯀꯤ ꯃꯇꯨꯡꯗ ꯌꯦꯡꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯇꯥꯃꯣ, ꯁ꯭ꯋꯥꯏ ꯂꯥꯛꯆꯅꯤꯡꯕꯁꯦ, ꯉꯁꯤꯁꯦ MPTCꯒꯤ ꯑꯗꯨꯋꯥꯏꯗ ꯆꯪꯁꯤꯜꯂꯨꯕ ꯄ꯭ꯔꯣꯇꯦꯁꯇꯨꯅ ꯃꯔꯝ ꯑꯣꯏꯔꯀꯥꯟꯗ, ꯁ꯭ꯇ꯭ꯔꯣꯡ ꯄ꯭ꯔꯣꯇꯦꯁꯇꯨꯅ ꯃꯔꯝ ꯑꯣꯏꯔꯀꯥꯟꯗ MLA ꯑꯅꯤꯁꯤ ꯑꯗꯨꯋꯥꯏꯗꯨꯗꯗꯤ ꯆꯥꯎꯔꯥꯛꯅ ꯁꯨꯝ ꯃꯇꯝ ꯈꯔꯒꯤ ꯑꯣꯏꯅ ꯗꯤꯇꯦꯟ ꯇꯧꯕ ꯃꯥꯜꯂꯝꯕꯅꯤ, ꯑꯗꯨꯕꯨ ꯍꯧꯖꯤꯛꯁꯦ ꯃꯣꯏꯁꯦ ꯀꯣꯔꯠꯇ ꯄꯨꯊꯣꯛꯑꯝꯃꯦ, ꯐꯥꯔꯦ꯫ ꯑꯗꯨꯒ ꯁꯦꯞꯇꯦꯝꯕꯔꯒꯤ ꯇꯥꯡ 11 ꯐꯥꯎꯕ, 13 ꯐꯥꯎꯕ꯫ 13 ꯐꯥꯎꯕ꯭ꯔꯥ ꯌꯥꯝꯕꯨꯡ? ꯃꯥꯅꯦ꯫ ꯁꯦꯞꯇꯦꯝꯕꯔꯒꯤ ꯇꯥꯡ 13 ꯐꯥꯎꯕ ꯔꯤꯃꯥꯟ ꯂꯧꯔꯦ ꯍꯥꯏꯕꯒꯤ ꯋꯥꯐꯝꯁꯤꯅꯤ꯫ ꯖꯨꯗꯤꯁꯤꯌꯦꯜ ꯔꯤꯃꯥꯟ꯫ ꯖꯨꯗꯤꯁꯤꯌꯦꯜ ꯔꯤꯃꯥꯟꯗꯨꯅꯤ꯫ ꯂꯥꯛꯏꯕ ꯋꯥꯐꯝꯗꯤ, ꯃꯣꯏꯁꯤ ꯐꯥꯕꯁꯤꯅ ꯃꯁꯤꯒꯤ ꯏꯁꯨꯁꯤ ꯍꯦꯛꯇꯃꯛ ꯀꯟꯇ꯭ꯔꯣꯜ ꯇꯧꯅꯤ ꯍꯥꯏꯕ ꯉꯝꯃꯤꯕ꯭ꯔꯥ? ꯅꯠꯇ꯭ꯔꯒꯅ ꯃꯁꯤ ꯁꯣꯂꯨꯁꯟ ꯀꯃꯥꯏꯅ ꯄꯨꯔꯛꯀꯅꯤ ꯍꯥꯏꯕꯁꯤ ꯇꯥꯃꯣ ꯑꯣꯄꯤꯅꯤꯌꯟ ꯀꯃꯥꯏꯅ ꯊꯝꯕꯤꯅꯤꯡꯉꯤ? ꯃꯣꯏ ꯐꯥꯕꯅ ꯁꯣꯂꯨꯁꯟ ꯑꯣꯏꯒꯅꯤ ꯍꯥꯏꯕꯗꯨꯃꯗꯤ ꯌꯥꯝ ꯁꯥꯊꯤꯅ ꯂꯥꯟꯕ ꯑꯣꯏꯅꯤ꯫ ꯃꯣꯏ ꯐꯥꯕꯁꯤꯅ ꯍꯦꯟꯅ ꯀꯩꯅꯣ, ꯃꯩꯗ ꯘꯤ ꯍꯩꯕꯒꯤ ꯐꯤꯕꯝ ꯁꯣꯏꯗꯅ ꯇꯥꯅꯤ꯫ ꯍꯧꯖꯤꯛ ꯍꯧꯖꯤꯛꯃꯛ ꯑꯩꯅ ꯄꯥꯎ ꯇꯥꯖꯕꯗ ꯊꯥꯡꯃꯩꯕꯟꯗ, ꯊꯣꯡꯖꯨꯗ ꯏꯔꯥꯡ ꯍꯧꯔꯦ ꯍꯥꯏꯕ ꯄꯥꯎ ꯇꯥꯏ꯫ ꯕꯟꯒꯤ ꯐꯤꯕꯝꯗ ꯂꯥꯎꯊꯣꯛꯇ꯭ꯔꯒꯁꯨ ꯕꯟꯒꯤ ꯐꯤꯕꯝꯗ ꯂꯩꯔꯦ꯫ ꯍꯌꯦꯡꯁꯨ BJPꯅ ꯑꯆꯧꯕ ꯔꯦꯂꯤ ꯑꯃ ꯆꯠꯄꯒꯤ ꯄ꯭ꯂꯥꯟ ꯇꯧꯔꯤꯑꯅ ꯄꯥꯎ ꯇꯥꯖꯔꯤ꯫ ꯑꯗꯨꯅ ꯑꯗꯒꯤ ꯑꯃꯨꯛ ꯇꯧꯔꯤꯕ ꯄꯣꯠꯇꯤ ꯉꯁꯥꯏ ꯍꯦꯃꯟꯇꯅ ꯍꯥꯏꯈꯤꯕ ꯃꯤ 10,000 ꯍꯥꯏꯕ, 10,000ꯁꯤꯗꯤ 10,200 ꯁꯝꯊꯤꯡ ꯔꯤꯇꯟꯒ ꯚꯥꯏꯚꯥꯒ ꯂꯣꯏꯔꯒ, ꯀꯔꯤ, ꯐꯤꯖꯤꯀꯦꯜꯒ ꯔꯤꯇꯟꯒ ꯂꯣꯏꯔ ꯚꯥꯏꯚꯥꯒꯤ ꯀꯧꯏ ꯍꯥꯏꯕꯅꯤ꯫ ꯏꯟꯚꯣꯜꯚ ꯇꯧꯔꯤ 10,000 ꯈꯛꯇ ꯅꯠꯇꯦ, ꯀꯦꯟꯗꯤꯗꯦꯠ 20,000-30,000ꯒꯤ ꯃꯊꯛꯇ ꯂꯥꯛꯏꯕꯅꯤ꯫ ꯑꯗꯨꯅ ꯐꯦꯃꯤꯂꯤ 20,000-30,000 ꯂꯣꯏꯅ ꯏꯟꯚꯣꯜꯚ ꯇꯧꯕ ꯄꯣꯠꯅꯤ꯫ ꯑꯗꯨꯅ ꯃꯁꯤ ꯏꯔꯥꯡꯁꯤ ꯀꯩꯁꯨ ꯅꯦꯝꯃꯣꯏ꯫ ꯑꯗꯨꯒ ꯁꯣꯂꯨꯁꯟ ꯍꯥꯏꯗꯤ ꯀꯗꯥꯏꯗ ꯊꯤꯒꯗꯒꯦ ꯍꯥꯏꯔꯒ, ꯁꯤ ꯐꯣꯔꯝꯁꯤꯗꯗꯤ ꯑꯩꯈꯣꯏꯅ ꯔꯦꯇꯣꯔꯤꯛ ꯍꯥꯏꯒꯗ꯭ꯔꯥ, ꯀꯩꯅꯣ ꯇꯧꯕꯒꯤ, ꯃꯨꯛꯅꯕꯒꯤ ꯄꯪꯂꯥꯎ ꯂꯥꯎꯅꯕꯗꯨ ꯅꯠꯇꯕꯗ, ꯁꯣꯂꯨꯁꯟ ꯊꯤꯁꯦ ꯍꯥꯏꯔꯒꯗꯤ ꯁꯣꯂꯨꯁꯟꯁꯨ ꯌꯥꯝ ꯂꯨꯕ ꯄꯣꯠ ꯑꯃ ꯂꯩ꯫ ꯃꯔꯝꯗꯤ ꯀꯩꯅꯣꯗ, it's a question of confidence. ꯄꯕ꯭ꯂꯤꯛꯀꯤ ꯀꯣꯟꯐꯤꯗꯦꯟꯁꯁꯤ ꯔꯤꯒꯦꯟ ꯇꯧꯗ꯭ꯔꯒꯗꯤ ꯁꯣꯂꯨꯁꯟ ꯂꯩꯔꯣꯏ꯫ ꯑꯗ ꯒꯚꯔꯟꯃꯦꯟꯠꯅ ꯍꯧꯖꯤꯛ ꯇꯧꯖꯔꯤꯕꯁꯤ ꯁꯨꯝ ꯍꯟꯖꯟ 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 ꯂꯥꯜꯂꯛꯄꯁꯤꯅ ꯃꯣꯏꯁꯤ ꯍꯧꯖꯤꯛ ꯀꯩꯗ ꯀꯦꯆ 22, ꯀꯥꯂꯦꯐꯨ ꯀꯥꯟꯗꯦꯐꯨꯒꯤ ꯐꯤꯕꯝꯗ ꯍꯧꯖꯤꯛ ꯂꯩꯔꯤꯁꯦ꯫ ꯃꯔꯝ DPCꯗꯨ ꯃꯣꯏꯅ ꯀꯛꯊꯠꯂꯦ ꯍꯥꯏꯔꯨꯔꯦ, ꯀꯛꯊꯠꯄꯗꯨ ꯀꯔꯤꯒꯤꯅꯣ, ꯑꯔꯥꯟꯕ ꯃꯌꯥꯝ ꯌꯥꯎꯔꯝꯃꯦ ꯍꯥꯏꯔꯦ꯫ ꯑꯗꯒꯤ ꯑꯅꯧꯕ ꯇꯧꯅꯤ ꯍꯥꯏꯔꯦ, ꯃꯌꯥꯝꯁꯤꯅ ꯍꯧꯔꯛꯇꯅ ꯏꯔꯥꯡ ꯇꯧꯔꯦ꯫ ꯑꯗ ꯏꯔꯥꯡ ꯇꯧꯔꯤꯁꯤ ꯀꯛꯊꯠꯂꯤꯕ ꯄꯣꯠꯇꯨꯁꯨ ꯍꯟꯗꯣꯛꯑꯒ ꯃꯁꯤ ꯗꯤꯀ꯭ꯂꯦꯌꯔ ꯇꯧꯔꯒꯦ ꯍꯥꯏꯕꯁꯨ ꯌꯥꯔꯣꯏ꯫ ꯑꯗꯒꯤ DPC ꯇꯧꯕꯁꯨ ꯃꯣꯏ ꯉꯝꯃꯣꯏ, ꯃꯔꯝꯗꯤ ꯉꯁꯤꯃꯛꯁꯤ ꯆꯨꯔꯥꯆꯥꯟꯄꯨꯔꯒꯤ ꯇꯥꯏ ꯍꯥꯏ꯫ ꯆꯨꯔꯥꯆꯥꯟꯄꯨꯔꯒꯤꯁꯤ ꯉꯁꯤꯒ ꯍꯌꯦꯡꯒ ꯇꯥꯕꯅꯤ꯫ ꯑꯩꯅ ꯈꯪꯕꯗ 2013ꯗ ꯑꯩ ꯁꯥꯔꯚꯤꯁꯇ ꯂꯩꯔꯤ, ꯃꯇꯝꯗ ꯑꯩꯅ ꯇꯥꯈꯤꯕꯗ ꯆꯨꯔꯥꯆꯥꯟꯄꯨꯔꯗꯒꯤ ꯊꯥꯔꯛꯄ ꯀꯦꯟꯗꯤꯗꯦꯠꯁꯤ 2,400-5,000 ꯁꯨꯏꯌꯦꯅ ꯍꯥꯏ꯫ 2,400-5,000ꯗꯨꯒꯤ ꯃꯅꯨꯡꯗ ꯉꯁꯤꯒ ꯍꯌꯦꯡꯒ ꯈꯛ ꯆꯨꯔꯥꯆꯥꯟꯄꯨꯔꯒꯤ ꯇꯥꯕꯗ ꯉꯁꯤ ꯄꯥꯡꯒꯩꯗ ꯇꯧꯔꯤꯁꯤ ꯀꯦꯟꯗꯤꯗꯦꯠ 100, 200 ꯌꯧꯗꯕꯒꯤ ꯐꯤꯕꯝꯗ ꯂꯩ꯫ ꯑꯗꯨ ꯂꯦꯝꯍꯧꯔꯤꯕ ꯃꯌꯥꯝꯗꯣ ꯍꯌꯦꯡꯁꯨ ꯀꯩꯁꯨ ꯆꯪꯕ ꯌꯥꯔꯣꯏ, ꯏꯔꯥꯡ ꯑꯗꯨꯝ ꯊꯣꯛꯂꯛꯀꯅꯤ꯫ ꯑꯗꯨꯅ ꯍꯥꯏꯔꯤꯕ ꯄꯣꯖꯤꯁꯟꯗ ꯁꯣꯂꯨꯁꯟꯁꯦ ꯍꯧꯖꯤꯛꯃꯛꯀꯤ ꯑꯣꯏꯅꯗꯤ ꯂꯩꯇꯕ꯭ꯔꯥ ꯍꯥꯏꯅ ꯈꯜꯂꯦ ꯑꯩ ꯃꯣꯠꯇꯗꯤ꯫ ꯑꯣꯟꯂꯤ ꯁꯣꯂꯨꯁꯟꯗꯤ ꯀꯩꯅꯣꯗ, not only this particular DPC, ꯍꯧꯖꯤꯛ ꯑꯇꯣꯞꯄ ꯔꯥꯏꯐꯜꯃꯦꯟ ꯂꯧꯅꯤꯅ ꯇꯧꯔꯤ, ꯁꯣꯔꯤ, ꯔꯥꯏꯐꯜꯃꯦꯟ ꯂꯧꯅꯤꯅ ꯇꯧꯔꯤ, ꯑꯇꯣꯞꯄ DPC ꯑꯃꯅ ꯀꯟꯁꯇꯦꯕꯜ ꯂꯧꯕꯒꯤꯁꯨ ꯑꯃ ꯇꯧꯔꯤ, ꯑꯇꯣꯞꯄ DPC ꯑꯃꯅ ꯐꯣꯂꯣꯋꯔ ꯂꯧꯕꯒꯤꯁꯨ ꯇꯧꯔꯤ꯫ ꯍꯥꯏꯔꯤꯕ DPCꯁꯤꯡꯁꯨ ꯂꯣꯏꯅꯃꯛ, not only the police department, ꯑꯇꯩ ꯑꯇꯩ ꯅꯔꯁꯀꯤ, ꯑꯣꯖꯥꯒꯤ, ꯀꯔꯤꯒꯤ ꯇꯧꯔꯤ DPC, till election ꯂꯣꯏꯅ ꯐ꯭ꯔꯤꯖ ꯇꯧꯕꯅ ꯆꯨꯝꯒꯅꯤ ꯈꯜꯂꯤ꯫ ꯐ꯭ꯔꯤꯖ ꯇꯧꯔꯦ ꯍꯥꯏꯔꯀꯥꯟꯗ ꯀꯔꯤꯒꯨꯝꯕ ꯉꯁꯥꯏ PR ꯄꯤꯔꯤꯌꯗꯀꯨꯝꯕ ꯅꯠꯇ꯭ꯔꯒ ꯅ꯭ꯌꯨ ꯒꯚꯔꯟꯃꯦꯟꯠ ꯑꯃ ꯂꯥꯛꯑꯀꯥꯟꯗ ꯄꯕ꯭ꯂꯤꯛꯀꯤ ꯐ꯭ꯔꯦꯁ, ꯀꯔꯤ ꯍꯥꯏꯇꯥꯔꯦ, ꯑꯦꯛꯁꯄꯦꯛꯇꯦꯁꯟ ꯑꯃꯒ ꯂꯣꯏꯅꯅ, ꯐ꯭ꯔꯦꯁ ꯃꯦꯟꯗꯦꯠ ꯑꯃ ꯂꯥꯛꯑꯒ ꯐ꯭ꯔꯦꯁ ꯑꯦꯛꯁꯄꯦꯛꯇꯦꯁꯟ ꯑꯃꯒ ꯂꯣꯏꯅꯅ ꯇꯧꯔꯒꯗꯤ ꯈꯤꯇꯪ ꯐꯒꯗ꯭ꯔꯥ? ꯑꯗꯨ ꯅꯠꯇꯕꯗꯤ ꯍꯧꯖꯤꯛꯇꯤ I don't foresee any distinct solution right Thank you, ꯇꯥꯃꯣ꯫ ꯌꯥꯝꯕꯨꯡ, ꯁ꯭ꯋꯥꯏꯗ ꯃꯥꯟꯅꯔꯤꯁꯦ ꯃꯃꯥꯡꯒꯤꯗꯁꯨ 2000ꯅꯤ ꯀꯟꯁꯇꯦꯕꯜꯁꯦ, ꯍꯧꯖꯤꯛꯁꯨ 2000ꯅꯤ꯫ ꯑꯗꯨꯕꯨ ꯇꯧꯕꯇꯕꯨ ꯍꯧꯖꯤꯛ ꯀꯣꯝꯊꯣꯔꯛꯏꯁꯦ ꯃꯔꯨꯑꯣꯏꯅ ꯃꯃꯥꯡꯒꯤ 2013ꯗ ꯍꯥꯟꯅ ꯑꯣꯜꯔꯦꯗꯤ ꯑꯦꯛꯖꯥꯝ ꯃꯗꯨ ꯌꯥꯎꯈ꯭ꯔꯕ, ꯑꯗꯒꯤ ꯑꯦꯝꯄ꯭ꯂꯣꯏꯃꯦꯟꯠ ꯑꯦꯛꯁꯆꯦꯟꯖꯗ ꯀꯥꯔꯗ ꯅꯨꯡ ꯊꯥꯔꯒ ꯇꯧꯈ꯭ꯔꯤꯕꯁꯤꯡꯁꯤ 2013ꯒꯤ ꯀꯥꯔꯗꯇꯨ ꯎꯠꯂꯒ ꯄꯔꯤꯈꯥ ꯊꯥꯕ, ꯄꯔꯤꯈꯥ DPC ꯌꯥꯎꯕ ꯌꯥꯅꯤ ꯍꯥꯏꯕꯅꯤ꯫ ꯏꯚꯟ ꯑꯦꯖ ꯔꯤꯂꯦꯛꯁꯦꯁꯟ, ꯀꯩꯅꯣꯒꯤ, ꯑꯩꯈꯣꯏ ꯀ꯭ꯋꯥꯂꯤꯐꯤꯀꯦꯁꯟꯁꯦ ꯃꯣꯏꯅ ꯍꯥꯏꯕꯁꯦ ꯑꯅꯧꯕ RRꯒꯤ ꯃꯇꯨꯡ ꯏꯟꯅꯗꯤ 12ꯅꯤ ꯍꯥꯏꯕꯅꯤ꯫ ꯑꯗꯨꯕꯨ ꯇꯉꯥꯏ ꯐꯗꯅ 2013ꯒꯤ RRꯗꯣ ꯆꯠꯅꯔꯀꯥꯟꯗ ꯁ꯭ꯋꯥꯏꯁꯦ ꯀ꯭ꯂꯥꯁ 10ꯗ ꯑꯗꯨꯝ, ꯀ꯭ꯂꯥꯁ 10ꯁꯤ ꯀ꯭ꯋꯥꯂꯤꯐꯤꯀꯦꯁꯟꯅꯤ ꯃꯣꯏꯒꯤ ꯀꯩꯅꯣ ꯀ꯭ꯔꯥꯏꯇꯦꯔꯤꯌꯥ ꯄꯤꯔꯤꯁꯦ꯫ ꯁ꯭ꯋꯥꯏꯁꯦ ꯁꯔꯀꯥꯔꯒꯤ ꯄꯣꯂꯤꯁꯤ, ꯁꯔꯀꯥꯔꯅ ꯁꯦꯝꯃꯛꯏꯕ ꯑꯅꯧꯕ ꯈꯣꯡꯊꯥꯡꯁꯦ ꯃꯔꯨꯑꯣꯏꯅ ꯍꯟꯗꯛꯀꯤ ꯏꯔꯥꯡꯁꯦ ꯍꯥꯏꯐꯦꯠ ꯅꯦꯝꯊꯅꯅꯕ, ꯑꯗꯨꯒ ꯍꯥꯟꯅ ꯊꯥꯈꯤꯕꯁꯤꯡꯁꯦ ꯈꯤꯇꯪ ꯃꯣꯏꯕꯨ ꯊꯥꯖꯍꯟꯅꯅꯕꯒꯤ ꯔꯨꯝ ꯑꯃ ꯄꯨꯊꯣꯔꯛꯄꯅꯦꯅ ꯈꯟꯕꯤꯗꯣꯔꯤꯕ꯭ꯔꯥ, ꯅꯠꯇ꯭ꯔꯒꯅ ꯑꯗꯨꯋꯥꯏꯒꯤ ꯔꯨꯝꯗꯨ ꯍꯧꯖꯤꯛ ꯍꯧꯖꯤꯛ 2013ꯗ ꯑꯣꯜꯔꯦꯗꯤ DPC face ꯇꯧꯈ꯭ꯔꯕ ꯀꯥꯡꯕꯨꯁꯤꯡ, ꯀꯦꯟꯗꯤꯗꯦꯠꯁꯤꯡꯗꯨꯅ ꯌꯥꯗꯣꯔꯤꯕ꯭ꯔꯥ? ꯀꯃꯥꯏꯅ ꯊꯝꯕꯤꯅꯤꯡꯉꯤ, ꯌꯥꯝꯕꯨꯡ? ꯑꯩꯒꯤ ꯂꯩꯀꯥꯏꯗ ꯅꯨꯄꯥ ꯑꯃꯈꯛ, ꯑꯉꯥꯡ ꯍꯥꯏꯇꯥꯔꯦ, ꯑꯩꯈꯣꯏꯒꯤ ꯅꯍꯥꯟꯃꯨꯛꯀꯤꯗ ꯀꯦꯟꯗꯤꯗꯦꯠ ꯑꯣꯏꯕ, ꯃꯥꯁꯤ ꯈꯜꯂꯦ꯫ ꯃꯥꯅ ꯌꯥꯝ ꯊꯥꯖꯩ, ꯃꯥꯅ ꯁꯣꯏ ꯑꯣꯏꯅꯦꯅ ꯈꯜꯂꯦ꯫ ꯃꯥꯁꯦ DPCꯁꯤ ꯀꯩꯅꯣꯅꯦ, ꯐꯤꯖꯤꯀꯦꯜ ꯏꯐꯤꯁꯤꯌꯦꯟꯁꯤ ꯇꯦꯁ ꯑꯃ ꯃꯥ ꯐꯖꯅ ꯃꯥꯏ ꯃꯥꯔꯛ ꯐꯪꯉꯦ꯫ ꯑꯗꯒꯤ ꯔꯤꯇꯟ ꯇꯦꯁ ꯑꯃ ꯃꯥ ꯌꯥꯝ ꯆꯥꯎꯅ ꯃꯥꯔꯛ ꯐꯪꯅꯦꯅ ꯃꯥ ꯄꯥꯏ꯫ ꯑꯗꯒꯤ ꯚꯤꯚꯥ ꯚꯣꯏꯁꯁꯤ ꯃꯥ ꯂꯣꯏꯔꯦ꯫ ꯂꯣꯏꯔꯀꯥꯟꯁꯤꯗ ꯍꯧꯖꯤꯛꯁꯤ ꯃꯥꯁꯤ ꯀꯃꯥꯏꯅ ꯇꯧꯒꯦꯕꯨ, ꯃꯈꯣꯡ ꯇꯦꯛꯑꯒ ꯂꯩꯌꯦꯕ, ꯑꯦꯛꯁꯤꯗꯦꯟꯗ ꯃꯈꯣꯡ ꯇꯦꯛꯑꯒ ꯂꯩꯌꯦꯕ꯫ ꯑꯗꯣ ꯃꯥ ꯍꯧꯖꯤꯛ ꯑꯅꯧꯕ DPC ꯑꯃ ꯇꯧꯀꯥꯟꯗ ꯐꯤꯖꯤꯀꯦꯜ ꯏꯐꯤꯁꯤꯌꯦꯟꯁꯤ ꯇꯦꯁꯁꯤ ꯍꯧꯔꯦ ꯍꯧꯖꯤꯛ꯫ ꯃꯥ ꯑꯃꯨꯛ ꯌꯥꯎ ꯉꯝꯒꯗ꯭ꯔꯥꯕ? ꯃꯥ ꯌꯥꯎ ꯉꯝꯒꯗ꯭ꯔꯥꯕ? ꯑꯃꯨꯛ ꯌꯦꯡꯉꯁꯤꯕ ꯑꯃꯨꯛ꯫ ꯉꯁꯥꯏꯒꯤ ꯅꯧꯅ ꯄꯥꯡꯊꯣꯛꯀꯅꯦꯅ ꯒꯃꯦꯟꯅ ꯂꯥꯡꯉꯤꯕ ꯄꯣꯠꯁꯦ, ꯑꯗꯨꯗꯤ ꯃꯥ ꯑꯗꯨꯗ ꯌꯥꯎꯕ ꯉꯝꯒꯗ꯭ꯔꯥꯕ? ꯑꯗꯨ ꯑꯣꯏꯔꯒꯗꯤ ꯁꯤꯒꯤ ꯄꯣꯠꯁꯤꯗ ꯀꯅꯥꯒꯨꯝꯕ ꯈꯔꯗꯤ ꯃꯔꯥꯏꯕꯛ ꯊꯤꯔꯅꯤ ꯍꯥꯏꯕꯁꯤꯃꯗꯤ ꯅꯥꯈꯩ ꯌꯥꯝ ꯁꯦꯡꯉꯝꯒꯅꯦꯅ ꯈꯜꯂꯦ ꯑꯩꯅ ꯈꯟꯕꯗ꯫ ꯑꯗꯒꯤꯗꯤ ꯆꯍꯤ 3ꯒꯤ ꯃꯃꯥꯡꯗ ꯃꯁꯥ ꯃꯎ ꯀꯜꯂꯝꯕ ꯃꯌꯥꯝ ꯑꯃ, ꯄꯥꯈꯪ ꯑꯣꯏꯔꯝꯕ ꯃꯌꯥꯝ ꯑꯃ, ꯑꯗꯒꯤꯗꯤ ꯌꯨꯝ ꯄꯥꯟꯗꯅ, ꯑꯗꯨꯒꯤ ꯃꯇꯨꯡꯗꯗꯤ ꯌꯨꯝ ꯄꯥꯟꯗꯅ, ꯑꯉꯥꯡ ꯅꯨꯕꯤ ꯌꯥꯎꯗꯅ, ꯑꯩꯈꯣꯏꯒꯤ ꯀꯩꯅꯣꯝꯗ, ꯑꯩꯈꯣꯏꯒꯤ ꯐꯦꯃꯤꯂꯤ ꯂꯥꯏꯟꯗ ꯂꯩꯔꯒ ꯀꯩꯅꯣꯝ ꯁꯣꯏꯗꯅ ꯂꯩꯔꯝꯕ ꯌꯥꯅꯦꯕ꯫ ꯑꯗꯨꯒꯤ ꯃꯌꯥꯝꯗꯨꯕꯨ ꯂꯝꯖꯦꯟ ꯆꯦꯟꯕ ꯉꯝꯃꯝꯒꯗ꯭ꯔꯥ, ꯌꯥꯎꯔꯝꯒꯗ꯭ꯔꯥ ꯁꯤꯅꯦꯕ꯫ ꯃꯇꯥꯡꯁꯤꯗ ꯑꯩꯅ ꯅꯍꯥꯟꯋꯥꯏꯗꯒꯤ ꯑꯩꯅ ꯅꯨꯡꯉꯥꯏꯖꯗꯕ ꯑꯃꯈꯛ ꯂꯩ꯫ ꯒꯚꯔꯟꯃꯦꯟꯠꯁꯤꯅ ꯀꯩꯒꯨꯝꯕ ꯌꯥꯝꯅ ꯄꯨꯛꯆꯦꯜ ꯁꯦꯡꯅ DPC ꯑꯃ ꯇꯧꯕ ꯃꯇꯝꯗ ꯑꯩꯈꯣꯏ ꯃꯔꯨꯑꯣꯏꯅ ꯀꯩꯅꯣꯁꯤꯡꯅꯤꯀꯣ, ꯄꯨꯂꯤꯁ ꯀꯟꯁꯇꯦꯕꯜꯒꯨꯝꯕ, MRꯒꯨꯝꯕꯁꯤꯡ ꯃꯇꯥꯡꯁꯤꯅꯤ꯫ ꯑꯩꯈꯣꯏꯒꯤ ꯂꯝꯖꯦꯟ ꯆꯦꯟꯕꯁꯤ ꯑꯩꯈꯣꯏꯒꯤ ꯀꯩꯅꯣꯁꯤꯗ ꯆꯤꯞ ꯑꯃ ꯍꯥꯞꯄ ꯀꯥꯟꯗ ꯃꯥꯁꯦ ꯀꯌꯥꯝ ꯌꯥꯝ ꯆꯦꯜꯂꯤꯒꯦꯅ ꯀꯝꯄ꯭ꯌꯨꯇꯔꯥꯏꯁ ꯇꯧꯊꯣꯛꯑꯒ ꯌꯦꯡꯉꯒ ꯈꯨꯗꯛ ꯈꯨꯗꯛꯇ ꯃꯌꯥꯝ ꯃꯥꯡꯁꯤꯗ ꯌꯦꯡꯕ ꯌꯥꯅꯕ, ꯃꯌꯥꯝ ꯄꯨꯟꯅ ꯌꯦꯡꯃꯤꯟꯅꯕ ꯌꯥꯅꯅꯕ ꯊꯧꯁꯤꯜ ꯑꯃ ꯁꯦꯝꯕꯗ ꯀꯌꯥꯝ ꯆꯪꯒꯗꯒꯦ ꯁꯤꯅ? ꯂꯨꯄꯥ, ꯅꯠꯇꯦꯗ, ꯂꯨꯄꯥ ꯂꯤꯁꯤꯡ ꯀꯌꯥ ꯆꯪꯒꯗꯒꯦꯕ? ꯁꯤ ꯃꯤꯒꯤ ꯑꯇꯣꯞꯄ ꯁ꯭ꯇꯦꯠꯇꯗꯤ ꯇꯧꯈ꯭ꯔꯕꯅꯦꯕ ꯁꯦ꯫ ꯑꯩꯈꯣꯏꯅ ꯇꯧ ꯉꯝꯗ꯭ꯔꯤꯕꯅꯦꯕ ꯍꯧꯖꯤꯛ ꯐꯥꯎꯕ꯫ ꯑꯗꯨꯒꯤ ꯂꯝꯖꯦꯟꯁꯨ ꯇꯧꯗꯦ꯫ ꯑꯗꯒꯤꯗꯤ ꯌꯦꯡꯉꯨ, ꯔꯥꯙꯦꯁ꯭ꯌꯥꯝꯅ ꯃꯥꯅ ꯆꯤꯌꯔꯃꯦꯟ ꯑꯣꯏꯕ ꯀꯃꯤꯇꯤꯗꯨꯅ ꯉꯁꯥꯏꯒꯤ ꯚꯤꯗꯤꯑꯣ ꯔꯦꯀꯣꯔꯗꯤꯡ ꯇꯧꯏ ꯍꯥꯏ꯫ ꯚꯤꯗꯤꯑꯣ ꯔꯦꯀꯣꯔꯗꯤꯡ ꯇꯧꯕ ꯄꯣꯠ ꯑꯃ ꯑꯔꯥꯟ ꯑꯍꯨꯏ ꯃꯌꯥꯝ ꯑꯃ ꯌꯥꯎꯔꯦ ꯍꯥꯏꯁꯤ ꯀꯔꯤ ꯍꯥꯏꯅꯣ ꯁꯤꯅꯤꯗ꯫ ꯑꯗꯨꯗꯤ ꯃꯥꯒꯤ ꯄꯣꯠꯇꯣ ꯆꯦꯗꯨ ꯊꯣꯛꯄꯤꯔꯣ, ꯚꯤꯗꯤꯑꯣ ꯔꯦꯀꯣꯔꯗꯤꯡꯗꯨ ꯌꯦꯡꯕꯤꯔꯣꯕ꯫ ꯃꯥ ꯉꯝꯕ꯭ꯔꯥ ꯉꯝꯗꯕ꯭ꯔꯥ ꯀꯩꯗꯧꯒꯦ ꯌꯦꯡꯕꯤꯌꯨ ꯁꯤꯅꯤ ꯑꯩꯈꯣꯏꯅ꯫ ꯑꯩꯅ ꯌꯥꯝ ꯆꯝꯅ ꯁꯤꯟꯁꯤꯌꯔꯂꯤ ꯑꯣꯏꯅ ꯍꯥꯏꯔꯗꯤ ꯚꯤꯗꯤꯑꯣ ꯔꯦꯀꯣꯔꯗꯤꯡꯗꯨ ꯄꯨꯊꯣꯛꯄꯤꯔꯣ, ꯑꯗꯨꯗ ꯐꯤꯖꯤꯀꯦꯜ ꯏꯐꯤꯁꯤꯌꯦꯟꯁꯤ ꯇꯦꯁꯇꯅ ꯀꯅꯥ ꯀꯅꯥ ꯉꯝꯈꯤꯒꯦ ꯌꯦꯡꯕꯤꯔꯣꯕ꯫ ꯔꯤꯇꯟ ꯇꯦꯁꯇꯨꯗꯤ ꯆꯦ ꯂꯩꯔꯝꯒꯅꯤ꯫ ꯑꯗꯨꯒꯨꯝꯕ ꯑꯔꯥꯟ ꯑꯍꯨꯏ ꯃꯌꯥꯝꯗꯣ ꯃꯅꯨꯡꯗ ꯑꯩꯈꯣꯏ ꯁꯦꯝꯗꯣꯛꯑꯒ ꯁꯥꯗꯣꯛꯑꯒ ꯐꯖꯅ ꯄꯨꯊꯣꯛꯑꯝꯃꯒꯗꯤ, ꯑꯗꯨꯗ ꯈꯜꯂꯝꯃꯒꯗꯤ ꯀꯅꯥꯁꯨ ꯀꯩꯁꯨ ꯍꯥꯏꯔꯣꯏꯕ꯫ ꯃꯗꯨ ꯅꯠꯇ꯭ꯔꯅ ꯑꯩꯈꯣꯏ ꯍꯤꯡꯂꯥꯛ ꯍꯤꯡꯖꯤꯟꯗ DPC ꯀꯛꯑꯦ ꯍꯥꯏꯗꯨꯗꯤ ꯑꯩꯒꯤ ꯃꯤ ꯌꯥꯎꯍꯧꯗ꯭ꯔꯦ, ꯑꯩꯅ ꯄꯤꯈꯠꯂꯣꯅ ꯍꯥꯏꯕ ꯄꯣꯠꯇꯨ ꯈꯟꯗ꯭ꯔꯦ, ꯑꯗꯨꯒꯤ ꯑꯗꯣꯝꯗ ꯂꯥꯛꯄ ꯃꯥꯜꯂꯛꯑꯦ ꯍꯥꯏꯕꯒꯤ ꯋꯥꯅꯤꯗ ꯑꯩꯅ ꯊꯝꯖꯔꯤꯗꯤ꯫ ꯑꯗꯨꯅ ꯁꯤꯒꯤ ꯏꯁꯨꯁꯤꯒꯤ ꯋꯥꯔꯣꯏꯁꯤꯟꯁꯦ ꯉꯁꯥꯏꯒꯤ ꯑꯩꯅ ꯁꯨꯝ ꯈꯟꯕꯗ ꯃꯁꯤ ꯀꯨꯏꯁꯨ ꯀꯨꯏꯗ꯭ꯔꯦ ꯏꯂꯦꯛꯁꯟꯁꯦ꯫ ꯑꯗꯨꯒ DPCꯁꯤꯁꯨ ꯂꯣꯏꯅꯤ ꯂꯣꯏꯔꯣꯏ ꯈꯪꯗꯦ, ꯍꯥꯏꯕꯗꯤ ꯃꯇꯝꯁꯤ ꯊꯥ ꯑꯃꯅꯤꯁꯤꯗ ꯂꯣꯏꯒꯗ꯭ꯔꯥ ꯂꯣꯏꯔꯣꯏꯗ꯭ꯔꯥ꯫ ꯍꯧꯖꯤꯛ ꯀꯩꯅꯣ, ꯐꯤꯖꯤꯀꯦꯜ ꯏꯐꯤꯁꯤꯌꯦꯟꯁꯤ ꯇꯦꯁ ꯍꯧꯔꯦ, ꯑꯗꯒꯤ ꯔꯤꯇꯟ ꯇꯦꯁꯀꯤ ꯃꯇꯝ ꯂꯦꯞꯄꯛꯈꯤꯅꯤ, ꯑꯗꯒꯤꯗꯤ ꯚꯤꯚꯥ ꯚꯣꯏꯁꯤ ꯑꯃꯨꯛ ꯂꯥꯛꯈꯤꯅꯤ꯫ ꯑꯗꯨꯅ ꯊꯥꯁꯨ ꯀꯨꯏꯁꯤꯜꯂꯛꯇ꯭ꯔꯦ꯫ ꯁꯤ ꯑꯅꯧꯕ ꯂꯩꯉꯥꯛ ꯑꯃꯗ, ꯆꯤꯐ ꯃꯤꯅꯤꯁꯇꯔ ꯑꯣꯀ꯭ꯔꯝ ꯏꯕꯣꯕꯤꯅ ꯑꯣꯏꯔꯛꯄ ꯌꯥꯏ, ꯒꯥꯏꯈꯥꯡꯉꯝꯅ ꯑꯣꯏꯔꯛꯄ ꯌꯥꯏ, ꯅꯠꯇ꯭ꯔꯒ ꯑꯃꯅ ꯄꯥꯏꯕ ꯌꯥꯏ꯫ ꯑꯅꯧꯕ ꯃꯦꯟꯗꯦꯠ ꯑꯃꯗ ꯃꯗꯨ ꯁꯤꯟꯅꯔꯝꯕꯗ ꯀꯔꯤ ꯑꯀꯥꯏꯕ ꯂꯩꯒꯦ ꯒꯚꯔꯟꯃꯦꯟꯠꯇ? ꯑꯩ ꯑꯗꯨꯃꯥꯏꯅ ꯈꯜꯂꯤ꯫ ꯑꯗꯨꯃꯥꯏꯅ ꯇꯧꯔꯒꯗꯤ ꯁꯤꯒꯤ ꯏꯁꯨꯁꯦ ꯈꯔ ꯑꯩ ꯅꯦꯝꯃꯛꯀꯗ꯭ꯔꯥ ꯍꯥꯏꯅ ꯑꯩ ꯊꯝꯖꯒꯦ꯫ ꯑꯩ ꯃꯔꯝ ꯑꯝꯇ ꯊꯥꯖꯕ ꯍꯧꯖꯤꯛꯀꯤꯗꯨꯗ꯫ ꯑꯩꯅ ꯍꯧꯖꯤꯛ ꯍꯥꯏꯔꯤꯁꯦ, ꯑꯩꯈꯣꯏꯅ ꯗꯤꯁꯀꯁ ꯇꯧꯕꯁꯦ ꯍꯧꯖꯤꯛꯀꯤ ꯄꯥꯔꯇꯤꯀꯨꯂꯔ DPC ꯑꯣꯏꯅ ꯇꯧꯔꯦꯕ꯫ ꯑꯩꯅ ꯍꯥꯏꯁꯤꯅ ꯁꯤ ꯅꯠꯇꯕ DPC ꯑꯍꯨꯝ ꯑꯃꯁꯨ ꯂꯩꯔꯤꯑꯕ꯫ ꯀꯟꯁꯇꯦꯕꯜ ꯂꯧꯕꯒꯤ DPC ꯑꯇꯣꯞꯄ ꯑꯃ ꯑꯩꯈꯣꯏꯒꯤ SP ꯊꯧꯕꯥꯜꯅ ꯆꯤꯌꯔꯃꯦꯟ ꯑꯣꯏꯕ DPC ꯑꯃ ꯂꯩꯔꯦ꯫ ꯔꯥꯏꯐꯜꯃꯦꯟ ꯂꯧꯕꯒꯤ DPC ꯑꯃ SP ꯕꯤꯁꯅꯨꯄꯨꯔꯅ ꯆꯤꯌꯔꯃꯦꯟ ꯑꯣꯏꯕ ꯑꯃ ꯂꯩꯔꯦ꯫ ꯑꯗꯒꯤ ꯐꯣꯂꯣꯋꯔ ꯂꯧꯕꯒꯤ CO, first IRB ꯍꯥꯏꯒꯗ꯭ꯔꯥ, 11 MR ꯍꯥꯏꯒꯗ꯭ꯔꯥ, ꯐꯥꯔꯁ IRBꯅ ꯑꯣꯏꯕ DPC ꯑꯃ ꯂꯩꯔꯦ꯫ ꯑꯍꯨꯝꯁꯤ ꯑꯃ ꯂꯩꯔꯦ, ꯄ꯭ꯂꯁ 2013 ꯍꯧꯖꯤꯛ ꯂꯩꯔꯦ, DPC ꯃꯔꯤꯅꯦꯕ ꯄꯨꯂꯤꯁ ꯗꯤꯄꯥꯔꯠꯃꯦꯟꯗ ꯂꯩꯔꯤꯁꯦ꯫ ꯂꯨꯔꯤꯕꯗꯤ ꯁꯤ ꯆꯨꯝꯃꯤ ꯂꯥꯜꯂꯤ ꯍꯥꯏꯕꯒꯤ ꯋꯥ ꯊꯣꯛꯅꯔꯤ꯫ ꯂꯦꯝꯍꯧꯔꯤꯕ ꯑꯍꯨꯝꯁꯤ ꯀꯌꯥꯝ ꯆꯨꯝꯗꯧꯔꯤꯒꯦ ꯍꯥꯏꯕ ꯀꯣꯏꯁꯟ ꯑꯃꯁꯨ ꯂꯩꯔꯤꯕ ꯄꯕ꯭ꯂꯤꯛꯇ꯫ ꯀꯌꯥꯝ ꯆꯨꯝꯗꯧꯔꯤꯒꯦ ꯍꯥꯏꯕ ꯄꯣꯠ ꯑꯃ ꯂꯩꯔꯦ꯫ ꯀꯩꯅꯣ, ꯑꯥꯒꯦꯗꯒꯤ ꯃꯁꯤ ꯃꯃꯥꯡꯗꯒꯤ ꯑꯩꯅ ꯉꯁꯥꯏ ꯍꯥꯏꯖꯈꯤꯕ 2002ꯒꯤ ꯃꯇꯨꯡꯗꯒꯤ ꯂꯧꯔꯤꯕ 20,030 ꯂꯧꯈꯤꯕꯁꯦ ꯃꯦꯔꯤꯠꯅ ꯀ꯭ꯔꯥꯏꯇꯦꯔꯤꯌꯥ ꯑꯣꯏꯕ ꯀꯌꯥ ꯌꯥꯎꯈ꯭ꯔꯒꯦ ꯍꯪꯖꯔꯛꯏꯁꯦ꯫ ꯁꯤꯒꯤ ꯄꯣꯠꯁꯤꯗ ꯂꯩꯔꯛꯄꯁꯤꯗ 2013ꯗ ꯄꯥꯡꯊꯣꯛꯈꯤꯕꯅꯤ, 2015ꯗ ꯍꯥꯏꯗꯣꯛꯑꯦ, ꯑꯗꯨꯒ ꯌꯥꯝ ꯀꯨꯏꯅꯁꯨ ꯆꯪꯉꯤ, ꯑꯗꯨꯒ ꯍꯧꯖꯤꯛꯇ ꯃꯁꯤ ꯆꯠꯅꯕ ꯌꯥꯔꯔꯣꯏ, ꯃꯁꯤ ꯃꯑꯣꯡ ꯃꯔꯤꯟ ꯆꯨꯝꯗꯕ ꯀꯌꯥ ꯑꯃ ꯊꯣꯛꯑꯦ ꯍꯥꯏꯕꯒꯤ ꯋꯥꯐꯝꯗꯨꯅꯤ ꯇꯥꯃꯣ ꯂꯥꯛꯏꯁꯦ꯫ ꯁ꯭ꯋꯥꯏꯒꯤ ꯄꯣꯠꯇ ꯇꯥꯃꯣ ꯑꯗꯨ ꯅꯠꯇꯕꯗ ꯃꯔꯛ ꯑꯝꯇꯒ ꯊꯥꯖꯒꯦ꯫ ꯍꯣꯏ꯫ 2013ꯗꯒꯤ ꯍꯧꯔꯦ, 15ꯒꯤ ꯑꯣꯛꯇꯣꯕꯔꯗ ꯍꯥꯏ ꯀꯣꯔꯠꯅ ꯏꯟꯇꯔꯚꯤꯟ ꯇꯧꯔꯛꯑꯦ꯫ ꯁꯨꯃꯥꯏꯅ ꯇꯧꯗꯅ ꯑꯔꯥꯟ ꯑꯍꯨꯏ ꯌꯥꯎꯔꯦ ꯍꯥꯏꯔꯦ, ꯏꯟꯀ꯭ꯋꯥꯏꯔꯤ ꯑꯃ ꯇꯧ ꯍꯥꯏꯔꯛꯑꯦ꯫ ꯏꯟꯀ꯭ꯋꯥꯏꯔꯤ ꯇꯧ ꯍꯥꯏꯕꯒꯤ ꯃꯇꯨꯡ ꯏꯟꯅ ꯀꯩꯅꯣꯒꯤ ꯄ꯭ꯔꯤꯟꯁꯤꯄꯥꯜ ꯁꯦꯀ꯭ꯔꯦꯇꯔꯤ ꯑꯃꯅ ꯆꯤꯌꯔꯃꯦꯟ ꯑꯣꯏꯔꯒ ꯀꯃꯤꯇꯤ ꯑꯃ ꯁꯦꯝꯃꯦ꯫ ꯀꯃꯤꯇꯤꯁꯤꯅ ꯌꯦꯡꯁꯤꯟꯗꯅ ꯇꯧꯔꯒ ꯔꯤꯄꯣꯔꯠ ꯄꯤꯈꯠꯇ꯭ꯔꯤꯉꯩ ꯆꯩꯔꯛꯁꯤꯗ ꯃꯦ 2016ꯗ ꯂꯦꯝꯍꯧꯔꯤꯕ ꯚꯥꯏꯚꯥ ꯇꯧꯋꯦꯅ ꯄ꯭ꯔꯖꯥꯗ ꯀꯩꯗꯧꯕꯒꯤ ꯑꯃꯨꯛ ꯁꯥꯟꯅꯕꯤꯔꯤꯅꯣ ꯒꯣꯔꯃꯦꯟꯅ? DPCꯒꯤ ꯆꯤꯌꯔꯃꯦꯟꯒꯤ ꯋꯥꯊꯣꯛꯈꯤꯁꯦꯕ꯫ ꯚꯥꯏꯚꯥ ꯇꯧꯔꯤꯉꯩ ꯃꯔꯛꯇ ꯍꯥꯏ ꯀꯣꯔꯠꯇ ꯏꯟꯇꯔꯚꯦꯟꯁꯟ ꯂꯥꯛꯇꯅ ꯏꯟꯀ꯭ꯋꯥꯏꯔꯤ ꯇꯧꯔꯤ ꯍꯥꯏꯔꯦ꯫ ꯏꯟꯀ꯭ꯋꯥꯏꯔꯤꯗꯨꯒꯤ ꯔꯤꯄꯣꯔꯠ ꯉꯥꯏꯗꯅ ꯃꯦ 2016ꯗ ꯑꯃꯨꯛ ꯚꯥꯏꯚꯥ ꯀꯟꯇꯤꯅ꯭ꯌꯨ ꯇꯧ ꯍꯥꯏꯔꯒꯗꯤ ꯍꯥꯟꯅꯒꯤ DPCꯗꯨ ꯃꯈꯥ ꯆꯠꯊꯕ ꯅꯠꯇ꯭ꯔꯥ? ꯑꯗꯨꯒꯤ ꯃꯇꯨꯡꯗ ꯏꯟꯀ꯭ꯋꯥꯏꯔꯤ ꯀꯃꯤꯇꯤ ꯔꯤꯄꯣꯔꯠ ꯂꯥꯛꯑꯦ, ꯔꯤꯄꯣꯔꯠꯇꯨꯅ ꯑꯔꯥꯟ ꯑꯍꯨꯏ ꯃꯌꯥꯝ ꯂꯩꯔꯦꯅ ꯀꯦꯟꯁꯦꯜ ꯇꯧꯔꯦ ꯍꯥꯏꯗꯤ ꯄ꯭ꯔꯖꯥꯗ ꯁꯨꯝ ꯁꯥꯟꯅꯅꯤꯡꯕ ꯃꯑꯣꯡꯗ ꯁꯥꯟꯅꯕꯒꯤ ꯄꯣꯠ ꯂꯥꯛꯑꯦ ꯍꯥꯏꯖꯔꯤꯕ꯫ ꯇꯧꯕ ꯁ꯭ꯋꯥꯏꯁꯤꯕꯨꯗꯤ ꯃꯣꯏꯅ ꯃꯁꯤꯒꯤ ꯃꯑꯣꯡ ꯃꯔꯤꯟ ꯆꯨꯝꯗꯕꯁꯦ ꯇꯁꯦꯡꯅ ꯊꯣꯛꯈ꯭ꯔꯦ ꯍꯥꯏꯕꯅꯤ꯫ ꯑꯗꯣ ꯂꯩꯔꯤꯗꯤ ꯃꯁꯤ ꯃꯔꯨꯑꯣꯏꯅ ꯍꯣꯝ ꯗꯤꯄꯥꯔꯠꯃꯦꯟꯗ ꯂꯩꯕ ꯃꯤꯑꯣꯏ ꯉꯥꯛꯇꯅꯤ, ꯑꯆꯧ ꯑꯁꯥꯡ ꯆꯦꯟꯅꯗꯧꯔꯤꯕ ꯁ꯭ꯋꯥꯏꯒꯤ ꯑꯣꯐꯤꯁꯥꯔ ꯃꯌꯥꯝꯁꯤꯡꯁꯦ꯫ ꯊꯣꯛꯑꯦ ꯍꯥꯏꯔꯕꯅꯤꯅ ꯊꯣꯛꯑꯦ, ꯃꯔꯝ ꯑꯗꯨꯅ ꯀꯛꯑꯦ ꯍꯥꯏꯕꯁꯤ ꯁ꯭ꯋꯥꯏꯗ ꯂꯣꯏꯕ ꯌꯥꯔꯕ꯭ꯔꯥ? ꯅꯠꯇ꯭ꯔꯒꯅ ꯃꯁꯤ ꯗꯤꯄꯥꯔꯠꯃꯦꯟꯇꯦꯜ ꯏꯟꯀ꯭ꯋꯥꯔꯤ ꯅꯠꯇ꯭ꯔꯒꯅ ꯗꯤꯄꯥꯔꯠꯃꯦꯟꯇꯦꯜꯅ ꯇꯧꯕ ꯄꯣꯠꯇꯨ ꯃꯤꯅ ꯊꯥꯖꯔꯣꯏ, ꯈꯔ ꯍꯦꯟꯅ ꯍꯥꯌꯔ ꯕꯣꯗꯤ ꯑꯃꯅ ꯏꯟꯀ꯭ꯋꯥꯔꯤ ꯆꯠꯊꯔꯒ ꯇꯁꯦꯡ ꯇꯁꯦꯡꯅ ꯃꯗꯨ ꯂꯥꯜꯂꯝꯃꯒꯗꯤ ꯀꯅꯥꯅ ꯂꯥꯜꯂꯤꯕꯅꯣ, ꯀꯅꯥꯅ ꯁ꯭ꯋꯥꯏꯗ ꯁꯣꯏꯔꯤꯕꯅꯣ, ꯇꯁꯦꯡꯅ ꯁꯣꯏꯔꯤꯕ꯭ꯔꯥ ꯁꯣꯏꯗꯕ꯭ꯔꯥ ꯊꯤꯐꯝ ꯊꯣꯛꯇꯕ꯭ꯔꯥ, ꯇꯥꯃꯣ ꯁ꯭ꯋꯥꯏ? ꯑꯗꯨꯅꯦ ꯑꯩꯅ ꯍꯥꯏꯖꯩꯁꯦ, ꯏꯟꯀ꯭ꯋꯥꯏꯔꯤ ꯇꯧꯐꯝꯗꯤ ꯊꯣꯛꯄꯅꯦ, ꯇꯧꯕ ꯉꯝꯗꯕꯒꯤ ꯋꯥꯅꯤ꯫ ꯃꯔꯝꯗꯤ ꯁꯦꯡꯅ ꯍꯥꯏꯔꯒꯗꯤ ꯆꯤꯌꯔꯃꯦꯟꯗꯣ ꯑꯗꯨ ꯌꯥꯝꯅ ꯂꯥꯜꯂꯝꯒꯅꯤ ꯑꯩ ꯊꯥꯖꯗꯦꯕ꯫ ꯀꯩꯒꯤꯅꯣꯗ ꯃꯥꯒꯤ ꯂꯦꯚꯦꯜꯒꯤ ꯑꯣꯐꯤꯁꯥꯔ ꯑꯃ ꯑꯗꯨꯅ ꯀꯨꯁꯤ ꯔꯥꯁꯤꯗ ꯄꯕ꯭ꯂꯤꯛꯁꯤ ꯀꯩꯁꯨ ꯁꯥꯟꯅꯕ ꯌꯥꯕꯗ, ꯑꯟꯂꯦꯁ ꯌꯥꯝꯅ ꯄꯥꯋꯔꯐꯨꯜ ꯑꯣꯏꯕ ꯀꯥꯡꯕꯨ ꯂꯩꯇ꯭ꯔꯒꯗꯤ, ꯃꯣꯏ ꯃꯌꯥꯝꯁꯤꯅ ꯇꯧ ꯇꯧ ꯍꯥꯏꯕꯗꯨ ꯃꯥꯁꯨ ꯏꯟꯗ ꯉꯝꯗꯕꯒꯤ ꯇꯧꯕꯅꯦꯕ꯫ ꯅꯠꯇ꯭ꯔꯒꯗꯤ ꯉꯁꯥꯏ ꯍꯥꯏꯔꯤꯕ ꯁ꯭ꯀꯣꯔ ꯁꯤꯠꯇ ꯃꯥꯔꯛꯁꯨ ꯌꯥꯎꯗꯕ ꯈꯣꯠꯇꯕꯗ ꯂꯤꯁ ꯁꯦꯝꯃꯤ ꯍꯥꯏꯁꯤ, ꯂꯤꯁꯁꯤ ꯃꯥꯅ ꯏꯟꯗꯤꯄꯦꯟꯗꯦꯟ ꯕ꯭ꯂꯥꯏꯟꯗ ꯁꯦꯝꯕꯗꯤ ꯉꯝꯃꯣꯏ ꯍꯥꯏꯖꯔꯤꯕ꯫ ꯑꯗꯨꯅ ꯀꯔꯤꯒꯨꯝꯕ ꯃꯥꯅ ꯁ꯭ꯀꯦꯞꯒꯣꯠ ꯍꯥꯏꯒꯗ꯭ꯔꯥ, ꯃꯐꯝꯗꯨꯗ ꯇꯥꯔꯨꯕꯅꯤꯅ ꯃꯥꯏ ꯃꯊꯛꯇ ꯏꯟꯀ꯭ꯋꯥꯏꯔꯤ ꯇꯧ ꯍꯥꯏꯔꯒꯗꯤ ꯂꯣꯏꯅꯃꯛ ꯑꯣꯊꯣꯔꯛꯑꯅꯤꯅ ꯀꯨꯞꯁꯟꯅꯕ ꯍꯣꯠꯅꯕꯒꯤ ꯄꯣꯠ ꯑꯃ ꯎꯏꯌꯦꯕ ꯇꯧꯔꯤ ꯄꯣꯠꯁꯤꯗ꯫ ꯀꯨꯞꯁꯟꯅꯕ ꯍꯣꯠꯅꯕꯅꯤ, ꯏꯟꯀ꯭ꯋꯥꯏꯔꯤ ꯇꯧꯗꯅ ꯈꯣꯠꯇꯅ ꯀꯦꯟꯁꯦꯜ ꯇꯧꯔꯦ ꯍꯦꯛꯇ ꯌꯥꯒꯗ꯭ꯔꯥ? ꯄ꯭ꯔꯖꯥꯗꯤ ꯍꯦꯛꯇ ꯌꯥꯕꯅꯤ ꯍꯥꯏꯕꯒꯤ ꯄꯣꯠꯇꯨ ꯁꯨꯝ ꯂꯩꯔꯦ꯫ ꯑꯗꯨꯅ ꯁꯨꯝ ꯀꯨꯏꯁꯜꯂꯛꯄꯒꯤ ꯄ꯭ꯔꯖꯥꯒꯤ ꯄꯦꯜꯂꯛꯇꯕ ꯈꯣꯠꯂꯛꯇꯕ ꯃꯌꯥꯝꯁꯤꯒꯤ ꯄꯣꯛꯈꯥꯏꯔꯛꯄ ꯃꯩꯒꯤ ꯆꯤꯡꯅꯦꯕ ꯍꯧꯖꯤꯛ ꯇꯧꯔꯤ ꯄꯣꯠꯁꯦ꯫ ꯑꯗ ꯃꯁꯤ ꯄꯥꯛ ꯅꯦꯝꯃꯣꯏ꯫ ꯁꯥꯔ, ꯏꯁꯨꯁꯤ ꯌꯥꯝ ꯂꯨꯕꯖꯥꯠꯅꯤ꯫ ꯍꯧꯖꯤꯛ ꯀꯃꯥꯏꯅ ꯇꯧꯒꯦ, ꯑꯦꯁꯦꯝꯕ꯭ꯂꯤ ꯀꯟꯁꯇꯤꯇ꯭ꯋꯦꯟꯁꯤ ꯑꯅꯤꯒꯤ MLA ꯍꯧꯖꯤꯛꯁꯤ ꯖꯦꯜꯗ ꯊꯥꯖꯤꯜꯂꯤꯕꯅꯤ꯫ ꯖꯦꯜꯗ ꯊꯥꯖꯤꯟꯕꯁꯦ ꯌꯦꯡꯁꯤ, ꯑꯩꯈꯣꯏ ꯍꯌꯦꯡ ꯍꯪꯆꯤꯠ ꯍꯥꯏꯇꯥꯔꯦ, ꯇꯥꯡ 2, ꯁꯦꯞꯇꯦꯝꯕꯔꯒꯤ 2ꯁꯤꯗꯒꯤ ꯑꯦꯁꯦꯝꯕ꯭ꯂꯤ ꯁꯦꯁꯟ ꯐꯝꯒꯗꯣꯏꯅꯤ꯫ ꯑꯦꯁꯦꯝꯕ꯭ꯂꯤ ꯁꯦꯁꯟꯁꯤ ꯑꯔꯣꯏꯕ ꯁꯦꯁꯟ ꯑꯣꯏꯗꯣꯏꯅꯤ ꯍꯟꯗꯛꯀꯤꯗꯤ, ꯑꯩꯈꯣꯏ ꯑꯣꯏꯅꯦꯅ ꯂꯧꯏ꯫ ꯑꯦꯁꯦꯝꯕ꯭ꯂꯤ ꯁꯦꯁꯟꯁꯤ ꯌꯥꯎꯒꯗ꯭ꯔꯥ ꯌꯥꯎꯔꯣꯏꯗ꯭ꯔꯥ, ꯌꯥꯎꯕ ꯐꯪꯒꯗ꯭ꯔꯥ ꯐꯪꯉꯣꯏꯗ꯭ꯔꯥ ꯍꯥꯏꯕ ꯄꯣꯠ ꯑꯃ ꯂꯥꯛꯑꯕꯅꯤ꯫ ꯑꯩꯗꯤ ꯐꯪꯗꯧ ꯃꯥꯟꯗ꯭ꯔꯕꯅꯤ꯫ ꯃꯤꯒꯤ MLA ꯑꯃꯒꯤ ꯔꯥꯏꯠ, MLA ꯑꯃꯒꯤ ꯄ꯭ꯔꯤꯚꯤꯂꯦꯖꯇꯨ ꯍꯧꯖꯤꯛ ꯃꯠꯂꯛꯏꯅꯦꯕ ꯄꯣꯠꯁꯦ꯫ MLA ꯑꯅꯤꯁꯤ ꯃꯣꯏꯅ ꯑꯩꯈꯣꯏꯒꯤ ꯀꯩꯅꯣꯁꯤꯗ ꯉꯁꯥꯏꯒꯤ ꯖꯖꯁꯤꯅ ꯌꯥꯝ ꯐꯖꯅ ꯍꯥꯏꯔꯦ, ꯆꯤꯐ ꯖꯨꯗꯤꯁꯤꯌꯦꯜ ꯃꯦꯖꯤꯁꯇ꯭ꯔꯦꯠ ꯏꯝꯐꯥꯜ ꯏꯁꯅ ꯃꯥꯅ ꯌꯥꯝ ꯐꯖꯅ ꯍꯥꯏꯔꯦ꯫ ꯃꯣꯏꯅ ꯊꯥꯒꯠꯂꯛꯏꯕ ꯁꯦꯛꯁꯟ ꯑꯍꯨꯝ ꯃꯔꯤꯁꯤ ꯕꯦꯜ ꯂꯧꯕ ꯌꯥꯕ ꯕꯦꯜ ꯑꯍꯨꯝ ꯑꯃꯗꯤ ꯌꯥꯎꯔꯦ, ꯑꯗꯨꯒ ꯑꯃꯗꯤ ꯑꯩꯈꯣꯏꯒꯤ ꯀꯩꯅꯣꯅꯤ, ꯅꯟ ꯕꯦꯂꯦꯕꯜꯅꯤ ꯍꯥꯏꯔꯦ꯫ ꯅꯟ ꯕꯦꯂꯦꯕꯜꯁꯤ ꯀꯩꯅꯣ ꯍꯥꯏ ꯀꯥꯟꯗ, ꯑꯩꯈꯣꯏꯒꯤ ꯃꯤꯒꯤ ꯀꯩꯅꯣꯁꯤꯡꯅ, ꯄꯨꯂꯤꯁ ꯑꯣꯐꯤꯁꯥꯔꯁꯤꯡꯅ ꯃꯊꯧ ꯇꯧꯔꯤꯉꯩꯗ ꯃꯗꯨꯗ ꯑꯩꯈꯣꯏ ꯗꯤꯁꯇꯔꯕꯦꯟꯁ ꯇꯧꯏ, ꯑꯀꯥꯏꯕ ꯄꯤꯌꯦꯅ ꯍꯥꯏꯕꯒꯤ ꯄꯣꯠ ꯑꯃ ꯌꯥꯎꯔꯤ꯫ ꯁꯦꯛꯁꯟꯁꯤꯅ ꯃꯥꯅ ꯄꯜꯂꯤꯁꯤ ꯀꯩꯅꯣꯒꯤ, ꯑꯩꯈꯣꯏꯒꯤ IPC section 353ꯁꯤ ꯄꯜꯂꯦꯕ꯫ ꯁꯤꯒꯤ ꯃꯇꯨꯡ ꯏꯟꯅꯅꯦꯅ ꯃꯥꯅ ꯍꯥꯏ꯫ ꯑꯗꯨꯒꯗꯤ ꯉꯁꯥꯏ ꯖꯖꯁꯤꯅ ꯍꯪꯉꯦ ꯀꯩꯅꯣꯁꯤꯗ, "ꯅꯣꯏ ꯑꯗꯨꯒꯤ ꯏꯚꯤꯗꯦꯟꯁꯇꯤ ꯀꯔꯤ ꯀꯔꯤ ꯂꯩꯔꯦ?" ꯃꯣꯏꯅ ꯑꯗꯨ ꯊꯨꯒꯥꯏꯅꯕ ꯍꯣꯠꯅꯩꯗ ꯏꯚꯤꯗꯦꯟꯁ ꯀꯔꯤ ꯂꯩꯔꯦ ꯍꯥꯏ ꯀꯥꯟꯗ, ꯑꯩꯈꯣꯏ ꯖꯁ ꯃꯉꯣꯟꯗꯒꯤ ꯀꯩꯅꯣ ꯇꯧꯅꯕꯒꯤꯗꯃꯛꯇ ꯑꯩꯈꯣꯏꯒꯤ ꯋꯥꯍꯪ ꯄꯥꯎꯍꯪꯕꯒꯤ ꯃꯊꯧ ꯑꯃ ꯇꯥꯔꯤ, ꯑꯗꯨꯅ ꯍꯧꯖꯤꯛ ꯐꯥꯎꯒꯤ ꯑꯣꯏꯅꯗꯤ ꯃꯗꯨꯒꯤꯗꯨ ꯄꯤꯕ ꯉꯝꯗꯦꯅ ꯍꯥꯏ ꯀꯥꯟꯗ ꯖꯖꯅ, "ꯑꯗꯨꯒꯗꯤ ꯑꯩ ꯀꯩꯅꯣ ꯉꯥꯛꯇꯅꯤ, ꯑꯣꯅꯔꯦꯕꯜ ꯉꯥꯛꯇꯅꯤ, ꯑꯩ ꯃꯉꯣꯟꯗ ꯂꯨꯄꯥ 10,000 10,000ꯒꯤ PR ꯕꯣꯟꯗ ꯑꯩꯈꯣꯏ ꯀꯩꯅꯣ ꯊꯥꯗꯣꯛꯆꯒꯦꯅ" ꯃꯥꯅ ꯍꯥꯏꯔꯒ ꯊꯥꯗꯣꯛꯑꯦꯅ, ꯃꯥꯅ ꯊꯥꯗꯣꯛꯑꯦꯅ ꯄꯤꯔꯦ꯫ ꯄꯤꯔꯀꯥꯟꯗ ꯑꯣꯅꯔꯦꯕꯜ MLA ꯑꯅꯤꯁꯤꯅ ꯑꯩꯈꯣꯏ ꯂꯨꯄꯥ 10,000ꯗꯣ ꯑꯩꯈꯣꯏꯒꯤ ꯑꯗꯨꯒꯤ ꯃꯇꯥꯡꯗ PR ꯕꯣꯟꯗ ꯑꯩꯈꯣꯏ ꯁꯣꯏ ꯇꯧꯔꯛꯑꯦ꯫ ꯑꯩꯈꯣꯏꯅ ꯆꯪꯁꯤꯜꯂꯤꯕ ꯈꯣꯡꯖꯪꯁꯦ ꯑꯩꯈꯣꯏꯒꯤ ꯀꯩꯅꯣꯅ, ꯂꯩꯉꯥꯛꯁꯤꯅ, ꯑꯗ ꯄꯨꯂꯤꯁꯅ ꯑꯥꯏꯟ ꯊꯨꯒꯥꯏꯔꯒ, ꯑꯥꯏꯟꯁꯤ ꯀꯥꯏꯍꯜꯂꯒ ꯃꯣꯏꯅ ꯇꯧꯔꯤꯕ ꯊꯕꯛꯇꯨꯒꯤ ꯃꯥꯌꯣꯛꯇꯨꯗ ꯑꯥꯏꯟ ꯑꯣꯏꯅ ꯑꯆꯨꯝꯕ ꯄꯨꯔꯛꯅꯕꯒꯤꯗꯃꯛꯇ ꯑꯩꯈꯣꯏ ꯇꯧꯕꯅꯤ꯫ ꯑꯩꯈꯣꯏꯅ ꯑꯥꯏꯟꯁꯤ ꯉꯥꯛꯏꯅꯤ, ꯑꯥꯏꯟꯕꯨ ꯏꯀꯥꯏ ꯈꯨꯝꯅꯅ ꯑꯥꯏꯟ ꯀꯟꯅꯕ ꯈꯣꯡꯖꯪꯕꯅꯤ, ꯃꯣꯏꯅ ꯑꯥꯏꯟ ꯊꯨꯒꯥꯏꯕꯅꯦꯅ ꯃꯥꯅ ꯃꯦꯖꯤꯁꯇ꯭ꯔꯦꯠꯁꯤꯗ ꯍꯥꯏꯌꯦꯕ꯫ ꯑꯗꯣ ꯃꯦꯖꯤꯁꯇ꯭ꯔꯦꯠꯁꯤꯅ ꯌꯥꯝ ꯐꯖꯅ ꯍꯥꯏꯌꯦ ꯃꯥꯅ, ꯑꯩꯈꯣꯏꯒꯤ ꯑꯩꯉꯣꯟꯗ ꯄꯤꯕ ꯀꯩꯅꯣꯁꯤ, ꯃꯇꯤꯛ ꯃꯌꯥꯏꯁꯦ ꯑꯗꯨꯅ ꯏꯟꯗꯤꯌꯥꯟ ꯀꯟꯁꯇꯤꯇ꯭ꯌꯨꯁꯟꯕꯨ ꯊꯥꯖꯔꯒꯗꯤ, ꯑꯗꯣꯝꯅ ꯊꯥꯖꯕꯤꯔꯒꯗꯤ, ꯑꯩꯅ ꯃꯗꯨ ꯉꯝꯕꯁꯤ, ꯃꯗꯨꯒꯤ ꯐꯣꯔꯝ ꯑꯃꯗ ꯇꯧꯔꯁꯅꯨ, ꯑꯩꯒꯤꯗꯤ ꯕꯦꯜ ꯄꯤꯕ ꯅꯠꯇ꯭ꯔꯒ ꯄꯤꯗꯕ ꯍꯥꯏꯕꯁꯤꯅꯤ꯫ ꯑꯗꯨꯅ ꯑꯩꯗꯤ ꯕꯦꯜ ꯄꯤꯖꯔꯦ, ꯑꯗꯨ ꯂꯧꯕꯤꯒꯦꯔꯥ ꯂꯧꯕꯤꯔꯣꯏꯗ꯭ꯔꯥ ꯍꯪꯉꯀꯥꯟꯗ ꯑꯩꯈꯣꯏ PR ꯕꯣꯟꯗ ꯁꯥꯏꯟ ꯇꯧꯔꯣꯏꯅ ꯍꯥꯏꯔꯦ꯫ ꯌꯥꯝ ꯅꯥꯈꯩ ꯁꯦꯡꯅ ꯃꯣꯏ ꯑꯅꯤꯅ ꯍꯥꯏꯔꯦ꯫ ꯍꯥꯏꯔꯒꯗꯤ, ꯑꯣꯀꯦ, ꯑꯗꯨ ꯑꯣꯏꯔꯗꯤ ꯑꯩ ꯅꯨꯃꯤꯠ 15ꯅꯤ ꯖꯨꯗꯤꯁꯤꯌꯦꯜ ꯄꯤꯖꯔꯦꯅ ꯑꯩꯈꯣꯏꯒꯤ ꯁꯦꯞꯇꯦꯝꯕꯔꯒꯤ 13 ꯐꯥꯎꯕꯅꯤ ꯖꯨꯗꯤꯁꯤꯌꯦꯜ ꯄꯤꯔꯤꯁꯦ꯫ ꯑꯗꯨꯅ MLA ꯑꯅꯤ ꯐꯥꯔꯀꯥꯟꯗ ꯑꯣꯜ ꯏꯟꯗꯤꯌꯥꯒꯤ ꯑꯣꯏꯕ ꯑꯆꯧꯕ ꯄꯥꯔꯇꯤ ꯑꯃ, ꯁꯦꯟꯇꯔꯗꯁꯨ ꯑꯩꯈꯣꯏꯒꯤ ꯂꯩꯉꯥꯛ ꯄꯥꯏꯔꯤꯕ ꯄꯥꯔꯇꯤ ꯑꯃꯅ ꯇꯨꯃꯤꯟꯅ ꯂꯩꯔꯛꯀꯗꯕ ꯃꯥꯟꯗꯦ꯫ ꯑꯗꯒꯤꯗꯤ ꯉꯁꯥꯏꯒꯤ ꯀꯟꯁꯇꯦꯕꯜ ꯃꯌꯥꯝꯒꯤ ꯀꯦꯟꯗꯤꯗꯦꯠ ꯃꯌꯥꯝ ꯑꯃ ꯍꯧꯖꯤꯛ ꯍꯧꯖꯤꯛꯁꯨ ꯃꯩ ꯊꯣꯛꯅ ꯁꯥꯎꯅꯔꯤꯕꯅꯤ꯫ ꯃꯣꯏꯁꯤ ꯉꯔꯥꯡ ꯑꯍꯤꯡꯁꯨ ꯐꯥꯅꯗꯅ ꯌꯥꯝ ꯂꯩꯔꯤꯕꯅꯤ꯫ ꯃꯣꯏꯒꯤ ꯁꯦꯟꯇꯤꯃꯦꯟꯁꯤ ꯑꯩ ꯏꯪꯊꯒꯅꯦꯅ ꯊꯥꯖꯗꯦ꯫ ꯑꯗꯨꯅ ꯃꯁꯤ ꯏꯪꯊꯅꯅꯕ ꯂꯩꯉꯥꯛꯅ ꯀꯩꯗꯧꯒꯗꯒꯦ? ꯍꯌꯦꯡꯁꯤ ꯕꯟ ꯇꯧꯔꯛꯄ ꯌꯥꯏ, ꯔꯦꯂꯤ ꯆꯠꯂꯛꯄ ꯌꯥꯏ, ꯑꯦꯅꯤꯋꯦꯌꯔ ꯏꯔꯥꯡ ꯊꯣꯔꯛꯄ ꯌꯥꯏ, ꯂꯝꯕꯤ ꯊꯤꯡꯉꯛꯄ ꯌꯥꯏ, ꯊꯥꯡꯃꯩꯕꯟ ꯊꯤꯡꯉꯛꯄ ꯌꯥꯏ, ꯊꯣꯡꯖꯨ ꯊꯤꯡꯉꯛꯄ ꯌꯥꯏ꯫ ꯑꯗꯨꯅ ꯁꯤꯒꯨꯝꯕ ꯑꯩꯈꯣꯏꯒꯤ ꯃꯌꯥꯝꯁꯤꯡꯁꯤ ꯊꯣꯛꯇꯅꯕ ꯒꯚꯔꯟꯃꯦꯟꯠꯅ ꯀꯔꯤ ꯇꯧꯕꯤꯗꯣꯏꯅꯣ? ꯃꯌꯥꯝꯁꯤ ꯂꯥꯛꯁꯤꯟꯒꯅꯤ, ꯐꯣꯔꯁ ꯊꯥꯖꯤꯜꯂꯒ, ꯄꯨꯂꯤꯁ ꯊꯥꯖꯤꯜꯂꯒ ꯌꯩꯈꯥꯏꯍꯟꯅꯦꯅ ꯂꯩꯗꯣꯔꯤꯕ꯭ꯔꯥ, ꯅꯠꯇ꯭ꯔꯒꯅ ꯗꯤꯄ꯭ꯂꯣꯃꯦꯇꯤꯛ ꯑꯣꯏꯕ ꯃꯑꯣꯡꯗ ꯂꯣꯏꯁꯤꯟꯅꯕ ꯀꯔꯤ ꯊꯧꯔꯥꯡ ꯂꯩꯒꯦ ꯍꯥꯏꯕꯗꯨꯗꯤ ꯒꯚꯔꯟꯃꯦꯟꯠꯅ ꯂꯦꯞꯄ ꯇꯥꯏꯅ ꯑꯩ ꯊꯝꯖꯒꯦ꯫ ꯑꯣꯀꯦ, ꯑꯃꯨꯛ ꯂꯥꯛꯏꯕ ꯋꯥꯐꯝꯁꯦ ꯉꯁꯥꯏꯒꯤ MLA ꯑꯅꯤꯁꯤ ꯂꯥꯛꯀꯗꯧꯔꯤꯕ ꯁꯦꯞꯇꯦꯝꯕꯔ 2ꯗꯒꯤ ꯄꯥꯡꯊꯣꯛꯀꯗꯧꯔꯤꯕ ꯁꯤꯇꯤꯡꯒꯤ ꯌꯥꯎꯕ ꯉꯝꯕ ꯅꯠꯇ꯭ꯔꯒ ꯉꯝꯗꯕ ꯍꯥꯏꯗꯨ ꯌꯦꯡꯈꯤꯕ ꯇꯥꯔꯤ꯫ ꯑꯗꯨꯒ ꯏꯔꯥꯡꯁꯤꯃꯗꯤ ꯌꯥꯝ ꯍꯦꯛꯇ ꯄꯪꯂꯥꯏ ꯂꯥꯏꯅ ꯅꯦꯝꯒꯗꯧꯕ ꯏꯔꯥꯡ ꯑꯃꯗꯤ ꯑꯣꯏꯗ꯭ꯔꯦ ꯍꯥꯏꯕꯅꯤ꯫ ꯌꯥꯝꯕꯨꯡ, ꯁ꯭ꯋꯥꯏꯗ ꯑꯩꯅ ꯌꯥꯝꯕꯨꯡꯗ ꯑꯩꯈꯣꯏꯒꯤ ꯃꯅꯨꯡ ꯍꯨꯠꯅꯒꯤ ꯇꯥꯟꯖꯥꯁꯤꯁꯨ ꯂꯣꯏꯁꯤꯜꯂꯛꯄ ꯍꯥꯏꯇꯥꯔꯦ꯫ ꯌꯥꯝꯕꯨꯡꯒꯤ ꯑꯣꯏꯅ ꯌꯥꯝꯗꯤ ꯍꯪꯅꯤꯡꯕꯗꯤ ꯃꯌꯥꯝ ꯂꯩꯕꯅꯦ, ꯑꯗꯨꯕꯨ ꯑꯔꯣꯏꯕ ꯑꯣꯏꯅ ꯑꯝꯇꯪ ꯍꯪꯖꯔꯝꯒꯦ ꯌꯥꯝꯕꯨꯡꯗ, ꯃꯗꯨꯗꯤ ꯍꯟꯗꯛꯀꯤ ꯏꯁꯨꯁꯤ ꯇꯁꯦꯡ ꯇꯁꯦꯡꯅ ꯉꯁꯤ ꯃꯣꯏꯅ PR ꯕꯣꯟꯗꯒ ꯊꯣꯛꯎ ꯌꯥꯗꯕꯗꯨꯁꯨ, ꯌꯦꯁ, ꯑꯩꯈꯣꯏ ꯃꯁꯤꯒꯤ ꯏꯁꯨꯁꯤ ꯌꯥꯝ ꯊꯋꯥꯏ ꯌꯥꯎꯅ ꯆꯪꯁꯤꯜꯂꯤ ꯍꯥꯏꯕꯗꯨ ꯇꯁꯦꯡꯅ ꯃꯗꯨꯃꯛꯅ ꯇꯥꯛꯑꯦꯅ ꯈꯟꯖꯩ꯫ ꯑꯗꯨꯕꯨ ꯂꯥꯛꯏꯕ ꯋꯥꯍꯪꯗꯤ ꯉꯁꯤꯁꯤ ꯃꯃꯥꯡꯗ ꯉꯁꯥꯏꯁꯨ ꯊꯝꯕꯤꯈꯤꯕ ꯋꯥꯐꯝꯅꯤ, ꯃꯗꯨꯗꯤ ꯑꯣꯄꯣꯖꯤꯁꯟꯒꯤ ꯀꯔꯤꯒꯤ ꯇꯁꯦꯡꯅ ꯔꯣꯜ, ꯑꯣꯄꯣꯖꯤꯁꯟꯒꯤ ꯈꯣꯜꯂꯥꯎꯁꯤꯡꯁꯤ ꯇꯥꯕ ꯐꯪꯉꯝꯗ꯭ꯔꯕꯅꯤ, ꯑꯗꯨꯕꯨ ꯉꯁꯤꯗꯤ ꯃꯗꯨꯒꯤ ꯈꯣꯟꯖꯦꯜ ꯑꯃꯗꯤ ꯊꯣꯛꯂꯛꯏ ꯍꯥꯏꯕꯅꯤ꯫ ꯃꯇꯨꯡꯗ ꯃꯅꯤꯄꯨꯔꯁꯤ ꯏꯁꯨꯅ ꯄꯤꯛ ꯊꯟꯕ ꯂꯝꯗꯝꯅꯤ꯫ ꯃꯇꯨꯡ ꯂꯥꯛꯀꯗꯕ ꯏꯁꯨꯁꯤꯡꯗ MLA ꯑꯅꯤꯁꯤ ꯉꯁꯤꯗꯤ ꯆꯣꯡꯕ, ꯉꯁꯤꯗꯤ ꯌꯥꯎꯕ ꯍꯧꯈ꯭ꯔꯕꯅꯤꯅ, ꯑꯇꯩ ꯂꯥꯛꯀꯗꯕ ꯔꯤꯂꯤꯚꯦꯟ ꯏꯁꯨ ꯃꯌꯥꯝꯗꯁꯨ BJPꯁꯦ ꯌꯥꯝ ꯊꯋꯥꯏ ꯌꯥꯎꯅ ꯆꯪꯁꯤꯟꯕ ꯃꯊꯧ ꯇꯥꯅꯦꯅ ꯈꯟꯕꯤꯕ꯭ꯔꯥ? ꯀꯔꯤ ꯊꯝꯕꯤꯅꯤꯡꯉꯤ ꯌꯦꯡꯉꯣ? ꯑꯩꯈꯣꯏꯒꯤ MLAꯁꯤꯡꯁꯤꯒꯤ ꯊꯧꯗꯥꯡꯁꯦ ꯌꯥꯝ ꯆꯥꯎꯋꯦ꯫ ꯃꯣꯏꯁꯦ ꯑꯩꯈꯣꯏ, ꯃꯣꯏꯅꯗꯤ ꯍꯥꯏꯅꯤ, ꯑꯩꯈꯣꯏꯗꯤ ꯂꯣ ꯃꯦꯀꯔꯅꯦꯅ, ꯂꯣ ꯁꯦꯝꯕꯗꯅꯦꯅ꯫ ꯑꯗꯣ ꯀꯩꯅꯣꯁꯤꯒ, ꯗꯤꯃꯣꯀ꯭ꯔꯦꯁꯤꯒꯤ ꯀꯩꯅꯣꯁꯤꯗ ꯌꯥꯎꯔꯤꯕꯁꯤꯗ ꯃꯤꯌꯥꯝ ꯍꯥꯏꯕ ꯑꯃ ꯌꯥꯎꯔꯤ, ꯗꯤꯃꯣꯀ꯭ꯔꯦꯁꯤꯁꯤꯗ ꯌꯥꯝ ꯐꯖꯕ ꯄꯣꯠ ꯑꯃꯗ꯫ ꯑꯗꯣ ꯃꯤꯌꯥꯝꯒ ꯆꯠꯃꯤꯟꯅꯕ ꯍꯥꯏꯕꯅꯦ ꯗꯤꯃꯣꯀ꯭ꯔꯦꯁꯤꯗ ꯇꯧꯔꯤ ꯍꯥꯏꯔꯤꯁꯦ꯫ ꯑꯗꯨꯅ ꯂꯣ ꯁꯦꯝꯕꯗꯁꯨ ꯅꯠꯇꯕ, ꯉꯁꯥꯏꯒꯤ ꯃꯤꯌꯥꯝꯒ ꯆꯠꯃꯤꯟꯅꯕ ꯍꯥꯏꯕ ꯄꯣꯠꯇꯨꯅꯦꯕ꯫ ꯃꯤꯌꯥꯝꯅ ꯀꯔꯤ ꯈꯜꯂꯤꯒꯦ? ꯂꯩꯉꯥꯛꯁꯤꯗ ꯀꯔꯤ ꯄꯥꯝꯃꯤ ꯃꯤꯌꯥꯝꯅ, ꯂꯩꯉꯥꯛꯁꯤꯅ ꯀꯔꯤ ꯃꯤꯌꯥꯝꯒꯤ ꯃꯥꯌꯣꯛꯇ ꯀꯔꯤ ꯇꯧꯔꯤꯒꯦ ꯍꯥꯏꯕꯗꯨꯗ MLAꯁꯤꯡ ꯑꯁꯤꯅ ꯃꯤꯌꯥꯝꯒ ꯄꯨꯟꯅ ꯈꯣꯡꯖꯪ ꯆꯪꯁꯤꯟꯕ ꯍꯥꯏꯕꯁꯦ ꯑꯣꯄꯣꯖꯤꯁꯟ ꯑꯣꯏꯕ ꯌꯥꯏ, ꯔꯨꯂꯤꯡ ꯑꯣꯏꯕ ꯌꯥꯏ꯫ ꯔꯨꯂꯤꯡ ꯑꯩꯈꯣꯏꯗꯤ ꯀꯩꯅꯣꯅ ꯒꯚꯔꯟꯃꯦꯟ ꯄꯥꯏꯔꯤꯕ ꯃꯣꯏ ꯃꯤꯅꯤꯁꯇꯔ ꯈꯔꯅ, ꯀꯥꯎꯟꯁꯤꯜ ꯑꯣꯐ ꯃꯤꯅꯤꯁꯇꯔ ꯈꯔꯅ ꯃꯣꯏꯅ ꯇꯧꯅꯤꯡꯕ ꯇꯧꯀꯥꯟꯗ ꯑꯩꯈꯣꯏꯗꯤ ꯍꯣꯏ ꯂꯥꯎꯅꯤꯅ ꯇꯨꯡꯗ ꯁꯨꯝ ꯍꯣꯏ ꯍꯣꯏꯅ ꯁꯨꯝ ꯂꯥꯎꯅꯤꯅ MLAꯒꯤ ꯍꯥꯏꯔꯒ ꯖꯣꯏ ꯖꯣꯏ ꯂꯥꯎꯅꯤꯅ ꯁꯨꯝ ꯂꯩꯔꯒꯗꯤ ꯑꯩ ꯃꯗꯨꯒꯤꯗꯨ MLAꯁꯤꯡꯗꯨ ꯑꯩ ꯈꯤꯇꯪ ꯃꯣꯏꯒꯤ ꯋꯥꯍꯟꯊꯣꯛꯇꯨ ꯑꯩ ꯄꯩꯕ꯭ꯔꯥ ꯍꯥꯏꯅ ꯑꯩ ꯊꯝꯖꯒꯦ꯫ ꯑꯗꯨꯒ ꯃꯤꯌꯥꯝꯒꯤ ꯈꯣꯡꯖꯪꯁꯤꯗ MLAꯁꯤꯡꯅ ꯁꯔꯨꯛ ꯌꯥꯕ ꯑꯩ ꯀꯥꯏꯗꯦꯅ ꯈꯜꯂꯤ꯫ ꯌꯦꯡꯁꯤ, ꯑꯩꯈꯣꯏꯒꯤ ꯁꯔꯃꯤꯂꯥꯒꯤ ꯈꯣꯡꯖꯪꯗ ꯍꯧꯖꯤꯛ ꯃꯄꯨꯡ ꯐꯥꯗꯅ ꯃꯥꯅ ꯑꯩꯈꯣꯏꯒꯤ ꯋꯥꯔꯧꯔꯒ ꯃꯥꯅ ꯃꯤꯌꯥꯝꯗ ꯏꯟꯊꯣꯛꯏꯁꯦ, ꯃꯤꯌꯥꯝꯗꯒꯤ ꯃꯥꯅ ꯀꯩꯗꯧꯔꯦ, ꯃꯥꯅ ꯍꯥꯏꯔꯦ, "ꯑꯩꯒꯤ ꯈꯣꯡꯖꯪꯁꯤꯗ ꯃꯤꯌꯥꯝꯅ ꯁꯔꯨꯛ ꯌꯥꯕꯤꯗ꯭ꯔꯦ, ꯑꯩ ꯃꯈꯥ ꯇꯥꯅ ꯑꯩ ꯁꯨꯝ ꯆꯔꯥ ꯍꯦꯜꯂꯒ ꯁꯨꯝ ꯐꯪꯗꯅ ꯑꯗꯨꯝ ꯂꯩꯕꯗꯨ ꯄꯥꯝꯕ꯭ꯔꯥ?" ꯃꯤꯌꯥꯝꯅ ꯍꯥꯏꯔꯦ꯫ ꯑꯗꯨꯃꯥꯏꯅ ꯇꯧꯗꯅ ꯉꯁꯥꯏꯒꯤ ꯃꯤꯌꯥꯝꯒꯤ ꯀꯩꯅꯣ, ꯁꯔꯃꯤꯂꯥꯅ ꯀꯔꯤꯒꯨꯝꯕ ꯄꯣꯂꯤꯇꯤꯀꯦꯜ ꯄꯥꯔꯇꯤ ꯅꯠꯇ꯭ꯔꯒꯅ ꯀꯅꯥꯒꯨꯝꯕ ꯂꯨꯞ ꯑꯃꯗ ꯕꯦꯁ ꯇꯧꯔꯒ ꯃꯥꯕꯨ ꯆꯔꯥ ꯍꯦꯜꯂꯝꯕ ꯑꯣꯏꯔꯒꯗꯤ ꯄꯥꯔꯇꯤꯒꯤ ꯃꯌꯥꯝ ꯆꯣꯡꯊꯣꯔꯛꯀꯅꯦꯕ ꯄꯣꯠꯁꯦ꯫ ꯃꯁꯤ ꯑꯩꯈꯣꯏꯅ ꯎꯔꯦ, ꯃꯍꯥꯠꯃꯥ ꯒꯥꯟꯙꯤ ꯎꯔꯦ, ꯑꯗꯩ ꯅꯦꯜꯁꯟ ꯃꯟꯗꯦꯂꯥ ꯎꯔꯦ, ꯂꯣꯏ ꯎꯔ ꯉꯥꯛꯇꯅꯦꯕ꯫ ꯃꯣꯏꯗꯤ ꯄꯥꯔꯇꯤ ꯌꯥꯎꯏ꯫ ꯉꯁꯥꯏꯒꯤ ꯀꯩꯅꯣꯁꯤꯅ ꯒꯥꯟꯙꯤꯅ ꯆꯩꯁꯨ ꯑꯃ ꯄꯥꯏ ꯀꯥꯟꯗ ꯃꯥꯒꯤ ꯃꯇꯨꯡꯗ ꯃꯤ ꯂꯥꯈ ꯑꯃ ꯍꯦꯛꯇ ꯂꯦꯞꯄ ꯉꯝꯃꯤ꯫ ꯑꯗꯨ ꯀꯅꯥ ꯂꯦꯞꯀꯦ? ꯁꯔꯃꯤꯂꯥꯒꯤ ꯂꯦꯞꯈꯤꯕ꯭ꯔꯥꯕ? ꯂꯦꯞꯈꯤꯗꯦꯕ꯫ ꯑꯗꯨꯅ ꯃꯅꯤꯄꯨꯔꯗꯁꯨ ꯉꯥꯏꯔꯦ, MLAꯁꯤꯡꯁꯤꯅ ꯑꯁꯤꯒꯨꯝꯕ ꯃꯤꯌꯥꯝꯒꯤ ꯆꯥꯎꯈꯠ ꯊꯧꯔꯥꯡꯒꯤ ꯊꯕꯛꯁꯤꯗ ꯊꯋꯥꯏ ꯌꯥꯎꯅ ꯍꯣꯠꯅꯔꯕ, ꯑꯗꯒꯤꯗꯤ ꯃꯤꯌꯥꯝꯒꯤ ꯋꯥꯀꯠꯁꯤꯡꯁꯤ ꯇꯥꯔꯒ ꯃꯣꯏꯅ ꯄ꯭ꯔꯣꯇꯦꯁꯀ ꯇꯧꯔꯀꯥꯟꯗ ꯃꯣꯏꯒꯤ ꯃꯇꯨꯡꯗ ꯃꯤ 500 ꯑꯃ, 600 ꯑꯃ, ꯃꯤ 1000 ꯂꯦꯞꯄ ꯍꯥꯏꯕꯁꯦ ꯑꯩ ꯂꯦꯞꯀꯅꯦꯅ ꯈꯜꯂꯤ꯫ ꯑꯗꯨꯅ ꯍꯌꯦꯡꯒꯤ ꯔꯦꯂꯤꯁꯤꯁꯨ ꯀꯌꯥꯁꯨ ꯆꯥꯒꯗꯕ ꯃꯥꯟꯗꯦꯅ ꯈꯜꯂꯤ꯫ ꯏꯔꯥꯡ ꯊꯣꯛꯀꯗꯕ ꯃꯥꯜꯂꯤ ꯄꯣꯠꯁꯦ꯫ ꯑꯗꯨꯅ ꯃꯁꯤꯒꯤ ꯄꯣꯠꯁꯤ ꯑꯗꯨꯝ ꯑꯩꯗꯤ ꯕꯣꯜ ꯍꯨꯟꯖꯤꯜꯂꯝꯕꯗꯤ ꯅꯠꯇꯦ, ꯒꯚꯔꯟꯃꯦꯟꯅ ꯃꯁꯤ ꯊꯣꯛꯇꯅꯕ ꯁꯤꯟꯕꯤꯌꯨ ꯍꯥꯏꯅ ꯑꯩ ꯊꯝꯖꯔꯝꯒꯦ꯫ ꯁꯔꯃꯤꯂꯥꯒꯤ ꯀꯔꯤ ꯈꯣꯡꯖꯪꯁꯦ ꯃꯊꯟꯇ ꯇꯥꯔꯛꯑꯦꯅ ꯃꯥꯅ ꯌꯥꯝꯅ ꯄꯨꯛꯅꯤꯡ ꯋꯥꯔꯧꯅ ꯍꯟꯗꯣꯛꯈꯤꯕꯒꯤ ꯐꯤꯕꯝꯗꯣ ꯇꯁꯦꯡ ꯇꯁꯦꯡꯅ ꯍꯥꯏꯔꯗꯤ ꯑꯗꯨꯋꯥꯏꯗꯣ ꯃꯊꯟꯇ ꯂꯦꯞꯄꯛꯄꯒꯤ ꯇꯥꯟꯖꯥꯗꯨ ꯂꯥꯛꯄꯗꯨꯗ ꯑꯣꯏꯔꯛꯄ ꯑꯣꯏꯔꯝꯒꯅꯤ꯫ ꯃꯇꯝ ꯃꯇꯝꯒꯤ ꯃꯇꯨꯡ ꯏꯟꯅ ꯂꯩꯔꯤꯕ ꯑꯦꯅꯤ ꯄꯣꯂꯤꯇꯤꯀꯦꯜ ꯑꯣꯔꯒꯅꯥꯏꯖꯦꯁꯟꯕꯨ ꯑꯣꯏꯔꯁꯨ, ꯁꯤꯚꯤꯜ ꯁꯣꯁꯥꯏꯇꯤ ꯑꯣꯔꯒꯅꯥꯏꯖꯦꯁꯟꯕꯨ ꯑꯣꯏꯔꯁꯨ, ꯃꯇꯝ ꯆꯥꯅ ꯃꯇꯥꯡ ꯆꯥꯅ ꯂꯦꯞꯄꯤꯕꯗꯨ ꯆꯪꯉꯤ꯫ ꯑꯗꯨꯒ ꯋꯥꯟꯁ ꯑꯃꯨꯛ ꯃꯁꯤ ꯆꯪꯁꯤꯟꯕ ꯍꯧꯈ꯭ꯔꯕꯅꯤꯅ ꯃꯇꯨꯡꯗꯁꯨ ꯏꯁꯨꯁ ꯃꯌꯥꯝꯗꯁꯨ ꯑꯗꯨꯋꯥꯏꯗ ꯇꯨꯃꯤꯟ ꯂꯩꯊꯣꯛꯑꯒꯗꯤ ꯃꯤꯅ ꯐꯖꯅ ꯉꯥꯡꯅꯗꯧ ꯃꯥꯟꯗꯦ, ꯆꯪꯁꯤꯟꯕ ꯃꯊꯧ ꯇꯥꯔꯛꯀꯅꯤ ꯍꯥꯏꯕꯅꯤ ꯌꯥꯝꯕꯨꯡꯒꯤ ꯆꯥꯎꯔꯥꯛꯄ ꯑꯣꯕꯖꯔꯕꯦꯁꯟꯁꯦ꯫ ꯌꯥꯝ ꯅꯨꯡꯉꯥꯏꯖꯩ ꯌꯥꯝꯕꯨꯡ꯫ ꯇꯥꯃꯣ, ꯂꯣꯏꯁꯤꯜꯂꯛꯄꯗ ꯑꯩꯅ ꯂꯥꯛꯆꯅꯤꯡꯕꯁꯦ ꯃꯔꯨꯑꯣꯏꯅ ꯍꯟꯗꯛꯀꯤ ꯇꯥꯏꯃꯤꯡꯁꯦ ꯃꯔꯨꯑꯣꯏꯅ ꯆꯤꯌꯔꯃꯦꯟ ꯑꯣꯏꯔꯝꯕꯁꯤꯒꯤ ꯃꯥꯒꯤ ꯚꯣꯂꯨꯟꯇꯔꯤ ꯔꯤꯇꯥꯌꯔꯃꯦꯟꯒꯤ ꯃꯥꯒꯤ ꯊꯥꯔꯤꯕ, ꯑꯗꯒꯤ ꯁ꯭ꯋꯥꯏꯒꯤ ꯄꯣꯠꯁꯤ ꯆꯠꯅꯕ ꯌꯥꯔꯔꯣꯏ ꯀꯥꯏꯅ ꯊꯤꯡꯉꯛꯏꯕ ꯁ꯭ꯋꯥꯏꯒꯤ ꯇꯥꯏꯃꯤꯡꯁꯤ ꯁꯨꯝ ꯌꯦꯡꯉꯀꯥꯟꯗ ꯏꯁꯦ ꯄꯣꯂꯤꯇꯤꯀꯦꯂꯤ ꯈꯔ ꯇꯥꯔꯒꯦꯠ ꯇꯧꯕꯒꯨꯝꯕ ꯑꯃ ꯃꯥꯟꯕ ꯑꯃ ꯎꯔꯛꯄꯁꯦ, ꯃꯁꯤ ꯀꯗꯥꯏ ꯐꯥꯎꯕ ꯆꯨꯝꯖꯥꯠꯅꯣ, ꯇꯥꯃꯣ? ꯄꯣꯂꯤꯇꯤꯀꯦꯜꯂꯤ ꯇꯥꯔꯒꯦꯠ ꯇꯧꯕ ꯃꯥꯟꯕ ꯍꯥꯏꯁꯤ, ꯃꯥ ꯚꯣꯂꯨꯟꯇꯔꯤ ꯔꯤꯇꯥꯌꯔꯃꯦꯟ ꯊꯥꯔꯤꯁꯤ ꯑꯣꯒꯁꯀꯤ ꯇꯥꯡ 6ꯇ ꯊꯥꯏ꯫ ꯑꯗꯨꯅ ꯃꯥꯒꯤ ꯔꯤꯇꯥꯌꯔꯃꯦꯟꯁꯤ ꯅꯕꯦꯝꯕꯔ ꯇꯥꯡ 6ꯇꯒꯤ ꯑꯦꯛꯁꯦꯞ ꯇꯧꯔꯦ ꯍꯥꯏꯕ ꯑꯣꯔꯗꯔ ꯊꯣꯛꯑꯦꯕ, ꯑꯩꯈꯣꯏ ꯈꯕꯔꯗ ꯀꯩꯗ ꯊꯣꯛꯇꯅ ꯑꯩꯈꯣꯏ ꯄꯥꯖꯔꯦ꯫ ꯍꯣꯏ꯫ ꯂꯨꯔꯛꯏꯕ ꯋꯥꯐꯝꯗꯤ ꯆꯤꯌꯔꯃꯦꯟꯁꯤ ꯂꯩꯔꯤꯉꯩꯗ DPC cancel ꯇꯧꯔꯦ ꯍꯥꯏꯗ꯭ꯔꯤꯕꯁꯤ ꯀꯔꯤꯒꯤꯅꯣ ꯁꯤꯅꯤ ꯑꯩꯅ ꯍꯪꯅꯤꯡꯕ ꯋꯥꯍꯪꯗꯤ꯫ ꯆꯤꯌꯔꯃꯦꯟꯁꯤꯅ ꯃꯥ ꯚꯣꯂꯨꯟꯇꯔꯤ ꯔꯤꯇꯥꯌꯔꯃꯦꯟ ꯂꯧꯖꯔꯒꯦꯅ ꯆꯦ ꯊꯥꯗ꯭ꯔꯤꯉꯩꯗ DPC cancel ꯇꯧꯔꯦ ꯍꯥꯏꯗꯕ ꯃꯔꯝ ꯀꯔꯤꯒꯤꯅꯣ ꯁꯤꯅꯤ꯫ ꯆꯤꯌꯔꯃꯦꯟꯗꯤ ꯇꯣꯛꯈ꯭ꯔꯕꯅꯤꯅ ꯏꯟꯀ꯭ꯋꯥꯏꯔꯤ ꯇꯧꯕ ꯌꯥꯗ꯭ꯔꯦ, ꯑꯃ ꯇꯧꯕ ꯌꯥꯗ꯭ꯔꯦ, ꯑꯦꯛꯁꯟ ꯂꯧꯕ ꯌꯥꯗ꯭ꯔꯦ ꯍꯥꯏꯔꯒ ꯒꯣꯔꯃꯦꯟꯅ ꯆꯦꯟꯅꯕ ꯍꯣꯠꯅꯔꯤꯕ꯭ꯔꯥ ꯍꯥꯏꯕ ꯀꯣꯏꯁꯟ ꯑꯃ ꯂꯩ ꯍꯥꯏꯖꯔꯤꯕ꯫ ꯑꯗꯨꯅ ꯑꯩꯅ ꯉꯁꯥꯏ ꯍꯥꯏꯖꯕꯗꯣ, ꯍꯥꯏꯔꯤꯕ ꯄꯣꯠꯁꯤ ꯆꯤꯌꯔꯃꯦꯟ ꯃꯇꯣꯝꯗꯒꯤ ꯃꯔꯥꯟ ꯑꯣꯏꯔꯣꯏ, ꯄꯤꯄꯜ ꯏꯟ ꯄꯥꯋꯔ ꯌꯥꯝ ꯑꯆꯧ ꯑꯆꯧꯕ ꯂꯣꯏꯅꯃꯛ ꯏꯟꯚꯣꯜꯕ ꯇꯧꯕꯒꯤ ꯈꯨꯗꯝ ꯑꯃ ꯑꯗꯨꯝ ꯕꯔꯥꯕꯔ ꯎꯏ ꯍꯥꯏꯕ ꯄꯣꯠꯁꯤꯃ ꯑꯩ ꯑꯃꯨꯛ ꯊꯝꯖꯒꯦ꯫ ꯑꯗꯨꯅ ꯍꯧꯖꯤꯛꯁꯨ ꯃꯣꯏꯅ ꯁꯤꯟꯁꯤꯌꯔ ꯑꯣꯏꯔꯒꯗꯤ, ꯇ꯭ꯔꯥꯟꯁꯄꯦꯔꯦꯟꯠ ꯑꯣꯏꯒꯦ ꯍꯥꯏꯔꯒꯗꯤ, ꯒꯣꯔꯃꯦꯟꯅ ꯍꯧꯖꯤꯛ ꯗꯤꯇꯦꯜ ꯏꯟꯀ꯭ꯋꯥꯏꯔꯤ ꯑꯃ ꯇꯧꯅꯤ, ꯑꯃ ꯇꯧꯅꯤ ꯍꯥꯏꯅ ꯇꯧꯔꯒ ꯂꯣꯏꯅ ꯄꯨꯊꯣꯛꯄꯗ ꯀꯔꯤꯝꯇ ꯑꯄꯟꯕ ꯂꯩꯔꯣꯏ꯫ ꯑꯣꯟꯂꯤ ꯊꯤꯡ ꯏꯁ, ꯃꯗꯨ ꯄꯨꯊꯣꯛꯄꯗ ꯃꯣꯏ ꯃꯁꯥ ꯃꯁꯥ ꯁꯣꯛꯀꯗꯧꯕ ꯂꯩꯕ꯭ꯔꯥ ꯁꯤꯅꯤ ꯑꯩꯅ ꯍꯪꯅꯤꯡꯕ ꯀꯣꯏꯁꯟꯗꯤ꯫ ꯑꯗꯨꯒꯤ ꯋꯥꯐꯝꯅꯤ ꯍꯧꯖꯤꯛ ꯂꯥꯛꯏ ꯄꯣꯠꯁꯦ꯫ ꯍꯥꯏꯔꯗꯤ, ꯄꯨꯊꯣꯛꯀꯦ ꯍꯥꯏꯔꯗꯤ ꯄꯨꯊꯣꯛꯄ ꯉꯝꯃꯣꯏꯗꯣꯏ ꯃꯔꯝꯗꯤ ꯍꯥꯟꯅ ꯃꯇꯝ ꯂꯧꯔꯦ꯫ ꯃꯇꯝ ꯈꯔ ꯑꯃꯒ ꯂꯧꯔꯒ ꯇꯁꯦꯡ ꯇꯁꯦꯡꯅ ꯄꯨꯊꯣꯛꯄꯗ ꯌꯥꯝ ꯀꯩꯁꯨ ꯀꯥꯏꯕ ꯂꯩꯇꯦ꯫ ꯇꯧꯕꯇꯕꯨ ꯃꯗꯨ ꯄꯨꯊꯣꯔꯛꯄꯗ ꯂꯣꯏꯅꯃꯛ ꯑꯩꯈꯣꯏꯒꯤ ꯏꯆꯣꯞ ꯆꯣꯞꯅꯒꯗ꯭ꯔꯥ, ꯏꯐꯥ ꯐꯥꯅꯗ꯭ꯔꯥ ꯍꯥꯏꯕꯒꯤ ꯋꯥꯐꯝ ꯑꯗꯨꯃꯁꯨ ꯂꯩꯔꯦ꯫ ꯑꯗꯨꯒ ꯅꯠꯇꯦ, ꯃꯌꯥꯝꯅ ꯌꯥꯝꯅ ꯆꯤꯡꯅꯔꯤꯁꯦ ꯁꯥꯔ, ꯌꯦꯡꯁꯤ, ꯉꯁꯥꯏꯒꯤ DPCꯒꯤ ꯆꯤꯌꯔꯃꯦꯟ ꯑꯣꯏꯔꯤꯕ ꯔꯥꯙꯦꯁ꯭ꯌꯥꯝꯁꯤꯅ ꯃꯥꯅ ꯊꯕꯛꯇꯣ ꯑꯩꯈꯣꯏ ꯄꯣꯊꯥꯖꯔꯒꯦꯅ ꯆꯦ ꯊꯥꯔꯀꯥꯟꯗ ꯒꯚꯔꯟꯃꯦꯟꯠꯅ ꯅꯪꯒꯤꯗꯣ ꯊꯕꯛꯇꯣ ꯄꯣꯊꯥꯕ ꯌꯥꯔꯦ ꯍꯥꯏꯕ ꯅꯨꯃꯤꯠꯁꯤꯗ ꯃꯥꯒꯤ DPC ꯀꯛꯏꯅꯦꯕ꯫ ꯅꯍꯥꯟꯋꯥꯏꯅ ꯀꯛꯇ꯭ꯔꯒ ꯇꯥꯃꯣꯅ ꯇꯥꯛꯄꯤꯔ ꯊꯝꯕꯤꯖ ꯁꯤꯅꯦꯕ꯫ ꯅꯣꯡꯃꯇꯗ ꯃꯥꯒꯤ ꯀꯩꯅꯣꯁꯨ ꯑꯌꯥꯕ ꯄꯤꯕ, ꯑꯗꯨꯒ DPCꯁꯨ ꯀꯛꯄ꯫ ꯁꯤꯕꯨ ꯀꯔꯝꯕ ꯂꯩꯕꯥꯛꯇ ꯇꯧꯔꯝꯒꯗꯣꯏꯅꯣ? ꯑꯉꯛꯄ ꯑꯉꯛꯄ ꯂꯩꯕꯥꯛꯅꯤ, ꯑꯉꯛꯄ ꯄꯣꯂꯤꯇꯤꯀꯦꯜ ꯒꯦꯝꯅꯤ꯫ ꯍꯧꯖꯤꯛ ꯒꯣꯔꯃꯦꯟ ꯑꯦꯝꯄ꯭ꯂꯣꯌꯤꯒꯤ ꯁꯔꯚꯤꯁ ꯔꯨꯜ ꯂꯣꯏꯅꯃꯛ ꯀꯟꯇ꯭ꯔꯣꯜ ꯇꯧ, FR fundamental ꯔꯨꯜꯁꯤꯗ ꯌꯥꯎꯔꯤꯕ ꯄꯣꯠꯇꯤ ꯀꯔꯤꯒꯨꯝꯕ ꯑꯣꯟꯒꯣꯌꯤꯡ ꯄ꯭ꯔꯣꯖꯦꯛ ꯑꯃ ꯅꯠꯇ꯭ꯔꯒ ꯑꯣꯟꯒꯣꯌꯤꯡ ꯀꯔꯤꯒꯨꯝꯕ ꯒꯣꯔꯃꯦꯟꯒꯤ ꯀꯩꯅꯣꯝꯃ ꯊꯕꯛ ꯑꯃ ꯇꯧꯔꯤꯕ ꯑꯣꯐꯤꯁꯥꯔꯁꯤꯡꯗꯤ ꯃꯥꯒꯤ ꯚꯣꯂꯨꯟꯇꯔꯤ ꯔꯤꯇꯥꯌꯔꯃꯦꯟꯒꯤ ꯋꯥ ꯇꯣꯛꯈꯤꯁꯤ, ꯁꯨꯄꯔꯑꯦꯅꯨꯌꯦꯁꯟ ꯌꯧꯔꯐꯥꯎꯗ ꯑꯦꯛꯁꯇꯦꯟ ꯇꯧꯔꯒ ꯄ꯭ꯔꯣꯖꯦꯛꯇꯨ ꯂꯣꯏꯁꯤꯜꯍꯜꯂꯨ, ꯊꯕꯛꯇꯨ ꯂꯣꯏꯁꯤꯜꯍꯜꯂꯨ ꯍꯥꯏꯔꯤꯕꯅꯤ꯫ ꯑꯗꯨꯅ ꯑꯁꯨꯛ ꯆꯥꯎꯕ ꯍꯣꯜ ꯁꯣꯁꯥꯏꯇꯤ ꯏꯟꯚꯣꯜꯕ ꯇꯧꯕ DPC ꯑꯃꯒꯤ ꯆꯤꯌꯔꯃꯦꯟꯕꯨ ꯁꯨꯄꯔꯑꯦꯅꯨꯌꯦꯁꯟꯁꯨ ꯅꯠꯇꯕꯗ ꯚꯣꯂꯨꯟꯇꯔꯤ ꯊꯥꯔꯦꯅ DPCꯗꯨ ꯂꯣꯏꯁꯤꯟꯗꯅ ꯀꯃꯥꯏꯅ ꯑꯌꯥꯕ ꯄꯤꯔꯤꯅꯣ ꯒꯣꯔꯃꯦꯟꯅ? ꯑꯁ꯭ꯋꯥꯏꯒꯤ ꯔꯨꯝꯁꯤꯁꯨ ꯌꯥꯝ ꯑꯔꯨꯕ, ꯍꯪꯕꯨ ꯍꯪꯉꯗꯤ ꯌꯥꯝ ꯊꯣꯛꯇꯤ ꯐꯅꯌꯥꯝ ꯊꯣꯛꯂꯛꯏ꯫ FR 58ꯀꯤ ꯑꯦꯒꯦꯟꯁꯇꯅꯦꯕ꯫ FIR 58ꯇꯤ ꯃꯁꯥ ꯀ꯭ꯂꯤꯌꯥꯔꯂꯤ ꯌꯥꯎꯔꯅꯤ, ꯑꯣꯟꯒꯣꯌꯤꯡ DPC ꯑꯃ ꯅꯠꯇ꯭ꯔꯒ ꯄ꯭ꯔꯣꯖꯦꯛ ꯑꯃ ꯂꯩꯔꯕ, ꯑꯗꯨ ꯑꯣꯏꯔꯒꯗꯤ ꯃꯁꯤ ꯁꯥꯔꯚꯤꯁ ꯑꯦꯛꯁꯇꯦꯟ ꯇꯧꯕ ꯌꯥꯏ ꯍꯥꯏꯔꯤꯕꯅꯦꯕ꯫ ꯁꯥꯔꯚꯤꯁ ꯑꯦꯛꯁꯇꯦꯟ ꯇꯧꯕꯒꯤ ꯋꯥ ꯄꯨꯡꯇꯣꯛ ꯇꯣꯛꯈ꯭ꯔꯒ ꯚꯣꯂꯟꯇꯔꯤ ꯔꯤꯇꯥꯌꯔꯃꯦꯟ ꯊꯥꯕꯗꯣ ꯑꯦꯛꯁꯦꯞ ꯇꯧꯔꯤꯁꯤ ꯀꯔꯤꯒꯤꯅꯣ ꯒꯣꯔꯃꯦꯟꯅ? ꯑꯗꯨꯒ ꯁꯤ ꯄꯨꯝꯅꯃꯛꯁꯦ ꯑꯩꯈꯣꯏꯅ ꯁꯨꯝ DPCꯒꯤ ꯇꯦꯛꯅꯤꯀꯦꯂꯤꯇꯤꯒꯤ ꯋꯥꯅꯤ꯫ ꯅꯥꯀꯜꯂꯣꯝꯗ ꯑꯩꯈꯣꯏꯅ ꯌꯦꯡꯒꯗꯕ ꯃꯤꯠꯌꯦꯡ ꯑꯃꯗꯤ ꯀꯩꯅꯣꯗ, ꯇꯧꯔꯤꯕ ꯃꯌꯥꯝꯁꯤꯒꯤ ꯁꯣꯁꯤꯌꯦꯜ ꯏꯝꯄꯦꯛ ꯀꯔꯤꯅꯣ ꯁꯤꯅꯤ꯫ ꯁꯣꯁꯤꯌꯦꯜ ꯏꯝꯄꯦꯛ ꯀꯩꯅꯣ? ꯁꯣꯁꯥꯏꯇꯤꯗ ꯁꯤꯒꯤ ꯃꯃꯤ ꯀꯌꯥꯝ ꯆꯥꯎꯅ ꯇꯥꯏ? ꯑꯩ ꯈꯪꯕ ꯅꯨꯄꯤ ꯃꯆꯥ ꯂꯩꯔꯤ, ꯃꯃꯥ ꯃꯄꯥ ꯂꯩꯈꯤꯗ꯭ꯔꯦ, ꯃꯆꯤꯟ ꯃꯧꯄ꯭ꯋꯥ ꯂꯩꯖꯕꯅꯤ, ꯅꯨꯄꯤ ꯃꯆꯥ ꯃꯌꯨꯝ ꯄꯥꯜꯂꯦ, ꯊꯕꯛ ꯃꯆꯥ ꯑꯃ ꯇꯧꯋꯤ꯫ ꯃꯧꯄ꯭ꯋꯥ ꯅꯨꯄꯥ DPC ꯌꯥꯎꯕꯩ ꯄꯩꯁꯥ ꯄꯤꯖꯅꯕ ꯍꯣꯠꯅꯕ ꯄꯩꯁꯥ ꯄꯨꯔꯦ, ꯄꯨꯕꯒꯤ ꯁꯦꯟꯗꯣꯏ ꯄꯨꯕ ꯃꯥꯏ ꯇꯣꯂꯣꯞꯅ ꯀꯣꯟꯅꯗꯦ꯫ ꯃꯧꯄ꯭ꯋꯥꯗꯤ ꯃꯄꯥꯝꯗ ꯂꯩꯔꯤꯕꯅꯤ, ꯃꯥꯅ ꯅꯨꯄꯥ ꯃꯌꯨꯝꯗ ꯂꯩꯔꯤꯕꯅꯤ꯫ ꯅꯨꯄꯥ ꯃꯌꯨꯝꯗꯒꯤ ꯅꯣꯡꯉꯥꯟꯕꯒ ꯑꯣꯐꯤꯁꯇ ꯊꯕꯛ ꯀꯥꯏꯔꯤꯅꯦꯕ, ꯏꯃꯨꯡꯒꯤ ꯊꯕꯛ ꯏꯪꯈꯥꯡ ꯍꯨꯟꯗꯣꯛꯑꯝꯃꯒ ꯑꯣꯐꯤꯁꯇ ꯀꯥꯏ꯫ ꯇꯣꯂꯣꯞꯅ ꯁꯤꯀꯤ ꯑꯃ ꯄꯨꯔꯛꯇꯦ, ꯃꯔꯝꯗꯤ ꯃꯥꯏ ꯇꯣꯂꯣꯞꯇꯤ ꯁꯣꯝꯗ ꯁꯦꯟꯗꯣꯏ ꯍꯨꯟꯗ ꯆꯠꯈ꯭ꯔꯦ, ꯁꯣꯝꯗ ꯌꯨꯝ ꯀꯥꯏꯅꯗꯧꯔꯦ꯫ ꯑꯗꯒꯤ ꯍꯥꯏꯗꯤ 2000 ꯈꯛꯇꯅꯦꯅ ꯎꯕꯗꯨ ꯂꯥꯟꯒꯅꯤ꯫ 2000ꯗꯨꯅ ꯏꯝꯄꯦꯛ ꯄꯤꯒꯗꯧꯔꯤꯕ ꯏꯃꯨꯡ ꯃꯅꯨꯡꯒꯤ ꯄꯣꯠꯇꯨ ꯌꯥꯝ ꯆꯥꯎꯏ꯫ ꯑꯗꯒꯤ ꯑꯃꯨꯛ ꯌꯥꯝ ꯇꯔꯥꯏ ꯇꯔꯥꯏ ꯂꯧꯕ ꯌꯥꯔꯣꯏ ꯍꯥꯏꯕꯅꯤ꯫ ꯑꯅꯪꯕ ꯏꯃꯨꯡꯅꯤ, ꯂꯧ ꯁꯪꯉꯝ ꯑꯃꯅꯤ ꯊꯝꯕꯤꯔꯝꯕꯅꯤ ꯑꯍꯜ ꯂꯃꯟꯅ꯫ ꯂꯧ ꯎꯔꯒ ꯆꯥꯖꯕ ꯏꯃꯨꯡꯅꯤ, ꯁꯤꯐꯥꯏ ꯑꯣꯏꯖꯔꯒꯗꯤ ꯈꯔ ꯀꯥꯟꯅꯒꯗꯅ ꯁꯪꯉꯝ ꯑꯃꯅꯤꯗꯨ ꯌꯣꯟꯊꯣꯛꯎꯔꯦ, ꯄꯩꯁꯥꯗꯤ ꯄꯤꯖꯊꯣꯛꯈ꯭ꯔꯦ꯫ ꯁꯣꯝꯗ ꯆꯍꯤ 3ꯁꯤ ꯐꯧꯁꯨ ꯀꯥꯗ꯭ꯔꯦ, ꯊꯕꯛ ꯇꯧꯕꯒꯤ ꯇꯣꯂꯣꯞꯁꯨ ꯐꯪꯗ꯭ꯔꯦ, ꯆꯔꯥ ꯍꯦꯜꯂꯦ꯫ ꯍꯥꯏꯁꯦ ꯑꯩꯅ ꯈꯪꯕ ꯏꯟꯁꯤꯗꯦꯟ ꯑꯃꯅꯤꯒꯤ ꯋꯥꯅꯤꯀꯣ꯫ ꯁꯤꯒꯨꯝꯕꯁꯦ ꯀꯌꯥ ꯂꯩꯔꯝꯒꯗꯒꯦ? ꯈꯟꯒꯗꯣꯏ ꯄꯣꯁꯠꯁꯤ 2000ꯅꯦ ꯍꯥꯏꯔꯦ, ꯊꯥꯔꯛꯏꯕ ꯃꯤ 145 20ꯅꯤ꯫ ꯍꯧꯖꯤꯛ 10,200 ꯀꯌꯥꯅꯣꯃ ꯔꯤꯇꯟ ꯐꯥꯎꯗ ꯄꯥꯁ ꯇꯧꯔꯦꯅ ꯂꯥꯎꯊꯣꯛꯑꯦ ꯍꯥꯏꯔꯦ꯫ ꯍꯥꯏꯔꯤꯕꯁꯤꯡꯁꯦ ꯄꯩꯁꯥ ꯄꯤꯗꯕ ꯀꯌꯥ ꯌꯥꯎꯔꯝꯒꯗꯒꯦꯕ? ꯄ꯭ꯔꯖꯥꯅ ꯀꯔꯤ ꯈꯟꯕꯤꯔꯤꯒꯦ? ꯑꯩꯒꯤ ꯊꯥꯖꯕꯗꯤ ꯄꯩꯁꯥ ꯄꯤꯗꯕ ꯑꯃꯐꯥꯎ ꯌꯥꯎꯔꯝꯗꯧ ꯃꯥꯟꯗꯦ꯫ ꯃꯔꯝꯗꯤ ꯐꯤꯖꯤꯀꯦꯜ ꯄꯥꯁ ꯇꯧꯕ ꯍꯧꯖꯤꯛ ꯂꯩꯔꯤꯕ ꯄꯣꯠꯁꯤ ꯃꯌꯥꯝꯅ ꯂꯣꯏ ꯉꯥꯡꯅꯕ ꯋꯥꯐꯝꯅꯤ꯫ ꯔꯤꯀ꯭ꯔꯨꯠꯃꯦꯟꯒꯤ ꯁ꯭ꯇꯦꯖ ꯑꯍꯨꯝ ꯂꯩ, ꯐꯤꯖꯤꯀꯦꯜ ꯑꯦꯐꯤꯁꯤꯌꯦꯟꯁꯤ ꯇꯦꯁ ꯍꯥꯏꯕ ꯑꯃꯅꯦ, ꯔꯤꯇꯟ ꯍꯥꯏꯕ ꯑꯃꯅꯦ, ꯚꯥꯏꯚꯥ ꯑꯃꯅꯦ꯫ ꯍꯧꯖꯤꯛ ꯍꯧꯖꯤꯛ DPC ꯑꯍꯨꯝ ꯃꯔꯤ ꯆꯠꯊꯩ, ꯉꯁꯥꯏ ꯍꯥꯏꯖꯈꯤꯕꯗꯨꯅꯤ꯫ DPCꯁꯤꯗ DPCꯒꯤ ꯃꯦꯝꯕꯔ ꯑꯣꯐꯤꯁꯥꯔ ꯑꯅꯤ ꯑꯍꯨꯝ ꯃꯔꯤ ꯂꯩꯔꯅꯤ, ꯑꯍꯨꯝ ꯂꯩꯔꯅꯤ꯫ ꯃꯣꯏ ꯃꯈꯥ ꯇꯥꯕꯗ ꯐꯤꯜꯗ ꯑꯦꯁꯤꯁ ꯇꯧꯅꯕ ꯖꯃꯥꯗꯥꯔ, ꯁꯨꯕꯦꯗꯥꯔ, ꯑꯗꯒꯤ ꯍꯦꯗ ꯀꯟꯁꯇꯦꯕꯜ, ꯀꯟꯁꯇꯦꯕꯜ, ꯍꯕꯤꯜꯗꯥꯔ ꯃꯌꯥꯝ ꯑꯃ ꯂꯩꯕꯁꯦ ꯍꯧꯖꯤꯛ ꯄꯩꯁꯥ ꯄꯤꯔꯒ ꯋꯥꯅꯣꯝꯅꯩꯌꯦꯕ, ꯑꯗꯨ ꯌꯥꯎꯖꯒꯦꯅ꯫ ꯌꯥꯝ ꯁꯦꯡꯅ ꯍꯥꯏꯖꯔꯗ꯫ ꯑꯗꯨꯃꯥꯏꯅ ꯇꯧꯗꯅ ꯁꯤꯐꯥꯏ ꯑꯃ ꯆꯪꯒꯦ ꯍꯥꯏꯕꯗ ꯔꯥꯏꯐꯜꯃꯦꯟ ꯑꯣꯏꯔꯣ, ꯀꯟꯁꯇꯦꯕꯜ ꯑꯣꯏꯔꯣ, ꯐꯤꯖꯤꯀꯦꯜ ꯑꯦꯐꯤꯁꯤꯌꯦꯟꯁꯤ ꯇꯦꯁ ꯄꯥꯁ ꯇꯧꯅꯕ ꯔꯦꯠ ꯑꯁꯨꯛ, ꯔꯤꯇꯟ ꯇꯦꯁ ꯄꯥꯁ ꯇꯧꯔ ꯔꯦꯠ ꯑꯁꯨꯛ, ꯏꯒꯦ ꯏꯌꯨ, ꯏꯔꯣꯏ ꯇꯣꯛꯎ, ꯂꯝꯖꯦꯟ ꯆꯦꯟꯒꯦ ꯆꯦꯜꯂꯨ, ꯆꯦꯜꯂꯣꯏ ꯇꯣꯛꯎ꯫ ꯁꯦꯟꯗꯨ ꯄꯤꯔꯗꯤ ꯆꯦꯟꯗꯕ ꯃꯤꯁꯨ ꯀꯩꯅꯣ ꯇꯧ, ꯃꯈꯣꯡ ꯁꯦꯛꯄꯁꯨ ꯌꯣꯠ ꯐꯨꯝꯕ ꯑꯉꯥꯡ ꯄꯥꯁ ꯇꯧꯕ ꯌꯥꯝ ꯌꯥꯎꯔꯦ, ꯁꯤꯐꯥꯏ ꯑꯣꯏꯕ ꯌꯥꯎꯔꯦ, ꯑꯩ ꯈꯪꯉꯤ꯫ ꯑꯗꯨꯅ ꯁꯤꯒꯤ ꯐꯤꯕꯝꯁꯤꯗ ꯄ꯭ꯔꯖꯥꯅ ꯃꯗꯨꯒꯤ ꯁꯣꯁꯤꯌꯦꯜ ꯏꯝꯄꯦꯛꯇꯨ ꯀꯔꯤꯅꯣ ꯁꯤꯅꯦꯕ꯫ ꯑꯗꯨꯅ ꯑꯩ ꯉꯁꯥꯏ ꯍꯥꯏꯖꯕꯗꯣ, unless and until public confidence regain ꯇꯧꯗ꯭ꯔꯒꯗꯤ, there is no solution to this. ꯑꯗꯨꯅ ꯍꯧꯖꯤꯛ ꯂꯩꯔꯤꯕ ongoing DPC, not only in the police department, government ꯂꯧꯒꯅꯤ ꯍꯥꯏꯔꯤꯕ ꯄꯨꯝꯅꯃꯛꯁꯦ ꯄꯨꯂꯞ ꯐ꯭ꯔꯤꯖ ꯇꯧꯕꯤꯌꯨ꯫ ꯐ꯭ꯔꯤꯖ ꯇꯧꯔꯒ ꯅ꯭ꯌꯨ ꯃꯦꯟꯗꯦꯠ ꯑꯃ ꯇꯧꯔꯀꯥꯟꯗ ꯐ꯭ꯔꯦꯁ ꯑꯦꯛꯁꯄꯦꯛꯇꯦꯁꯟ ꯑꯃꯗ ꯇꯧꯔꯒ ꯑꯃꯨꯛ ꯌꯦꯡꯁꯤꯔꯥ? ꯅꯠꯇ꯭ꯔꯒꯅ ꯃꯁꯤ ꯒꯣꯔꯃꯦꯟꯁꯤ ꯌꯥꯝꯅ ꯏꯔꯦꯁꯄꯣꯟꯁꯤꯕꯜ ꯑꯣꯏꯔꯦ, ꯃꯁꯤ ꯎꯊꯥꯏꯔꯒ PR ꯇꯧꯔꯒ ꯄ꯭ꯔꯦꯁꯤꯗꯦꯟꯁ ꯔꯨꯜ ꯃꯅꯨꯡꯗ ꯇꯧꯕꯤꯒꯦꯔꯥ? ꯑꯗꯨꯃꯥꯏꯅ ꯇꯧꯕ ꯅꯠꯇ꯭ꯔꯒꯗꯤ, I don't think there is any viable solution now. Thank you ꯇꯥꯃꯣ, thank you ꯇꯥꯃꯣ꯫ ꯌꯥꯝ ꯀꯔꯤ ꯑꯇꯣꯞꯄ ꯑꯋꯥꯠꯄ ꯈꯤꯇꯪ ꯁꯄ꯭ꯂꯤꯃꯦꯟ ꯇꯧꯅꯤꯡꯕ ꯂꯩꯔꯤꯕ꯭ꯔꯥ ꯌꯥꯝꯕꯨꯡꯒꯤ? ꯀꯩꯁꯨ ꯊꯣꯏꯗꯣꯛꯄ ꯂꯩꯇ꯭ꯔꯦ꯫ ꯂꯩꯇꯕꯁꯤ ꯑꯩꯅ ꯍꯧꯖꯤꯛ ꯑꯀꯣꯟꯕꯗ ꯍꯥꯏꯖꯗꯣꯏꯁꯤ, ꯃꯅꯤꯄꯨꯔ ꯒꯚꯔꯟꯃꯦꯟꯠꯀꯤ ꯏꯝꯄ꯭ꯂꯣꯌꯤ ꯂꯧꯕ ꯈꯨꯗꯤꯡꯒꯤ ꯂꯧ ꯌꯣꯟꯅꯕ, ꯍꯤꯡꯒꯣꯜ ꯌꯣꯟꯅꯕ, ꯁꯅꯥ ꯀꯥꯏꯅꯕꯒꯤ ꯄꯥꯎꯁꯤ ꯌꯥꯝ ꯇꯥꯏ꯫ ꯃꯁꯤ ꯀꯔꯤꯒꯤꯅꯣ? ꯑꯗ DPC ꯂꯥꯛꯄ ꯈꯕꯔꯗꯁꯨ ꯌꯦꯡꯕꯤꯌꯨ, ꯂꯧ ꯌꯣꯟꯖꯔꯤ, ꯍꯤꯡꯒꯣꯜ ꯌꯣꯟꯖꯔꯤ, ꯄꯔꯦꯡ ꯊꯣꯔꯛꯀꯅꯤ꯫ ꯑꯗꯨꯅ ꯑꯗꯒꯤꯗꯤ ꯍꯧꯖꯤꯛꯇꯤ ꯚꯣꯠ ꯃꯌꯥꯁꯨ ꯑꯣꯏꯕꯅꯤꯅ, ꯃꯤꯈꯜ ꯃꯌꯥꯁꯨ ꯑꯣꯏꯁꯜꯂꯛꯑꯕꯅꯤꯅ ꯀꯨꯏꯁꯨ ꯀꯨꯏꯁꯜꯂꯛꯇ꯭ꯔꯦ꯫ ꯃꯁꯤꯗ ꯗꯤꯄꯥꯔꯠꯃꯦꯟ ꯃꯌꯥꯝꯒꯤ ꯀꯧꯔꯛꯏꯁꯤꯒꯤ ꯃꯔꯝꯁꯤ, ꯃꯔꯝꯕꯨꯗꯤ ꯐꯅꯌꯥꯝ ꯆꯥꯔꯝꯕ ꯌꯥꯏ, ꯑꯗꯣ ꯑꯩꯗꯤ ꯀꯧꯍꯟꯅꯤꯡꯗ꯭ꯔꯦ꯫ ꯃꯁꯤ ꯀꯧꯗꯅ ꯇꯧꯔꯒ ꯃꯊꯪꯒꯤꯗ ꯐꯖꯅ ꯑꯗꯨꯝ ꯆꯤꯐ ꯃꯤꯅꯤꯁꯇꯔ ꯑꯣꯀ꯭ꯔꯝ ꯏꯕꯣꯕꯤꯕꯨ ꯑꯃꯨꯛ ꯍꯜꯂꯛꯑꯒꯁꯨ ꯃꯥꯅ ꯃꯊꯪꯗ ꯑꯃꯨꯛ ꯇꯧꯕꯤꯔꯣ, ꯀꯔꯤ ꯀꯥꯏꯒꯦ? ꯁꯤꯗꯩꯗ MLA ꯃꯌꯥꯝꯁꯤꯡꯁꯤ ꯅꯣꯡꯃꯗ ꯒ꯭ꯔꯨꯡ ꯍꯧꯒꯠꯂꯒ ꯆꯦꯟꯈꯤꯗꯧꯅꯒ ꯁꯨꯝ ꯂꯧꯕꯤꯕ ꯂꯩꯕ꯭ꯔꯥ? ꯑꯗꯨ ꯂꯩꯔꯒꯗꯤ ꯂꯩꯕꯤꯅꯨ꯫ ꯑꯗꯒꯤꯗꯤ ꯉꯁꯥꯏꯒꯤ ꯊꯕꯛ ꯀꯧꯕꯁꯤ ꯄꯩꯁꯥ ꯃꯌꯥꯝ ꯄꯤꯁꯜꯂꯀꯥꯟꯗ ꯚꯣꯠ ꯂꯦꯞꯀꯅꯤ ꯀꯥꯏꯅ ꯑꯗꯨꯝꯗꯒ ꯁꯨꯝ ꯋꯥꯈꯜꯗꯒ ꯁꯥꯒꯠꯄ ꯂꯩꯕ꯭ꯔꯥ? ꯃꯌꯥꯝꯅ ꯂꯧꯅꯔꯤꯗꯤ ꯑꯗꯨꯅꯤ꯫ ꯑꯩꯃꯛꯇꯤ ꯑꯗꯨꯃꯛꯇꯤ ꯂꯧꯔꯝꯒꯗ, ꯑꯗꯨꯃꯛꯇꯤ ꯈꯜꯂꯝꯒꯗꯧꯕ ꯃꯥꯟꯗꯦ ꯒꯚꯔꯟꯃꯦꯟ ꯀꯥꯡꯕꯨꯁꯤꯡꯁꯦ꯫ ꯑꯗꯣ ꯃꯌꯥꯝꯅ ꯃꯥꯜꯍꯜꯂꯤꯕ ꯄꯣꯠꯁꯦ, ꯃꯌꯥꯝꯒꯤ ꯃꯤꯠꯌꯦꯡꯗ ꯑꯗꯨꯃꯥꯏꯅ ꯊꯝꯃꯛꯏ ꯄꯣꯠꯁꯤ ꯐꯖꯕ ꯄꯣꯠ ꯅꯠꯇꯦ꯫ ꯑꯗꯨꯅ ꯑꯩꯈꯣꯏꯒꯤ ꯄꯣꯂꯤꯇꯤꯛꯁ ꯇꯧꯔꯤꯕꯁꯤꯡꯗ ꯑꯗꯨꯅ ꯇꯔꯨ ꯇꯅꯥꯟꯕ, ꯃꯁꯛ ꯐꯖꯕ ꯆꯦꯕꯥꯡ ꯑꯃꯗ ꯂꯩꯕꯗꯧꯅ ꯂꯩꯔꯀꯥꯟꯗ ꯃꯤꯈꯜ ꯊꯦꯡꯅꯕꯤꯌꯣꯅ ꯑꯩ ꯊꯝꯖꯒꯦ ꯑꯀꯣꯟꯕꯒꯤ ꯑꯣꯏꯅ꯫ Thank you ꯌꯥꯝꯕꯨꯡ꯫ ꯍꯥꯏꯗꯤ ꯊꯕꯛꯀ ꯀꯧꯔꯤꯕ ꯈꯣꯠꯂꯤꯁꯤꯡꯁꯨ ꯃꯨꯟꯅ ꯌꯦꯡꯕꯤꯌꯨ, ꯑꯗꯨꯒ ꯍꯥꯟꯅꯒꯤ ꯆꯠꯅꯕꯤ ꯃꯌꯥꯝ ꯑꯃ ꯆꯠꯅꯔꯝꯕ ꯃꯌꯥꯝꯗꯨꯁꯨ ꯇꯣꯛꯊꯣꯛꯑꯀꯥꯟꯗ ꯑꯅꯧꯕ ꯀꯔꯞꯁꯟ ꯐ꯭ꯔꯤ ꯑꯣꯏꯕ ꯑꯗꯨꯒꯨꯝꯕ ꯔꯤꯀ꯭ꯔꯨꯠꯃꯦꯟ ꯑꯃ ꯑꯣꯏꯕꯁꯨ ꯃꯤꯌꯥꯝꯒꯤꯁꯨ ꯀꯣꯑꯣꯄꯔꯦꯁꯟ ꯆꯪꯒꯅꯤ, ꯑꯗꯨꯒ ꯁꯤꯟꯕꯤ ꯂꯥꯡꯕꯤꯔꯤꯕꯁꯤꯡꯒꯤꯁꯨ ꯆꯞ ꯆꯥꯕ will ꯑꯃ ꯆꯪꯒꯅꯤ ꯍꯥꯏꯕꯅꯤ ꯌꯥꯝꯕꯨꯡ ꯊꯝꯕꯤꯔꯤꯁꯦ꯫ ꯌꯥꯝꯕꯨꯡ, ꯌꯥꯝ ꯅꯨꯡꯉꯥꯏꯖꯩ ꯉꯁꯤ ꯏꯝꯄꯦꯛ ꯅ꯭ꯌꯨꯁ ꯁ꯭ꯇꯨꯗꯤꯑꯣꯗ ꯂꯦꯡꯕꯤꯔꯛꯄ ꯑꯗꯨꯒ ꯈꯟꯅ ꯅꯩꯅꯕꯁꯦ ꯃꯄꯨꯡ ꯐꯥꯍꯟꯕꯒꯤꯗꯃꯛꯇ ꯌꯥꯝꯕꯨꯡ ꯋꯥꯍꯩ ꯑꯃꯨꯛ ꯍꯟꯅ ꯊꯥꯒꯠꯆꯔꯤ꯫ ꯇꯥꯃꯣꯕꯨꯁꯨ ꯌꯥꯝ ꯅꯨꯡꯉꯥꯏꯖꯩ꯫ ꯇꯥꯃꯣ ꯊꯕꯛꯄꯨꯗꯤ ꯆꯤꯟꯕ ꯃꯌꯥꯝ ꯂꯩꯔꯝꯕ ꯌꯥꯏ, ꯑꯗꯨꯕꯨ ꯀꯥꯏꯊꯣꯛꯄꯤꯔꯒ ꯈꯟꯅ ꯅꯩꯅꯕꯁꯤꯗ ꯃꯔꯨꯑꯣꯏꯅ ꯑꯦꯖ ꯑꯦ ꯉꯁꯥꯏꯒꯤ ꯔꯤꯀ꯭ꯔꯨꯠꯃꯦꯟꯁꯨ ꯇꯥꯃꯣ ꯃꯇꯝꯗꯁꯨ ꯊꯦꯡꯁꯨ ꯊꯦꯡꯅꯕꯤꯔꯝꯒꯅꯤ, ꯑꯗꯨꯒ ꯃꯁꯤ ꯂꯥꯛꯄꯤꯔꯒ ꯕꯣꯜꯗꯂꯤ ꯊꯧꯅꯥ ꯂꯩꯅ ꯋꯥꯐꯝ ꯈꯔ ꯊꯝꯕꯒꯤꯗꯃꯛꯇ ꯇꯥꯃꯣꯕꯨ ꯑꯩ ꯑꯃꯨꯛ ꯍꯟꯅ ꯊꯥꯒꯠꯆꯔꯤ ꯇꯥꯃꯣ꯫ ꯉꯁꯤꯒꯤ ꯑꯣꯏꯅꯗꯤ ꯏꯝꯄꯦꯛ ꯅ꯭ꯌꯨꯁꯀꯤ ꯃꯅꯨꯡ ꯍꯨꯠꯅ ꯃꯇꯥꯡ ꯑꯁꯤꯗ ꯂꯣꯏꯁꯤꯟꯖꯕꯒꯤ ꯇꯥꯟꯖꯥꯗꯨ ꯌꯧꯔꯛꯂꯦ꯫ ꯑꯗꯨꯕꯨ ꯂꯝꯗꯝꯁꯤꯗ ꯊꯣꯛꯂꯤꯕ ꯊꯧꯗꯣꯛ ꯋꯥꯊꯣꯛ ꯀꯌꯥꯒꯤ ꯃꯔꯤꯛ ꯆꯨꯝꯕ ꯔꯤꯄꯣꯔꯠꯀꯤꯗꯃꯛ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫